ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏꯈꯨꯔꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯂꯥꯡꯂꯦꯟꯅ ꯍꯥꯏꯔꯤ, "ꯀꯔꯤ ꯏꯟꯁꯥꯡꯅꯣ ꯃꯁꯤꯕꯣ? ꯑꯁꯨꯛ ꯌꯥꯝꯅ ꯍꯥꯎꯇꯕ ꯁꯥ ꯁꯟꯅ ꯐꯥꯎꯕ ꯆꯥꯎ ꯍꯥꯏꯕ ꯍꯦꯛ ꯌꯥꯔꯣꯏ꯫ ꯁꯤꯕꯨ ꯀꯃꯥꯏꯅ ꯊꯣꯡꯉꯤꯅꯣꯕ? ꯀꯃꯥꯏꯅ ꯊꯣꯡꯉꯤꯅꯣ ꯍꯥꯏꯕꯅꯤ ꯏꯅꯝꯌꯥꯏ?" ꯊꯕꯥꯅ ꯇꯞꯅ, "ꯏꯅꯝꯃꯁꯤ ꯉꯁꯤꯗꯤ ꯊꯕꯛ ꯈꯔꯁꯨ ꯆꯤꯟꯕ, ꯑꯗꯨꯗ ꯍꯥꯊꯨ ꯍꯥꯊꯨ ꯊꯣꯡꯖꯤꯟꯈ꯭ꯔꯦꯅꯦ." "ꯀꯔꯤ? ꯊꯕꯛ ꯆꯤꯟꯕꯒꯤ ꯆꯥꯛ ꯏꯟꯁꯥꯡꯁꯦ ꯍꯥꯊꯨ ꯍꯥꯊꯨꯅ ꯊꯣꯡꯈ꯭ꯔꯦꯕ? ꯀꯌꯥꯃꯨꯛ ꯌꯥꯝꯅ ꯊꯕꯛꯀ ꯆꯤꯟꯕ ꯃꯤꯅꯣꯕ ꯅꯪꯕꯣ? ꯊꯕꯛ ꯌꯥꯝꯅ ꯆꯤꯟꯕꯤꯔꯦꯕ ꯅꯪꯁꯦ? ꯆꯥꯛ ꯏꯟꯁꯥꯡꯁꯤ ꯐꯥꯎꯗꯤ ꯅꯄꯨꯛꯅꯤꯡꯗꯣ ꯈꯣꯏꯖꯪꯅ ꯊꯣꯡꯕ ꯌꯥꯏ ꯍꯥꯏꯕꯅꯤꯗ." ꯂꯩꯃꯍꯜꯅ ꯍꯥꯏ, "ꯏꯃꯧ ꯏꯕꯦꯝꯃ, ꯅꯆꯥꯅꯨꯄꯤꯁꯦ ꯁꯥꯎꯔꯦ ꯇꯨ꯫ ꯁꯤ ꯀꯩ ꯁꯥꯔꯦ? ꯀꯌꯥꯃꯨꯛ ꯌꯥꯝꯅ ꯊꯕꯛ ꯆꯤꯜꯂꯒꯦ ꯍꯥꯏꯕꯅꯤꯗ? ꯊꯨꯝꯁꯨ ꯑꯃꯠꯇ ꯅꯝꯗꯦ ꯏꯟꯁꯥꯡꯅꯦ ꯇꯧꯔꯤꯁꯦ꯫ ꯁꯤꯗꯤ ꯃꯁꯥꯅ ꯁꯥꯎꯔꯛꯄ ꯇꯥꯕꯅꯤ." "ꯏꯃꯥ, ꯊꯨꯝ ꯈꯔ ꯊꯥꯛꯆꯔꯧꯔꯥ?" "ꯍꯧꯖꯤꯛꯇꯤ ꯊꯥꯛꯂꯒ ꯆꯥꯕꯗꯤ ꯍꯥꯎꯔꯔꯣꯏꯌꯦ꯫ ꯀꯔꯤ ꯅꯨꯄꯤꯅꯣꯅꯦ ꯅꯪꯕꯣ?" ꯂꯥꯡꯂꯦꯟꯅ, "ꯑꯩ ꯌꯥꯝ ꯁꯥꯎꯅꯤꯡꯉꯤꯗ꯫ ꯆꯥꯛ ꯏꯟꯁꯥꯡꯁꯤ ꯐꯥꯎꯕ ꯊꯣꯡꯕ ꯍꯩꯇꯅ ꯀꯃꯥꯏꯅ ꯂꯨꯍꯣꯡꯉꯛꯏꯅꯣ? ꯀꯃꯥꯏꯅ ꯃꯧ ꯑꯣꯏꯔꯛꯏꯅꯣꯕ?" ꯁꯅꯥꯌꯥꯏꯅ, "ꯂꯥꯡꯂꯦꯟ, ꯍꯣꯏꯁꯤ ꯌꯥꯔꯦ. ꯉꯁꯤꯒꯤꯗꯤ ꯄꯥꯡꯅꯕ ꯑꯗꯨꯝ ꯆꯥꯔꯣ." "ꯁꯤꯕꯨ ꯀꯃꯥꯏꯅ ꯆꯥꯗꯣꯏꯅꯣ ꯇꯌꯥꯏ? ꯑꯝꯇꯁꯨ ꯍꯥꯎꯕ ꯅꯠꯇꯕ. ꯑꯩꯅꯗꯤ ꯁꯣꯝꯗ ꯆꯥꯛꯁꯦ ꯂꯥꯝꯃꯤꯕ." ꯂꯩꯃꯍꯜꯅ ꯊꯕꯥꯗ, "ꯉꯁꯥꯏꯗꯒꯤ ꯅꯆꯥꯅꯨꯄꯤꯁꯤꯅ ꯆꯥꯛ ꯂꯥꯝꯃꯤ ꯍꯥꯏꯔꯤꯕꯁꯦ ꯅꯪꯁꯨ ꯇꯥꯔꯝꯒꯅꯤ." "ꯏꯃꯥ, ꯃꯥꯒꯤꯁꯦ ꯇꯧꯒꯦꯅ ꯇꯧꯔꯤꯅꯤ. ꯑꯩ ꯄꯨꯁꯤꯠꯇ꯭ꯔꯤꯅꯦꯕ." "ꯕꯦꯝꯃ, ꯅꯪ ꯏꯅꯝꯃꯗ ꯑꯗꯨꯝꯅ ꯂꯥꯟꯅ ꯈꯟꯒꯅꯨ." "ꯁꯤꯗꯕꯨ ꯀꯃꯥꯏꯅ ꯂꯥꯟꯅ ꯈꯜꯂꯣꯏꯗꯣꯏꯅꯣ?" ꯁꯅꯥꯌꯥꯏꯅ ꯃꯥꯒꯤ ꯅꯨꯄꯤꯗ ꯑꯣꯏꯅ ꯇꯥꯏꯅꯩ. "ꯆꯥꯛ ꯊꯣꯡꯕ ꯐꯥꯎꯕꯗꯤ ꯅꯪꯁꯨ ꯅꯕꯨꯡ ꯆꯪꯅ ꯊꯣꯡꯕ ꯌꯥꯕꯅꯤ. ꯀꯔꯤ ꯁꯥꯔꯦ ꯍꯧꯖꯤꯛꯇꯤ? ꯊꯕꯛ ꯌꯥꯝꯅ ꯆꯤꯜꯂꯕ ꯍꯥꯏꯕꯅꯤ ꯅꯪꯁꯦ? ꯅꯪꯁꯦ ꯊꯕꯛ ꯌꯥꯝ ꯆꯤꯜꯂꯕ꯭ꯔꯕ?" "ꯑꯩꯈꯣꯏ ꯇꯌꯥꯏ, ꯑꯩ ꯂꯥꯟꯈ꯭ꯔꯦ. ꯃꯇꯨꯡꯗꯁꯨ ꯍꯦꯜꯂꯔꯣꯏꯒꯦ." ꯂꯥꯡꯂꯦꯟꯅ, "ꯍꯦꯛ ꯍꯥꯏꯔꯨꯔꯒ ꯂꯥꯟꯈ꯭ꯔꯦ ꯁꯤꯇꯅꯤ. ꯌꯦꯡꯖꯅꯤꯡꯈꯤꯗ꯭ꯔꯦ." ꯍꯥꯏꯔꯝꯂꯒ ꯄꯨꯛ ꯍꯧꯒꯠꯇꯨꯅ ꯊꯣꯛꯈꯤ ꯂꯩꯃꯍꯜꯅ. "ꯕꯦꯝꯃ, ꯉꯥꯏꯈꯣꯅꯦ ꯅꯪꯕꯣ." ꯃꯃꯥꯏ ꯑꯃꯨꯛ ꯑꯣꯟꯁꯤꯟꯗꯨꯅ, "ꯐꯔꯩꯅꯦꯕ ꯍꯧꯖꯤꯛꯇꯤ. ꯏꯆꯥꯁꯦ ꯁꯥꯎꯈ꯭ꯔꯦꯕ. ꯃꯇꯝ ꯂꯩꯕ ꯈꯤꯕꯤꯛꯇ ꯅꯈꯣꯏꯅ ꯏꯆꯥꯁꯦ ꯁꯥꯎꯍꯟꯅꯕꯗ ꯑꯗꯨꯝ ꯍꯣꯠꯅꯕꯅꯦꯕ." "ꯏꯃꯥ, ꯅꯃꯧ ꯂꯥꯟꯈ꯭ꯔꯦ." "ꯌꯥꯔꯦ, ꯇꯥꯅꯤꯡꯗꯦ. ꯂꯥꯟꯈ꯭ꯔꯦ ꯍꯥꯏꯅ ꯍꯥꯏꯗꯧꯕꯒꯤ ꯁꯔꯨꯛꯅꯦ ꯂꯥꯟꯗꯅꯕ ꯍꯣꯠꯅꯕꯗꯤ ꯀꯔꯤ ꯀꯥꯏ? ꯃꯇꯨꯡꯗ ꯑꯁꯨꯝꯅ ꯈꯛ ꯇꯧꯒꯅꯨ ꯍꯥꯏꯔꯤꯕꯁꯤꯅꯤ." ꯍꯥꯏꯔꯝꯂꯒ ꯃꯥꯁꯨ ꯃꯄꯥꯟꯗ ꯊꯣꯛꯏ꯫ ꯁꯅꯥꯌꯥꯏ ꯏꯃꯨꯡ ꯑꯁꯤꯗ ꯑꯣꯏꯔꯤꯕ ꯐꯤꯕꯝ ꯃꯍꯥꯛ ꯃꯨꯟꯅ ꯈꯪꯏ꯫ ꯃꯍꯥꯛ ꯃꯃꯥꯕꯨ ꯌꯥꯝ ꯀꯤꯖꯩ. ꯃꯆꯥꯅꯨꯄꯤꯕꯨꯁꯨ ꯌꯥꯝ ꯂꯨꯅ ꯇꯧꯖꯩ. ꯃꯥꯒꯤ ꯅꯨꯄꯤꯗꯨ ꯑꯣꯟꯁꯤꯟꯗꯨꯅ ꯇꯞꯅ, "ꯏꯃꯥꯒ ꯂꯥꯡꯂꯦꯟꯒꯅ ꯉꯥꯡꯉꯝꯃꯤꯁꯦ ꯅꯪ ꯀꯩꯁꯨ ꯁꯥꯎꯒꯅꯨꯀꯣ ꯊꯕ." "ꯑꯩꯈꯣꯏ ꯇꯌꯥꯏ, ꯑꯩ ꯁꯥꯎꯗꯤꯌꯦ. ꯏꯆꯜꯁꯦ ꯃꯕꯨꯡ ꯑꯍꯨꯝꯅ ꯂꯨꯅ ꯇꯧꯖꯔꯛꯄꯅꯤ. ꯏꯃꯥꯅꯁꯨ ꯅꯤꯡꯉꯣꯜ ꯑꯃꯇꯪꯅꯤ ꯍꯥꯏꯗꯅ ꯃꯈꯨꯠꯅ ꯆꯦꯠꯐꯥꯎ ꯊꯥꯕ ꯅꯠꯇꯦ." "ꯑꯩꯁꯨ ꯈꯪꯖꯩ." "ꯅꯪꯅꯦ, ꯑꯩꯈꯣই ꯂꯥꯡꯂꯦꯟꯅ ꯁꯥꯎꯒꯗꯕ ꯊꯕꯛ ꯑꯝꯇ ꯇꯧꯒꯅꯨꯀꯣ." "ꯍꯣꯏ, ꯃꯈꯣꯏ ꯇꯌꯥꯏ." ꯂꯩꯃꯍꯜꯅ ꯃꯄꯥꯟꯗ ꯊꯣꯛꯇꯨꯅ, "ꯕꯦꯝꯃꯧ, ꯀꯗꯥꯏꯗ ꯂꯩꯒꯦ ꯅꯪꯕꯣ?" ꯃꯅꯤꯡ ꯑꯗꯣꯝꯗꯒꯤ ꯂꯥꯡꯂꯦꯟꯗꯣ ꯊꯣꯛꯂꯛꯇꯨꯅ, "ꯑꯩ ꯁꯤꯗ ꯂꯩꯌꯦ ꯏꯃꯥ." "ꯅꯪꯕꯨ ꯆꯥꯛ ꯑꯝꯇ ꯆꯥꯗ꯭ꯔꯕꯗꯤ ꯌꯥꯔꯣꯏꯅꯦ. ꯏꯟꯁꯥꯡ ꯁꯛꯇꯥꯗꯨꯒ ꯀꯃꯥꯏꯅ ꯆꯥꯗꯣꯏꯅꯣ? ꯅꯕꯨꯡ ꯑꯍꯜ ꯂꯩꯔꯤꯕꯁꯤꯗꯤ ꯃꯈꯣꯏꯗ ꯑꯣꯏꯅ ꯆꯥꯔꯨ ꯂꯥꯎ." "ꯀꯃꯥꯏꯅ ꯆꯥꯎꯗꯣꯏꯅꯣ? ꯏꯃꯥ ꯍꯥꯏꯒꯦꯁꯦ ꯂꯥꯎꯁꯦ." "ꯏꯃꯥ, ꯏꯆꯥ ꯆꯥꯔꯍꯟꯕ ꯌꯥꯄꯣꯟꯇꯦꯅꯦ. ꯂꯥꯎ, ꯏꯃꯥ ꯍꯥꯏꯒꯦ." ꯃꯥꯅ ꯃꯥꯡ ꯊꯥꯗꯨꯅ ꯆꯠꯂꯤ ꯂꯩꯃꯍꯜ ꯃꯆꯥ ꯅꯤꯡꯉꯣꯜ ꯑꯁꯤꯕꯨ ꯑꯗꯨꯛꯀꯤ ꯃꯇꯤꯛ ꯂꯨꯅ ꯇꯧꯏ꯫ ꯃꯆꯥ ꯅꯤꯡꯉꯣꯜ ꯑꯁꯤꯅ ꯍꯦꯛ ꯍꯥꯏꯕ ꯋꯥ ꯈꯨꯗꯤꯡꯃꯛ ꯃꯍꯥꯛꯅ ꯂꯣꯏꯅ ꯏꯜꯂꯤ꯫ ꯃꯆꯥꯒꯤ ꯍꯥꯀꯟꯗ ꯃꯇꯝ ꯄꯨꯝꯕꯗ ꯃꯍꯥꯛ ꯂꯩ꯫ ꯃꯆꯥꯅꯨꯄꯥ ꯑꯍꯨꯝꯅꯤ꯫ ꯑꯍꯜꯒ ꯌꯥꯏꯃꯒꯗꯨ ꯅꯨꯄꯤ ꯊꯤꯔꯤ, ꯑꯇꯣꯝꯕꯗꯤ ꯊꯤꯗ꯭ꯔꯤ꯫ ꯃꯆꯥꯅꯨꯄꯥ ꯑꯍꯜꯒ ꯃꯃꯧ ꯅꯨꯄꯤ ꯑꯍꯜꯒꯗꯤ ꯇꯣꯉꯥꯟꯅ ꯄꯤꯖꯔꯤ꯫ ꯃꯥꯅ ꯃꯥꯡ ꯊꯥꯗꯨꯅ ꯃꯃꯧ ꯑꯍꯜꯒꯤꯗ ꯆꯪꯁꯤꯜꯂꯤ꯫ ꯃꯥꯅ ꯀꯧꯏ, "ꯑꯌꯤꯡꯕꯤ, ꯅꯪꯕꯨ ꯂꯩꯕ꯭ꯔꯅꯦ?" ꯆꯥꯛꯈꯨꯝꯗ ꯆꯥꯛ ꯊꯣꯡꯂꯤꯕ ꯑꯌꯤꯡꯕꯤꯅ, "ꯏꯃꯥ, ꯑꯩ ꯆꯥꯛꯈꯨꯝꯗ ꯂꯩꯌꯦ." ꯃꯈꯣꯏ ꯑꯅꯤ ꯆꯥꯛꯈꯨꯝꯗ ꯆꯪꯁꯤꯜꯂꯤ꯫ ꯑꯌꯤꯡꯕꯤꯅ ꯍꯪꯏ, "ꯏꯃꯥ, ꯀꯔꯤ ꯍꯥꯏꯒꯦ? ꯅꯈꯣꯏꯕꯨ ꯆꯥꯛ ꯂꯣꯏꯔꯕ꯭ꯔꯣ?" "ꯂꯣꯏꯔꯦ, ꯊꯤꯒꯗꯕꯗ ꯃꯉꯥꯏꯔꯦ." "ꯐꯔꯦꯗ, ꯀꯔꯤ ꯏꯟꯁꯥꯡ ꯊꯣꯡꯕ?" "ꯀꯥꯡꯁꯣꯏ ꯑꯃꯒ ꯀꯥꯡꯍꯧ ꯑꯃꯒꯅꯤ꯫ ꯏꯃꯥ ꯈꯣꯏꯗꯤ ꯆꯥꯔꯕ꯭ꯔꯣ? ꯏꯟꯁꯥꯡ ꯈꯔ ꯄꯤꯔꯧꯔꯥ?" ꯃꯕꯨꯡ ꯃꯄꯥꯎ ꯌꯥꯝꯅ ꯐꯕ, ꯌꯥꯝꯅ ꯏꯪ ꯇꯞꯆꯕ ꯅꯨꯄꯤ ꯑꯃꯈꯛꯅꯤ ꯃꯍꯥꯛ꯫ ꯋꯥꯍꯩ ꯈꯣꯟꯗꯥꯗ ꯌꯥꯝꯅ ꯅꯨꯡꯁꯤꯕꯅꯤ ꯂꯩꯃꯍꯜꯅ ꯍꯥꯏ꯫ "ꯄꯤꯔꯛꯂꯅꯨꯁꯦ, ꯏꯆꯦ. ꯅꯆꯥꯅꯨꯄꯤꯁꯦ ꯃꯩ ꯍꯧꯗꯅꯅꯦ ꯁꯥꯎꯔꯤꯕꯅꯤ ꯍꯧꯖꯤꯛ." ꯃꯁꯤꯗ ꯑꯌꯤꯡꯕꯤꯅ ꯃꯆꯥꯅꯨꯄꯤꯗ ꯌꯦꯡꯗꯨꯅ, "ꯑꯩꯈꯣꯏ ꯂꯥꯡꯂꯦꯟꯕꯨ ꯀꯩꯗꯧꯔꯒꯦꯅꯦ? ꯂꯥꯡꯂꯦꯟ, ꯏꯆꯜꯕꯨ ꯀꯩꯗꯧꯔꯒꯦ?" ꯂꯩꯃꯍꯜꯅ, "ꯃꯅꯝꯃꯅ ꯊꯣꯡꯕ ꯏꯟꯁꯥꯡꯗꯣ ꯍꯥꯎꯇꯦ ꯍꯥꯏꯗꯨꯅ ꯏꯁꯧ ꯂꯥꯡꯂꯤꯕ." "ꯑꯗꯨꯒꯤꯕꯨ ꯀꯩꯅꯣ?
nanam yaina thongmei sa hautrasu nanam hangida kok saraga loire leimal na masana pida bema nakut kai do hamdo langle na manamada cha husi muk thiro ai sarada bani hoi hoi inama thirak lagi asiara ga zak thi bahawi amuk manem de yengduna ima su saji boiradi sida sumsar ima gidi yarani ima na muk sarabadi nakoi gi lehora roine cha ki bu amuk thongkalaga yaida hoi da kai da wege sa thokrage hairaga masu masana bigina kan pham thai ayingbina adudi ma chak thirak lage ko kok thiro nya amuk haida leire ayingbina manem ga masal ga gi sak thina bu hotnai leimahal na hai nang na sak amuk thongat patalaga na nya thaba dang lusu ai khoi ni gi sak saruk to leiram gani hoi ma langlena aduk anglaga lei ai chak lamana loire bani me sisi sak ste leire bukham do in sili insang tengkot adu musu thangjin duna insang ste leire si langlen di sak lam bana hekta sa bahawi ahan ma sakhom hukpada yamna hawdun leiram baduda hawi sidia hawtrima yam hawtraba hawi yam hawi ayin bina nabuk thana basaw ko langlen kanga go oktra su leiri ko leimhal na hai aikoi degi sak saruk to lawsiluru huima hairam laga ayin bi hawgatuna thui chakhumduda mama masa makhoi ani chakana sari mawong amani makhoi ani su yamna manazai adusu phattabada ngangning pada ngangi kanabu suki baleite langle na hai kangau sina marola mahawani chako tongmandi boidi saw nana mana lobu sakramni ayeng bina thabagi manakta sangsinduna thaba nangi sagung wasenglamedana awisia ise khoi di sadribo ai budi sadri imaga langle na sahori makhoi ani di isi hoi doine saraboy haujita sida insang haute haidana isau langlam laga thoki bani sahori makhoi ni gi sak sarukti madoi se pukrage isia asida chaomna upisini o sisia hairaga sangsili thabana kari sang thonglaga haugadabunu haibasu khangdre thaba isi na haigadaba haibabu imaga langlengani yana be hexatpi makhoi ni gi mabukning bu harawhal phana kanadi hona bani atubu makhoi ni te isau langba ngangmani heli je khara su khangoi bema sanahalna imungda sanglaktuna kaure ayingbi nang musak lojibro ai thabuk sa pathengin chakhumda sangsindu yenglubada mamaga mazanu pigana sak saraga leirambadu hek oi mana hai ma nakhoi ni di siwine sarabo hai sida saba yadabranya nateda sida saramadu thangmuni kari sang hawai thara kangsoi ni nanglen nang ba hawbro hawi ta so ma ayingbi di sak lobu sakhibani ayingbi su sangsilaktuna ai sid lei ina hoidagi chak lorubani makhoi ta so nang su sabiro hey ai di lai ima ga na sala sari bise kari awada pa yeng aying bi na sangsinduna ima cha hapakya ai gi di yarani na sanu pi hoina pi langlena ai sa uchibani sadhapo sisi ina ma hapaki se hairaga sak tu khra hap thai pukhamdu nakalda thamduna nang noktrasu sidagi dum lawko mapure badamu yengduna hai makhoi ta so su somdoina sabiro sanahal nakal adom na phamthaduna masu sak sa bahawi leimahal di chak mabuk thalle masanu pi dai hey yam chasiluranu yare nya ima loire ko sina loire kedoragi ima di hawgale hairaga hawgatuna thokre langlen su chak saba loisili sanahal na hai langlen nangusa wo oi ta so nanamuna thumudubu kamdoge mahaw hawi ta so hairam laga ma so hawgatki sanahalna ayingbi da yengduna ayingbi ai nangona haigado wa haibabu nangne imagi selgana mabuk nanga da thap amta tawganu ko tawroi ai makhoi nai bil iselse mabung ohumda nongthi sajaduna kena mongna leijarakpani mana hairke inini mabuluna tawko ai di ekhoi langlense yam nungsi leisabi pharba mana hojik phawba mana mai khoida angang masa mogumna ningai tawjariba hangdeda yam nungsi nomudi jelse ekhoi pumubu thadokuna chakhi gadoribani makhoi ta so leisabi habdu pharabani nomudi soine chakhi patamdu kari hoigani taibang khongset haibase kanduna chatloidabani madugidi kari suena khanjin biganuda nongmani ni hausengkri sana tombadi nupi ngang thibagi wakhal kaya mangonda leite
ꯊꯕꯛ ꯏꯪꯈꯥꯡ ꯁꯨꯗꯨꯅ ꯁꯦꯜ ꯇꯥꯟꯅꯕꯗ ꯍꯣꯠꯅꯩ ꯃꯥꯁꯨ ꯃꯆꯟꯅꯨꯄꯤꯕꯨ ꯌꯥꯝ ꯂꯨꯅ ꯇꯧꯖꯩ ꯅꯨꯡꯊꯤꯜ ꯄꯣꯕꯣꯞ ꯑꯃꯅꯤ ꯃꯥꯡꯒꯣꯜꯗꯨ ꯂꯥꯡꯂꯦꯟꯅ ꯃꯅꯝ ꯃꯌꯥꯏꯃꯒꯤ ꯃꯁꯝꯗꯨ ꯍꯦꯛꯇ ꯐꯣꯏꯔꯤ ꯌꯥꯝꯅ ꯁꯥꯎꯅ ꯍꯥꯏ ꯅꯪꯒꯤꯁꯦ ꯑꯩꯕꯨ ꯎꯁꯤꯠꯇ꯭ꯔꯤꯕ꯭ꯔꯥ ꯑꯩꯒꯤ ꯐꯅꯦꯛꯁꯤꯕꯨ ꯂꯩꯈꯣꯝꯗ ꯍꯦꯛꯇ ꯅꯝꯁꯤꯜꯂꯒ ꯊꯝꯂꯝꯕ ꯅꯪ ꯃꯤ ꯌꯥꯝ ꯎꯁꯤꯠꯇꯕ ꯅꯪ ꯂꯥꯡꯂꯦꯟ ꯁꯤ ꯅꯅꯝꯃꯒꯤ ꯁꯝꯁꯦ ꯅꯅꯝꯃꯒꯤ ꯁꯝ ꯐꯣꯏꯒꯅꯣꯕ ꯏꯅꯝꯃ ꯌꯥꯝ ꯅꯥꯔꯦ ꯂꯥꯡꯂꯦꯟ ꯁꯤ ꯑꯝꯇ ꯊꯥꯗꯣꯛꯑꯕ ꯁꯤ ꯀꯩꯒꯤ ꯐꯣꯏꯗꯅꯤ ꯐꯣꯏꯅꯕ ꯊꯕꯛꯇꯤ ꯅꯪꯅ ꯇꯧꯖꯕ ꯅꯠꯇ꯭ꯔꯣ ꯐꯔꯦꯅꯤ ꯐꯣꯏꯒꯦꯕ ꯑꯁꯤ ꯌꯥꯝ ꯉꯥꯡꯅꯕ ꯅꯪ ꯂꯥꯡꯂꯦꯟ ꯁꯤ ꯅꯪꯉꯣꯝꯗ ꯊꯥꯗꯣꯛꯑꯣ ꯍꯥꯏꯕꯅꯦꯃꯤ ꯁꯤ ꯑꯝꯇ ꯊꯥꯗꯣꯛꯑꯕ ꯁꯤ ꯑꯁꯨꯝꯅ ꯂꯥꯎꯅꯗꯨꯅ ꯃꯥꯡꯒꯣꯜ ꯑꯗꯨ ꯂꯩꯔꯤ ꯏꯃꯨꯡꯗ ꯂꯩꯔꯝꯕ ꯑꯌꯤꯡꯕꯤꯁꯨ ꯇꯥꯔꯗꯨꯅ ꯐꯠ ꯊꯣꯛꯂꯛꯏ ꯃꯥꯡꯒꯣꯜꯗꯅ ꯃꯆꯥꯅꯨꯄꯤꯅ ꯃꯅꯥꯎꯅꯨꯄꯤꯒꯤ ꯃꯁꯝ ꯐꯣꯏꯗꯨ ꯂꯩꯔꯤꯕꯗꯨ ꯎꯔꯗꯨꯅ ꯆꯪꯁꯤꯜꯂꯤ ꯑꯗꯨꯒ ꯍꯥꯏ ꯂꯥꯡꯂꯦꯟ ꯀꯩꯅꯣ ꯅꯪꯅ ꯇꯧꯔꯤꯁꯤꯕꯣ ꯁꯤ ꯊꯥꯗꯣꯛꯑꯣꯕ ꯅꯅꯝꯕꯗꯅꯦ ꯑꯁꯨꯝꯅ ꯇꯧꯕ ꯍꯧꯅꯗꯦ ꯁꯤ ꯊꯥꯗꯣꯛꯑꯣꯁꯤ ꯃꯁꯤꯒꯤ ꯅꯨꯄꯤꯁꯦ ꯌꯥꯝ ꯐꯠꯇꯕ ꯅꯨꯄꯤꯅꯤ ꯃꯥ ꯍꯥꯏꯁꯤꯅꯤ ꯑꯩ ꯈꯨꯠꯇ ꯅꯣꯡꯕꯗꯤꯅꯦ ꯁꯤꯕꯨ ꯁꯣꯏꯗ꯭ꯔꯕꯅꯤ ꯃꯥ ꯑꯗꯨꯕꯣꯕ ꯁꯨꯃꯥꯏꯅ ꯇꯧꯕ ꯍꯧꯅꯗꯦ ꯁꯤ ꯊꯥꯗꯣꯛꯑꯣ ꯍꯥꯏꯕ ꯂꯩꯃꯍꯜꯁꯨ ꯆꯪꯁꯤꯜꯂꯛꯇꯨꯅ ꯍꯥꯏ ꯀꯩꯗꯧꯅꯔꯦ ꯑꯃꯨꯛ ꯑꯌꯤꯡꯕꯤꯅ ꯍꯥꯏ ꯏꯃꯥ ꯂꯥꯡꯂꯦꯟꯁꯦ ꯑꯃꯨꯛꯇ ꯈꯥꯝ ꯊꯕꯥꯁꯤ ꯅꯥꯕ ꯂꯣꯏꯔꯝꯂꯅꯤ ꯃꯆꯥꯅꯨꯄꯤꯁꯤꯅ ꯌꯥꯅꯤꯡꯗꯕ ꯊꯕꯛ ꯑꯃꯗꯤꯅꯦ ꯃꯍꯥꯛꯅ ꯁꯣꯏꯅ ꯇꯧꯔꯝꯂꯅꯤ ꯑꯗꯨꯒꯤꯅꯦ ꯏꯆꯥꯁꯤꯅ ꯑꯁꯤ ꯌꯧꯅ ꯁꯥꯎꯔꯤꯁꯦ ꯏꯃꯥ ꯑꯃꯨꯛꯇ ꯍꯥꯟꯅ ꯈꯥꯝꯗꯣꯛꯑꯕ ꯃꯁꯝꯁꯦ ꯂꯣꯏꯅ ꯀꯦꯟꯕ ꯇꯥꯔꯦ ꯑꯁꯨꯝꯅ ꯍꯥꯏꯕꯗꯒꯤ ꯂꯩꯃꯍꯜꯅ ꯃꯆꯥꯅꯨꯄꯤꯕꯨ ꯈꯥꯝꯗꯣꯛꯅꯕ ꯇꯧꯏ ꯕꯦꯝꯃ ꯁꯤ ꯇꯣꯛꯑꯣ ꯍꯥꯏꯕ ꯃꯆꯥꯅꯨꯄꯤꯒꯤ ꯃꯈꯨꯠ ꯄꯥꯏꯗꯨꯅ ꯆꯤꯡꯊꯣꯛꯏ ꯑꯁꯨꯝꯅ ꯃꯆꯥꯅꯨꯄꯤꯕꯨ ꯈꯥꯝꯗꯣꯛꯏ ꯂꯥꯡꯂꯦꯟꯅ ꯍꯥꯏ ꯃꯁꯤ ꯌꯥꯝ ꯐꯠꯇꯕ ꯅꯨꯄꯤꯅꯦꯕ ꯌꯥꯝ ꯐꯠꯇꯕ ꯅꯨꯄꯤꯅꯦꯕ ꯂꯩꯃꯍꯜꯅ ꯍꯥꯏꯌꯨ ꯏꯃꯥꯅ ꯁꯦꯡꯅ ꯍꯥꯏꯌꯨ ꯅꯅꯝꯃ ꯑꯁꯤꯅꯅꯦ ꯅꯪꯉꯣꯟꯗ ꯀꯔꯤ ꯇꯧꯔꯛꯏ ꯌꯦꯡꯉꯨꯇꯨ ꯏꯃꯥ ꯑꯩꯅ ꯃꯉꯣꯟꯗ ꯐꯤ ꯐꯅꯦꯛ ꯁꯨꯕꯤꯌꯨ ꯍꯥꯏꯗꯅꯅꯦ ꯑꯅꯤꯈꯛ ꯄꯤꯕꯅꯤ ꯁꯨ ꯍꯥꯏꯅ ꯄꯤꯈꯤ ꯐꯅꯦꯛꯇꯣ ꯂꯩꯈꯣꯝ ꯃꯔꯛꯇ ꯅꯝꯁꯤꯜꯂꯒ ꯊꯝꯃꯝꯃꯤꯕ ꯃꯥꯅ ꯊꯝꯕꯤꯔꯝꯃꯤꯕ ꯃꯆꯥꯅꯨꯄꯤꯒꯤ ꯋꯥꯍꯩꯁꯤ ꯇꯥꯕꯗ ꯃꯆꯥꯅꯨꯄꯤꯒꯤ ꯃꯤꯆꯪꯗ ꯃꯍꯥꯛꯅ ꯁꯠ ꯍꯥꯏ ꯀꯔꯤ ꯏꯆꯥꯒꯤ ꯐꯤꯕꯨ ꯃꯥꯅ ꯂꯩꯈꯣꯝꯗ ꯅꯝꯁꯤꯜꯂꯤꯕꯅꯤ ꯏꯃꯥ ꯍꯧꯖꯤꯛꯁꯨ ꯂꯩꯍꯧꯔꯤꯕꯅꯤ ꯂꯩꯃꯍꯜꯅ ꯃꯃꯧ ꯅꯨꯄꯤꯗꯣ ꯑꯣꯟꯁꯤꯟꯗꯨꯅ ꯍꯦ ꯀꯔꯤꯅꯣ ꯅꯪꯅ ꯇꯧꯔꯤꯁꯦ ꯏꯆꯥ ꯅꯨꯄꯤꯅ ꯍꯥꯏꯔꯤꯕꯁꯤ ꯀꯔꯤꯅꯣ ꯊꯕꯥꯅ ꯈꯨꯝꯖꯩ ꯏꯃꯥ ꯑꯩ ꯂꯥꯡꯂꯦꯟꯒꯤ ꯐꯅꯦꯛꯇꯣ ꯁꯨꯖꯩ ꯂꯥꯡꯂꯦꯟꯅ ꯀꯔꯤ ꯅꯪꯅ ꯁꯨꯕꯩꯔꯣ ꯂꯩꯈꯣꯝꯗ ꯅꯝꯁꯤꯜꯂꯒ ꯂꯩꯍꯧꯔꯤꯗꯣ ꯑꯩꯗꯤ ꯁꯨꯖꯩ ꯃꯈꯥꯗ ꯇꯥꯁꯤꯟꯕ ꯑꯣꯏꯔꯤꯅꯤ ꯃꯆꯤꯜ ꯑꯁꯦ ꯀꯌꯥꯗ ꯊꯤꯔꯤꯕꯅꯤ ꯌꯦꯡꯉꯨꯅꯦ ꯃꯁꯤꯒꯤ ꯅꯨꯄꯤꯁꯦ ꯍꯩꯆꯤꯟ ꯊꯤꯕꯤ ꯂꯩꯃꯍꯜꯅ ꯅꯪꯕꯨ ꯅꯃꯤꯠ ꯑꯃ ꯄꯥꯜꯂꯤꯕꯗꯣ ꯍꯟꯅ ꯇꯨꯅ ꯌꯦꯡꯕ ꯍꯩꯇ꯭ꯔꯣ ꯂꯥꯡꯂꯦꯟꯅ ꯐꯅꯦꯛꯇꯨꯕꯨ ꯍꯦꯛꯇ ꯂꯩꯈꯣꯝꯗ ꯅꯝꯁꯤꯜꯂꯒ ꯊꯝꯃꯦ ꯍꯥꯏꯕꯅꯤꯗ ꯍꯩ ꯂꯩꯈꯣꯝꯗ ꯅꯝꯁꯤꯜꯂꯦ ꯍꯥꯏꯔꯤꯕ ꯐꯅꯦꯛꯇꯣ ꯌꯥꯝꯗ꯭ꯔꯣ ꯅꯪ ꯑꯃꯨꯛ ꯁꯨꯔꯨꯁꯨ ꯆꯠꯂꯣ ꯃꯇꯨꯡ ꯃꯅꯥꯎꯗꯤꯅꯦ ꯊꯕꯛ ꯑꯃ ꯇꯧꯕꯗ ꯇꯨꯡꯃꯥꯡ ꯌꯥꯝꯅ ꯌꯦꯡꯉꯨ ꯑꯌꯤꯡꯕꯤꯅ ꯌꯥꯅꯤ ꯏꯃꯥ ꯑꯩ ꯁꯨꯕꯤꯔꯨꯔꯒꯦ ꯂꯥꯡꯂꯦꯟꯅ ꯑꯩꯅ ꯑꯩꯁꯦ ꯃꯉꯣꯟꯗꯅꯤ ꯌꯥꯝ ꯍꯩꯄꯥ ꯁꯥꯅꯨ ꯊꯕꯛ ꯑꯃ ꯇꯧꯕꯗꯅꯦ ꯌꯥꯝ ꯊꯧꯁꯥꯗ꯭ꯔꯗꯤ ꯆꯩ ꯈꯔ ꯆꯥꯕ ꯇꯥꯕꯅꯤ ꯊꯕ ꯃꯄꯨꯛꯅꯤꯡꯗꯣ ꯅꯨꯡꯁꯤꯕꯅ ꯍꯦꯜꯂꯕꯅꯤ ꯉꯁꯤꯗꯤ ꯃꯥꯒꯤ ꯊꯃꯣꯏꯗꯨ ꯈꯥꯡꯕ ꯉꯝꯗ꯭ꯔꯗꯨꯅ ꯃꯈꯣꯏꯗ ꯑꯁꯨꯝꯅ ꯍꯥꯏ ꯏꯃꯥ ꯅꯃꯧꯁꯤꯕꯨ ꯀꯌꯥꯝ ꯐꯠꯇ꯭ꯔꯒꯦꯅꯦ ngasi lang lagi matau se ai gam na nugai te imana hal ma bu khara gang se ga try ra ka asum na tawba se ai pen ne lang le na kari is pen ji ba ha pen ji ne ba na sam du tang phoi bi do yam phara bani thaba ma tawba da thausa jadi adu ngak tani aduni khanga ba aduni lei mal nam nangi wangang do marau yam na lei yum si nang na lei ra badi ne nang ne matam pom na makta na kok to nun du lei ga da ba khang labra ima nang na madunga moi hai ra ga na ne nang nui a na pam do adu da han du na nang lei ru ge ba su ya ni thaba wai sing asi ta ba ngam dri mitagi pi su sin tharakli makha ta na wa hai ba ngam da mahak imung da phat janki langle na lawi he imung janki no nang da phanek le khom na nam sili se kana na mu su dawri ge yam tu na masi surula aying bin na tap na mu ka hai ina mu su rege yani ba ai na ise ina ma da na ti ye ina ma na ma gi ma teng asya pang ning si na kai gi no lai mal na hey na thau na ta na ne na thau yam na sa no awak apa yam sa no ko nang gi le phom thok pa dum lai zo yum ma si da ma khoi na mo amani do hai du na lai ri ba si ma khoi na kari su wa ma ta maning tam na hai za ba ngam ba na ti maru luk tu na yam na to na lai zai lang le na mama da ima kamai tau de ima tau gi se imong lam da mai on sin du na hai hai thaba nang imong da kai dau ri ge ha imong da kai dau ri ge
ꯃꯃꯧ ꯅꯨꯄꯤꯒꯤ ꯀꯥꯗ ꯆꯪꯉꯤ ꯐꯃꯨꯡꯗ ꯂꯩꯔꯤꯕ ꯃꯥꯕꯨ ꯌꯦꯡꯗꯨꯅ ꯅꯪ ꯑꯗꯨꯗ ꯀꯩꯗꯧꯔꯤꯒꯦ ꯅꯆꯟꯅꯨꯄꯤꯁꯦ ꯑꯁꯨꯝ ꯁꯥꯎꯔꯛꯄ ꯇꯥꯔꯦ ꯐꯝꯗꯨꯅꯒ ꯑꯃꯨꯛ ꯂꯩꯔꯗꯅ ꯂꯥꯛꯑꯣ ꯐꯅꯦꯛ ꯑꯁꯤ ꯁꯣꯔꯨ ꯂꯥꯛꯑꯣ ꯊꯕꯥ ꯇꯞꯅ ꯍꯧꯒꯠꯂꯤ ꯂꯩꯃꯍꯜꯅ ꯑꯃꯨꯛꯀ ꯆꯞ ꯂꯦꯞꯇꯨ ꯂꯩꯔꯤꯕꯗꯨꯕꯨ ꯀꯔꯤꯒꯤꯅꯣ ꯍꯥꯏꯕꯅꯤ ꯅꯈꯣꯡꯗꯨ ꯊꯨꯅ ꯊꯥꯡꯉꯣ ꯅꯪꯒꯤꯁꯦ ꯅꯆꯟꯅꯨꯄꯤꯁꯤꯅ ꯍꯦꯟꯅ ꯑꯃꯨꯛꯀ ꯁꯥꯎꯔꯛꯄꯗ꯭ꯔꯣ ꯅꯪꯅ ꯉꯥꯏꯔꯤꯁꯦ ꯍꯥ ꯑꯣꯟꯊꯣꯛꯅꯁꯨ ꯉꯥꯡꯅꯩꯗꯀꯣ ꯅꯪꯁꯤ ꯏꯕꯦꯝꯃ ꯊꯕꯥ ꯃꯈꯣꯡ ꯊꯥꯡꯗꯨꯅ ꯊꯣꯛꯈ꯭ꯔꯦ ꯂꯩꯃꯍꯜꯅ ꯍꯥꯏꯖꯩ ꯌꯥꯝ ꯉꯥꯡꯅꯩ ꯍꯥꯏꯕꯅꯤꯗ ꯃꯄꯥꯟꯗ ꯊꯣꯛꯇꯨꯅ ꯃꯆꯥꯅꯨꯄꯤꯗ ꯑꯃꯨꯛ ꯍꯥꯏ ꯁꯥꯎꯔꯅꯨ ꯌꯥꯔꯦ ꯁꯨꯕ ꯑꯃꯨꯛ ꯆꯠꯈ꯭ꯔꯕꯅꯤ ꯑꯩꯕꯨ ꯍꯦꯛ ꯁꯥꯎꯍꯜꯂꯦ ꯍꯥꯏꯕꯅꯤꯗ ꯑꯁꯨꯝꯅ ꯍꯥꯏꯅꯗꯨꯅ ꯂꯩꯔꯤꯉꯩ ꯑꯁꯤꯗ ꯁꯅꯥꯇꯣꯝꯕꯗꯨ ꯃꯈꯨꯠꯇ ꯀꯔꯤꯒꯨꯝꯕ ꯑꯃ ꯌꯥꯟꯗꯨꯅ ꯌꯨꯝꯇꯝꯅ ꯆꯪꯂꯛꯏ ꯃꯪꯒꯣꯜꯗꯨꯗ ꯃꯃꯥꯒ ꯃꯆꯟꯅꯨꯄꯤꯒ ꯂꯩꯔꯤꯕꯗꯨ ꯎꯏ ꯐꯠ ꯀꯥꯈꯠꯇꯨꯅ ꯃꯆꯟꯅꯨꯄꯤꯗ ꯌꯦꯡꯗꯨꯅ ꯍꯥꯏ ꯂꯥꯡꯂꯦꯟ ꯇꯥꯇꯣꯅ ꯅꯪꯒꯤ ꯀꯩꯅꯣꯝ ꯂꯩꯔꯦꯅꯦ ꯅꯪꯕꯨ ꯄꯥꯝꯒꯗ꯭ꯔꯣ ꯀꯔꯤꯝꯇ ꯈꯨꯝꯂꯛꯇꯕꯗꯨꯗ ꯃꯃꯥꯏꯗꯨ ꯁꯠ ꯑꯣꯟꯈꯠꯇꯨꯅ ꯌꯦꯡꯏ ꯃꯆꯟꯅꯨꯄꯤꯅ ꯑꯣꯏꯔꯝꯂꯤꯕ ꯃꯥꯏꯊꯣꯡꯒꯤ ꯐꯤꯕꯝꯗꯨ ꯎꯕꯗ ꯃꯥꯅ ꯍꯪꯏ ꯂꯥꯡꯂꯦꯟ ꯀꯩꯗꯧꯔꯒꯦ ꯅꯪꯕꯨ ꯀꯩꯗꯧꯔꯒꯦ ꯂꯥꯡꯂꯦꯟ ꯀꯔꯤꯁꯨ ꯈꯨꯝꯂꯛꯇꯦ ꯁꯅꯥꯇꯣꯝꯕꯅ ꯃꯃꯥꯗ ꯑꯃꯨꯛ ꯍꯪꯏ ꯏꯃꯥ ꯑꯩꯈꯣꯏ ꯂꯥꯡꯂꯦꯟꯁꯤ ꯀꯩꯗꯧꯔꯒꯦ ꯍꯥꯏ ꯏꯃꯥ ꯂꯥꯡꯂꯦꯟꯁꯤ ꯀꯩꯗꯧꯔꯒꯦꯕ ꯃꯁꯤꯗ ꯂꯩꯃꯍꯜꯅ ꯈꯨꯝꯃꯤ ꯍꯣ ꯅꯆꯟꯅꯨꯄꯤꯁꯦ ꯁꯥꯎꯔꯤꯕꯅꯤ ꯁꯥꯎꯔꯤꯕ ꯀꯩꯒꯤꯅꯣ ꯍꯥꯏꯕ ꯃꯥꯅ ꯁꯥꯎꯔꯤꯁꯦ ꯀꯔꯤꯒꯤ ꯑꯣꯏꯅꯤ ꯃꯅ ꯃꯥꯒꯤ ꯐꯅꯦꯛꯇꯣ ꯂꯩꯈꯣꯝꯅ ꯅꯝꯁꯤꯜꯂꯒ ꯊꯝꯂꯝꯃꯤ ꯑꯩꯈꯣꯏ ꯏꯇꯩ ꯃꯁꯤꯁꯨꯕ ꯑꯉꯥꯡꯅ ꯁꯥꯎꯒꯗꯕ ꯊꯕꯛꯁꯤ ꯌꯥꯝ ꯇꯧꯏ ꯃꯃꯥꯏ ꯑꯃꯨꯛ ꯂꯩꯁꯤꯜꯂꯛꯇꯨꯅ ꯂꯥꯡꯂꯦꯟ ꯁꯤ ꯁꯥꯎꯔꯨꯅꯨ ꯇꯥꯇꯣꯅꯅꯦ ꯅꯪꯒꯤ ꯐꯤ ꯐꯖꯕ ꯂꯩꯔꯤꯁꯦ ꯍꯥꯏꯔꯒ ꯐꯤꯗꯨ ꯂꯧꯊꯣꯛꯏ ꯂꯥꯡꯂꯦꯟ ꯁꯥꯎꯅꯤꯡꯅ ꯂꯩꯔꯝꯕꯗꯨ ꯃꯕꯨꯡ ꯑꯇꯣꯝꯕꯅ ꯃꯥꯒꯤꯅꯤ ꯍꯥꯏꯅ ꯂꯩꯔꯛꯂꯤꯕ ꯐꯤꯗꯨ ꯎꯕꯗ ꯁꯥꯎꯕꯒ ꯂꯣꯏꯅ ꯐꯈ꯭ꯔꯦ ꯃꯗꯨꯗ ꯃꯍꯥꯛ ꯌꯥꯝꯅ ꯄꯥꯝꯈ꯭ꯔꯦ ꯑꯌꯥ ꯌꯥꯝꯅ ꯐꯖꯩ ꯁꯤꯗꯤ ꯅꯣꯛꯐꯦꯠ ꯇꯧꯈ꯭ꯔꯦ ꯃꯍꯥꯛ ꯁꯅꯥꯇꯣꯝꯕꯅ ꯍꯪꯏ ꯅꯪꯕꯨ ꯄꯥꯝꯂꯕ꯭ꯔꯅꯤ ꯁꯤꯕꯣ ꯄꯥꯝꯃꯤ ꯌꯥꯝ ꯄꯥꯝꯃꯤ ꯇꯥꯇꯣꯟ ꯅꯪꯒꯤꯅꯤꯁꯦ ꯃꯥꯅ ꯇꯥꯞ ꯂꯥꯝꯗꯨꯅ ꯃꯁꯥꯗ ꯊꯣꯛ ꯍꯦꯛ ꯏꯟꯁꯤꯜꯂꯤ ꯀꯣꯏꯔꯩ ꯂꯩꯗꯨꯅ ꯌꯦꯡꯏ ꯑꯗꯨꯒ ꯍꯥꯏ ꯐꯖꯩꯌꯦ ꯁꯤꯗꯤ ꯃꯃꯥꯗ ꯑꯃꯨꯛ ꯍꯪꯏ ꯏꯃꯥ ꯐꯖꯕ꯭ꯔꯥ ꯐꯖꯗ꯭ꯔꯥ ꯂꯩꯃꯍꯜꯁꯨ ꯅꯣꯛꯐꯦꯠ ꯇꯧꯅ ꯍꯥꯏ ꯐꯖꯔꯦ ꯌꯥꯝ ꯐꯖꯔꯦ ꯇꯥꯇꯣꯟ ꯌꯥꯝ ꯐꯖꯔꯦ ꯑꯩ ꯄꯥꯝꯃꯦ ꯅꯣꯛꯐꯦꯠ ꯇꯧꯅ ꯃꯍꯥꯛ ꯂꯩꯈꯤ ꯑꯁꯨꯝꯅ ꯅꯨꯃꯤꯠ ꯈꯔ ꯍꯧꯖꯤꯟꯈ꯭ꯔꯦ ꯂꯥꯡꯂꯦꯟ ꯃꯁꯥꯗꯣ ꯂꯥꯏꯍꯧ ꯈꯔ ꯇꯧꯗꯨꯅ ꯂꯩꯔꯝꯃꯤ ꯊꯕꯥꯅ ꯃꯆꯟꯅꯨꯄꯤ ꯃꯁꯥ ꯉꯝꯗꯕꯗꯨꯗ ꯅꯣꯡꯃꯥꯡꯈꯥ ꯃꯅꯥ ꯈꯔ ꯍꯦꯛꯇꯨꯅ ꯃꯆꯟꯅꯨꯄꯤꯅ ꯊꯛꯅꯕ ꯍꯥꯏꯗꯨꯅ ꯐꯨꯠꯂꯝꯃꯤ ꯃꯗꯨꯕꯨ ꯂꯧꯗꯨꯅ ꯄꯨꯁꯤꯜꯂꯛꯏ ꯃꯆꯟꯅꯨꯄꯤꯒꯤ ꯃꯅꯥꯛꯇ ꯐꯝꯊꯗꯨꯅ ꯇꯞꯅ ꯍꯥꯏ ꯂꯥꯡꯂꯦꯟ ꯁꯤ ꯅꯣꯡꯃꯥꯡꯈꯥ ꯃꯍꯤꯁꯦ ꯈꯔ ꯊꯛꯆꯤꯜꯂꯨ ꯂꯥꯏꯍꯧ ꯇꯧꯔꯤꯕꯗꯣ ꯈꯔ ꯍꯟꯅꯕ ꯑꯩ ꯊꯛꯅꯤꯡꯗꯦ ꯊꯛꯇ꯭ꯔꯕꯗꯤ ꯑꯅꯥꯕꯗꯣ ꯍꯜꯂꯔꯣꯏ ꯆꯥꯛꯁꯨ ꯀꯌꯥ ꯆꯥꯗꯦ ꯅꯪ ꯅꯥꯕꯗꯣ ꯊꯨꯅ ꯐꯅꯕ ꯁꯤ ꯈꯔ ꯊꯛꯆꯤꯜꯂꯨ ꯊꯛꯅꯤꯡꯗꯦ ꯍꯥꯏꯕꯅꯤ ꯊꯛꯅꯤꯡꯗꯦ ꯍꯥꯏꯁꯤ ꯇꯥꯗ꯭ꯔꯣ ꯈꯤꯇꯪ ꯑꯣꯏꯔꯁꯨ ꯊꯛꯎꯗ ꯑꯗꯨ ꯈꯥꯕꯗꯨꯕꯨ ꯀꯃꯥꯏ ꯊꯛꯇꯣꯏꯅꯣ ꯑꯩ ꯊꯛꯄ ꯇꯜꯂꯤ ꯑꯈꯥꯕꯁꯤ ꯍꯤꯗꯥꯛꯅꯤ ꯁꯤ ꯊꯛꯂꯕꯗꯤ ꯅꯪꯅ ꯅꯥꯔꯤꯗꯣ ꯍꯟꯒꯗꯣꯏꯅꯤ ꯃꯆꯟꯅꯨꯄꯤꯅ ꯅꯥꯔꯒ ꯂꯩꯕꯗꯨ ꯃꯅꯝ ꯑꯃ ꯑꯣꯏꯅ ꯃꯍꯥꯛ ꯌꯥꯝ ꯅꯨꯡꯉꯥꯏꯖꯗꯦ ꯑꯗꯨꯅ ꯐꯅꯕ ꯍꯥꯏꯗꯨꯅ ꯍꯤꯗꯥꯛ ꯂꯥꯡꯊꯛ ꯀꯣꯏꯔꯥꯡ ꯂꯥꯡꯕꯅꯤ ꯅꯣꯡꯃꯥꯡꯈꯥ ꯃꯍꯤꯗꯨꯕꯨ ꯃꯆꯟꯅꯨꯄꯤꯗ ꯄꯤꯊꯛꯅꯕ ꯀꯟꯅ ꯍꯥꯏ ꯑꯗꯨꯕꯨ ꯂꯥꯡꯂꯦꯟꯅ ꯈꯛ ꯌꯥꯗꯦ ꯑꯩ ꯊꯛꯅꯤꯡꯗꯦ ꯄꯨꯊꯣꯛꯈ꯭ꯔꯣ ꯁꯤꯃꯇꯪꯗꯤ ꯊꯛꯇꯣꯛꯎ ꯃꯇꯨꯡ ꯊꯛꯇ꯭ꯔꯁꯨ ꯃꯃꯤꯠꯇꯨ ꯐꯩꯅ ꯌꯦꯡꯗꯨꯅ ꯑꯩꯅ ꯊꯛꯅꯤꯡꯗꯦ ꯍꯥꯏꯁꯦ ꯀꯅꯥꯗꯅꯣ ꯑꯁ ꯌꯥꯝꯅ ꯋꯥ ꯉꯥꯡꯅꯕ ꯄꯥꯝꯃꯤꯁꯤꯕꯨ ꯀꯩꯒꯤꯅꯣꯕ ꯊꯛꯅꯤꯡꯗꯦ ꯍꯥꯏꯗꯤ ꯀꯣꯡ ꯊꯛꯅꯤꯡꯗꯦ ꯂꯥꯡꯂꯦꯟ ꯅꯪ ꯑꯗꯨ ꯌꯥꯝꯅ ꯑꯩꯉꯣꯟꯗ ꯄꯤꯊꯛꯅꯤꯡꯂꯕ ꯅꯠꯇ꯭ꯔꯣ ꯑꯩꯉꯣꯟꯗ ꯌꯥꯝꯅ ꯃꯗꯨ ꯄꯤꯊꯛꯅꯤꯡꯂꯕ ꯅꯠꯇ꯭ꯔꯕ ꯌꯥꯝ ꯄꯤꯊꯛꯅꯤꯡꯉꯗꯤ ꯑꯁꯤ ꯍꯥꯏꯔꯒ ꯃꯗꯨꯕꯨ ꯃꯈꯨꯠꯇꯨꯅ ꯍꯦꯛꯇ ꯂꯥꯝꯂꯒ ꯃꯅꯝꯃꯒꯤ ꯃꯃꯥꯏꯗꯨꯗ ꯍꯩꯖꯤꯜꯂꯤ ꯐꯔꯦꯅꯤꯕ ꯈꯪꯂꯕ꯭ꯔꯥ ꯌꯥꯝ ꯄꯤꯊꯛꯅꯤꯡꯈꯣꯗꯅ ꯑꯩꯉꯣꯟꯗ ꯑꯁꯨꯝꯅ ꯇꯧꯔꯛꯂꯕꯁꯨ ꯊꯕ ꯋꯥ ꯑꯝꯇ ꯍꯥꯏꯕ ꯉꯝꯗꯦ ꯏꯛꯑꯥ ꯇꯧꯗꯨꯅ ꯏꯂꯤꯕ ꯃꯐꯤ ꯑꯗꯨꯅ ꯃꯃꯥꯏꯗꯨ ꯇꯩꯊꯣꯛꯏ ꯂꯩꯃꯍꯜꯁꯨ ꯆꯪꯂꯛꯇꯨꯅ ꯍꯥꯏꯔꯩ ꯀꯩꯗꯧꯅꯔꯦ ꯃꯃꯧ ꯅꯨꯄꯤꯒꯤ ꯃꯃꯥꯏꯗ ꯁꯣꯠꯂꯤꯕꯗꯨ ꯎꯔꯗꯨꯅ ꯍꯪꯏ ꯃꯧ ꯌꯥꯏꯃ ꯀꯩꯗꯧꯔꯦ ꯏꯃꯥ ꯀꯩꯁꯨ ꯇꯧꯗꯦ ꯅꯃꯥꯏꯗꯩꯗꯨꯕꯨ ꯀꯔꯤꯅꯣ ꯏꯁꯤꯡꯅꯤ ꯑꯩꯅ ꯁꯣꯏꯗꯅ ꯃꯥꯏꯗ ꯍꯩꯖꯤꯟꯈꯤꯕ ꯕꯦꯝꯃ ꯅꯪ ꯑꯃꯅꯦ ꯊꯕꯛ ꯑꯃ ꯇꯧꯕꯗ ꯑꯣꯟꯊꯣꯛꯅ ꯋꯥꯌꯣꯡ ꯆꯥꯈꯤꯗ꯭ꯔꯦ ꯏꯁꯤꯡꯕꯨ ꯅꯃꯥꯏꯗ ꯍꯩꯖꯤꯜꯂꯤꯁꯤꯕꯨ ꯀꯔꯤꯅꯣ ꯍꯥꯏꯕꯅꯤ ꯍꯩ ꯅꯃꯥꯏ ꯅꯃꯤꯠ ꯌꯥꯝ ꯊꯛꯀꯅꯨ ꯀꯣ ꯅꯃꯥꯏ ꯅꯃꯤꯠ ꯊꯛꯄ꯭ꯔꯥ ꯍꯥꯏꯕꯕꯨ ꯊꯥꯖꯤꯜꯂꯛꯀꯅꯤ ꯆꯠꯂꯣ ꯁꯣꯜꯂꯤꯕꯗꯣ ꯐꯗꯤꯅ ꯁꯦꯡꯅ ꯇꯩꯊꯣꯛꯎꯆꯣ ꯆꯠꯂꯣ ꯃꯔꯥꯜꯁꯨ ꯂꯩꯇꯕ ꯃꯥꯅ ꯃꯔꯥꯜ ꯂꯩꯕꯤ ꯇꯥꯗꯨꯅ ꯃꯤꯋꯥ ꯇꯥꯔꯒ ꯊꯣꯛꯈ꯭ꯔꯦ ꯃꯕꯨꯛꯅꯤꯡ ꯑꯗꯨꯗꯤ ꯃꯍꯥꯛ ꯌꯥꯝꯅ ꯅꯨꯡꯁꯤꯔꯕꯅꯤ ꯂꯥꯡꯂꯦꯟꯅ ꯃꯃꯥꯗ ꯍꯥꯏ ꯁꯛꯇꯥꯁꯦ ꯍꯦꯛ ꯅꯨꯡꯁꯤꯔꯛꯇꯕ ꯈꯥꯈ꯭ꯔꯕ ꯅꯣꯡꯃꯥꯡꯈꯥ ꯃꯍꯤꯁꯤꯕꯨ ꯊꯛꯑꯣꯅ ꯑꯗꯨꯝ ꯍꯥꯏ ꯍꯥꯏꯕꯅꯤꯗ ꯁꯥꯎꯅꯤꯡꯗꯅꯅꯦ ꯃꯃꯥꯏꯁꯤꯗꯤ ꯍꯩꯖꯤꯟꯕ ꯃꯆꯥꯅꯨꯄꯤꯒꯤ ꯋꯥꯁꯤ ꯇꯥꯎꯔꯒ ꯍꯥꯏ ꯅꯪꯅ ꯍꯩꯖꯤꯜꯂꯤꯕ ꯑꯣꯏꯔꯦ ꯍꯩꯖꯤꯜꯂꯤꯅꯤ ꯃꯤꯅ ꯊꯛꯅꯤꯡꯗꯦ ꯍꯥꯏꯔꯃꯛꯇꯗ ꯊꯛꯑꯣꯅ ꯑꯗꯨꯝ ꯍꯥꯏꯔꯒ ꯂꯩꯕ ꯏꯃꯥꯅꯗꯤ ꯃꯉꯣꯟꯗ ꯊꯤꯔꯦꯡꯈꯩ ꯉꯥꯡꯂꯨꯔꯦ ꯍꯩ ꯅꯪ ꯁꯤꯗꯤꯕꯀꯣ ꯅꯥꯔꯤꯕꯗꯨ ꯐꯅꯅꯕ ꯈꯔꯗꯤ ꯊꯛꯆꯤꯟꯕ ꯌꯥꯏꯗꯅ
ꯑꯗꯨ ꯈꯥꯕ ꯃꯍꯤꯗꯨꯕꯨ ꯀꯃꯥꯏꯅ ꯊꯛꯇꯣꯏꯅꯣ ꯏꯃꯥ? ꯅꯪꯕꯨ ꯅꯥꯕꯗ ꯐꯅꯤꯡꯗ꯭ꯔꯣ? ꯑꯁꯨꯛ ꯈꯥꯕꯁꯦ ꯊꯛꯇꯣꯏ ꯁꯔꯨꯛꯄꯨꯗꯤ ꯑꯩ ꯑꯗꯨꯝ ꯅꯥꯖꯔꯒꯦ꯫ ꯑꯌꯤꯡꯕꯤ ꯏꯟꯁꯥꯡ ꯇꯦꯡꯀꯣꯠ ꯑꯆꯧꯕ ꯑꯃ ꯄꯥꯏꯗꯨꯅ ꯆꯥꯛꯈꯨꯝꯗ ꯆꯪꯂꯛꯏ꯫ ꯆꯥꯛꯈꯨꯝꯗ ꯊꯕꯥꯅ ꯃꯄꯨꯛꯅꯤꯡ ꯅꯨꯡꯁꯤꯗꯨꯅ ꯁꯨꯠ ꯀꯞꯇꯨꯅ ꯂꯩꯔꯤꯕꯗꯨ ꯍꯦꯛ ꯎꯏ꯫ ꯑꯗꯨꯗ ꯃꯥꯅ ꯍꯪꯉꯤ, ꯏꯅꯥꯎ, ꯏꯅꯥꯎ, ꯊꯕꯥ, ꯀꯩꯗꯧꯔꯒꯦ? ꯀꯩꯗꯧꯔꯒꯦ ꯅꯪꯕꯣ? ꯊꯕꯥ ꯃꯄꯨꯛꯅꯤꯡ ꯅꯨꯡꯁꯤꯅ ꯀꯞꯂꯝꯕꯗꯨ ꯃꯆꯦ ꯂꯥꯛꯄꯗꯨꯗ ꯎꯈꯤꯅꯤ ꯍꯥꯏꯕꯒꯤ ꯃꯇꯥꯒꯨꯝꯅ ꯃꯈꯨꯠꯇꯨꯅ ꯃꯤꯠꯇ ꯏꯍꯧꯔꯝꯕ ꯄꯤꯔꯥꯡꯗꯨ ꯁꯠ ꯇꯩꯊꯣꯛꯇꯨꯅ ꯍꯥꯏꯖꯩ, ꯏꯆꯦ, ꯀꯩꯁꯨ ꯇꯧꯗꯦ꯫ ꯃꯅꯥꯛ ꯅꯛꯅ ꯆꯪꯁꯤꯟꯗꯨꯅ, ꯀꯩꯁꯨ ꯇꯧꯗꯦ ꯍꯥꯏꯒꯅꯣ꯫ ꯍꯧꯒꯠꯇꯨꯅ, ꯑꯩ ꯀꯩꯁꯨ ꯇꯧꯗꯤꯌꯦ꯫ ꯃꯨꯟꯅ ꯌꯦꯡꯗꯨꯅ ꯍꯥꯏ, ꯏꯆꯦꯗ ꯅꯪ ꯋꯥ ꯂꯣꯠꯀꯅꯣ꯫ ꯅꯪ ꯀꯩꯗꯧꯔꯒꯦ? ꯏꯆꯦꯗꯕꯨ ꯑꯩꯅ ꯀꯔꯤꯒꯤ ꯋꯥ ꯂꯣꯠꯀꯗꯣꯏꯅꯣ? ꯅꯅꯥꯎ ꯀꯩꯁꯨ ꯇꯧꯖꯗꯦ꯫ ꯊꯕꯥ, ꯅꯪꯒꯤ ꯃꯥꯏꯊꯣꯡꯗ ꯇꯥꯔꯤꯕ ꯃꯃꯤꯁꯦ ꯏꯆꯦꯅ ꯃꯨꯟꯅ ꯈꯪꯉꯤꯅꯤ꯫ ꯑꯗꯨꯕꯨ ꯊꯕꯥ, ꯅꯪ ꯈꯥꯡꯉꯣ, ꯑꯈꯥꯡ ꯀꯜꯂꯣ, ꯏꯆꯦꯁꯨ ꯈꯥꯡꯂꯤ, ꯄꯨꯟꯅ ꯈꯥꯡꯃꯤꯟꯅꯁꯤ꯫ ꯏꯆꯦ, ꯏꯆꯦꯗꯤ ꯑꯉꯥꯡ ꯄꯤꯁꯛ ꯑꯣꯏꯔꯤꯉꯩ ꯃꯇꯝꯗ ꯅꯧꯅ ꯏꯃꯥ ꯀꯥꯏꯅꯈꯤ꯫ ꯏꯃꯥ ꯍꯥꯏꯅ ꯀꯧꯖꯕ ꯐꯪꯂꯛꯇꯦ꯫ ꯌꯨꯝꯁꯤꯗ ꯃꯧ ꯑꯣꯏꯅ ꯂꯥꯛꯂꯕ ꯃꯇꯝꯗ ꯏꯃꯥ ꯑꯃ ꯐꯪꯂꯦ ꯍꯥꯏꯅ ꯈꯟꯗꯨꯅ ꯑꯩ ꯀꯌꯥꯗ ꯍꯔꯥꯎꯖꯈꯤ꯫ ꯑꯗꯨꯅ ꯏꯃꯥꯕꯨ ꯑꯃꯗꯤ ꯏꯆꯜꯕꯨ ꯑꯩꯅ ꯌꯥꯝ ꯂꯨꯅ ꯇꯧꯖꯩ꯫ ꯃꯈꯣꯏꯗ ꯅꯣꯡꯃꯇ ꯁꯥꯎꯗꯦ꯫ ꯏꯆꯦ, ꯅꯅꯥꯎꯁꯨ ꯈꯪꯖꯩ, ꯑꯩ ꯃꯈꯣꯏꯗ ꯀꯩꯁꯨ ꯁꯥꯎꯕ ꯂꯩꯖꯗꯦ꯫ ꯐꯔꯦꯁꯦ, ꯅꯪꯁꯨ ꯍꯦꯟꯅ ꯈꯟꯖꯤꯟꯒꯅꯨ꯫ ꯑꯗꯨꯒꯤ ꯁꯔꯨꯛ ꯏꯆꯥ ꯂꯪꯂꯦꯟ ꯅꯥꯔꯤꯁꯦ ꯃꯥꯕꯨ ꯐꯅꯕ ꯊꯧꯒꯜ ꯐꯖꯅ ꯇꯧ꯫ ꯏꯆꯦꯅꯅꯦ ꯃꯥ ꯆꯥꯅꯕꯅꯦ ꯍꯥꯏꯗꯅ ꯉꯥ ꯃꯆꯥ ꯑꯃ ꯂꯩꯔꯨꯔꯒ ꯊꯣꯡꯕꯅꯤ꯫ ꯏꯟꯁꯥꯡꯁꯦ ꯁꯤꯗ ꯊꯝꯂꯝꯂꯒꯦ꯫ ꯑꯩꯗꯤ ꯆꯥꯛ ꯂꯣꯏꯗ꯭ꯔꯤ ꯇꯧꯔꯤꯁꯤ꯫ ꯂꯣꯏꯁꯤꯜꯂꯨ ꯂꯣꯏꯁꯤꯜꯂꯨ, ꯑꯩ ꯂꯪꯂꯦꯟꯒꯤ ꯃꯅꯥꯛꯇꯅꯦ ꯑꯃꯨꯛꯇ ꯆꯪꯂꯝꯒꯦ꯫ ꯍꯣꯏ ꯏꯆꯦ꯫ ꯏꯟꯁꯥꯡ ꯇꯦꯡꯀꯣꯠꯇꯨ ꯊꯝꯂꯝꯗꯨꯅ ꯑꯌꯤꯡꯕꯤ ꯊꯣꯛꯂꯛꯏ꯫ ꯃꯆꯟꯅꯨꯄꯤ ꯀꯤꯀꯥꯗ ꯆꯪꯉꯤ꯫ ꯃꯅꯦꯝꯅ ꯂꯩꯔꯤꯕꯗꯨꯁꯨ ꯎꯏ꯫ ꯆꯪꯁꯤꯟꯗꯨꯅ ꯍꯥꯏ, ꯂꯪꯂꯦꯟ, ꯅꯪꯕꯨ ꯅꯥꯕꯗꯣ ꯈꯔ ꯐꯒꯠꯂꯕ꯭ꯔꯣ? ꯀꯔꯤꯝꯇ ꯈꯨꯝꯗꯕꯤ ꯁꯨꯛꯇꯣꯛꯂꯒ ꯂꯩ ꯐꯝꯊꯗꯨꯅ꯫ ꯏꯅꯝꯃꯅ ꯅꯪꯅ ꯆꯥꯅꯕ ꯍꯥꯏꯗꯅ ꯉꯥ ꯊꯣꯡꯕ ꯊꯤꯜꯂꯛꯄꯅꯤ꯫ ꯆꯥꯛꯈꯨꯝꯗ ꯊꯝꯂꯝꯕꯅꯤ꯫ ꯆꯥꯛꯀ ꯌꯥꯝ ꯆꯥꯎꯀꯣ꯫ ꯃꯁꯤꯗ ꯂꯪꯂꯦꯟꯅ ꯁꯨꯛꯇꯣꯛꯂꯒ ꯈꯨꯝꯃꯤ, ꯆꯥꯅꯤꯡꯗꯦ ꯑꯝꯇ ꯑꯩ꯫ ꯏꯅꯝꯃꯅ ꯊꯣꯡꯕꯅꯤ, ꯍꯥꯎꯗꯣꯏꯅꯤꯅꯤ ꯅꯪꯕꯣ꯫ ꯆꯥꯅꯤꯡꯗꯦ ꯍꯥꯏꯕ ꯑꯩ꯫ ꯂꯩꯃꯍꯜꯅ ꯑꯃꯨꯛ, ꯏꯆꯥꯁꯤ ꯅꯥꯔꯤꯕꯅꯤ, ꯊꯥꯎ ꯊꯨꯝ ꯆꯥꯁꯤꯜꯂꯒ ꯑꯃꯨꯛ ꯑꯅꯥꯕ ꯍꯦꯟꯖꯤꯜꯍꯟꯒꯦ ꯍꯥꯏꯔꯤꯕ꯭ꯔꯥ ꯅꯪꯒꯤꯁꯤꯕꯣ? ꯏꯃꯥ, ꯍꯩ, ꯅꯕꯨꯛꯆꯦꯜꯗꯣꯈꯔ ꯐꯧꯅꯦ, ꯈꯔ ꯐꯧ ꯍꯥꯏꯔꯤꯕꯁꯤ꯫ ꯏꯆꯥꯁꯤꯅ ꯅꯥꯗꯨꯅ ꯂꯩꯔꯤ, ꯑꯗꯨꯒ ꯅꯈꯣꯏꯗꯤ ꯍꯔꯥꯎꯕ ꯑꯃ ꯌꯥꯎꯔꯦꯅꯦ꯫ ꯏꯃꯥꯅ ꯍꯥꯏꯔꯤꯕ ꯋꯥꯗꯣ ꯑꯣꯟꯅꯔꯦ꯫ ꯂꯪꯂꯦꯟꯅ ꯅꯥꯕꯁꯦ ꯑꯩꯈꯣꯏꯁꯨ ꯇꯁꯦꯡꯅ ꯅꯨꯡꯉꯥꯏꯖꯗꯦ꯫ ꯍꯣꯏ ꯌꯥꯔꯦ, ꯈꯪꯉꯦ, ꯅꯒꯨꯜ ꯆꯞ ꯆꯥꯅ ꯈꯪꯕꯖꯥꯠꯅꯤ ꯑꯩ꯫ ꯏꯆꯥꯁꯦ ꯉꯥꯏꯍꯥꯛꯇ ꯇꯨꯃꯤꯟꯅ ꯄꯣꯊꯥꯍꯟꯒꯦ꯫ ꯏꯃꯥ, ꯆꯠꯂꯣ ꯍꯥꯏꯕꯅꯤꯅꯦ ꯃꯁꯤ꯫ ꯂꯪꯂꯦꯟꯅ ꯑꯃꯨꯛ ꯍꯥꯏꯔꯛꯏ, ꯑꯩ ꯊꯟꯗ ꯉꯥꯏꯍꯥꯛꯇ ꯇꯨꯃꯤꯟꯅ ꯂꯩꯖꯒꯦ, ꯀꯩꯗꯧꯒꯦ? ꯅꯥꯕꯁꯤ ꯐꯥꯎꯕ ꯈꯣꯏꯗꯧꯁꯦ ꯍꯦꯛ ꯁꯥꯎꯒꯠꯍꯜꯂꯤ꯫ ꯂꯩꯃꯍꯜꯅ, ꯍꯩ, ꯆꯠꯂꯣ ꯅꯪ, ꯏꯆꯥꯁꯤ ꯇꯨꯃꯤꯟꯅ ꯄꯣꯊꯥꯍꯟꯒꯦ꯫ ꯑꯌꯤꯡꯕꯤ ꯃꯃꯥꯏ ꯂꯩꯗꯨꯅ ꯊꯣꯛꯂꯛꯏ꯫ ꯃꯥꯅ ꯐꯅ ꯇꯧꯔꯕꯁꯨ ꯃꯈꯣꯏꯅ ꯂꯥꯟꯅ ꯑꯗꯨꯝ ꯐꯠꯇꯅ ꯈꯜꯂꯤ꯫ ꯂꯩꯃꯍꯜꯅ ꯃꯆꯥꯅꯨꯄꯤꯗ ꯍꯥꯏ, ꯅꯠꯇꯦ ꯏꯕꯦꯝꯃ, ꯅꯪꯕꯨ ꯉꯥ ꯊꯣꯡꯕ ꯍꯥꯏꯁꯦ ꯆꯥꯒꯦ ꯍꯥꯏꯔꯤꯕ꯭ꯔꯣ? ꯆꯥꯗ꯭ꯔꯗꯤ ꯀꯩꯅꯣ ꯏꯃꯥ, ꯑꯩ ꯆꯥꯒꯦ꯫ ꯆꯥꯛꯁꯨ ꯌꯥꯝ ꯂꯥꯝꯂꯕꯅꯦ ꯑꯩ, ꯆꯥꯅꯤꯡꯗꯕ ꯁꯥꯕꯒꯤ ꯋꯥꯅꯤ꯫ ꯏꯃꯥ ꯍꯦꯛ ꯄꯦꯝꯃ, ꯅꯪꯒꯤ ꯍꯧꯖꯤꯛꯀꯤ ꯋꯥꯍꯩꯗꯨꯗꯤ ꯏꯃꯥꯗꯤ ꯇꯁꯦꯡꯅ ꯆꯥꯔꯣꯏꯗꯕꯒ ꯃꯥꯜꯂꯨꯔꯦ, ꯆꯥꯅꯤꯡꯗꯕꯒ ꯃꯥꯜꯂꯨꯔꯦꯅꯦ꯫ ꯑꯗꯨꯒ ꯅꯪꯗꯤ ꯍꯣꯇꯧꯗ ꯌꯥꯔꯤꯕ ꯃꯁꯛ ꯁꯛꯇꯥꯁꯤꯡꯁꯦ ꯍꯦꯛ ꯅꯨꯡꯁꯤꯔꯛꯇꯕ ꯑꯗꯨꯗ ꯍꯥꯏꯔꯤꯕ꯫ ꯍꯣꯏ ꯐꯔꯦꯁꯦ ꯏꯃꯥ, ꯑꯩ ꯆꯥꯛ ꯌꯥꯝ ꯂꯥꯝꯃꯤ, ꯆꯥꯅꯤꯡꯉꯤ꯫ ꯍꯣꯏꯅꯦ, ꯉꯔꯥꯡ ꯅꯨꯃꯤꯗꯥꯡꯁꯨ ꯏꯆꯥꯁꯦ ꯆꯥꯛ ꯆꯥꯛꯈꯨꯝ ꯑꯃꯅꯤꯗꯒꯤ ꯍꯦꯟꯅ ꯆꯥꯈꯤꯗꯕꯅꯤ꯫ ꯂꯩꯔꯝꯃꯣ, ꯏꯃꯥꯅꯦ ꯆꯥꯛ ꯄꯨꯔꯛꯀꯦ꯫ ꯏꯃꯥ, ꯉꯥ ꯊꯣꯡꯕ ꯊꯤꯜꯂꯝꯃꯦ ꯍꯥꯏꯗꯣ ꯇꯦꯡꯀꯣꯠꯇꯨꯁꯨ ꯌꯥꯎꯅ ꯂꯣꯏꯅ ꯄꯨꯔꯛꯎꯀꯣ꯫ ꯑꯁꯤꯒꯤ ꯃꯧꯁꯤꯗ ꯄꯤꯖꯕ ꯍꯧꯅꯗꯦ꯫ ꯍꯣꯏ, ꯏꯃꯥ ꯄꯨꯔꯛꯀꯦ꯫ ꯍꯥꯏꯔꯝꯂꯒ ꯂꯩꯃꯍꯜ ꯆꯥꯛꯈꯨꯝꯗ ꯆꯪꯉꯤ꯫ ꯆꯥꯛꯈꯨꯝꯗ ꯆꯪꯗꯨꯅ ꯃꯃꯧ ꯅꯨꯄꯤꯗ ꯍꯥꯏ, ꯏꯆꯥ ꯅꯨꯄꯤꯁꯦ ꯆꯥꯛ ꯂꯥꯝꯃꯤ ꯍꯥꯏꯔꯤ, ꯏꯆꯥꯒꯤ ꯆꯥꯛ ꯊꯤꯔꯣ, ꯏꯆꯥ ꯆꯥꯛ ꯄꯤꯖꯒꯦ꯫ ꯊꯕꯥ ꯃꯃꯥꯏ ꯂꯩꯊꯣꯔꯛꯇꯨꯅ, ꯏꯃꯥ, ꯆꯥꯛꯇꯤ ꯂꯣꯏꯗ꯭ꯔꯤ꯫ ꯀꯔꯤꯕ? ꯆꯥꯛ ꯂꯣꯏꯗ꯭ꯔꯤ ꯀꯥꯏꯗꯅ? ꯍꯧꯖꯤꯛ ꯄꯨꯡ ꯀꯌꯥ ꯇꯥꯈ꯭ꯔꯦ? ꯍꯧꯖꯤꯛ ꯄꯨꯡ ꯀꯌꯥ ꯇꯥꯈ꯭ꯔꯒꯦ? ꯌꯥꯅꯤ ꯏꯃꯥ, ꯂꯣꯏꯁꯤꯜꯂꯛꯂꯒꯦ꯫ ꯍꯧꯖꯤꯛꯇ ꯂꯣꯏꯁꯤꯜꯂꯛꯂꯒꯦꯗꯤ ꯀꯔꯤꯅꯣ? ꯆꯥꯛꯇꯨ ꯃꯨꯟꯗꯕꯤꯗꯤ ꯍꯦꯛꯇ ꯊꯥꯡꯗꯣꯔꯛꯂꯒꯦ ꯍꯥꯏꯔꯤꯕ꯭ꯔꯕ ꯅꯪꯒꯤꯗꯣ? ꯏꯃꯥ, ꯉꯁꯥꯏ ꯑꯌꯨꯛꯇꯒꯤ ꯅꯪ ꯀꯩꯗꯧꯔꯒ ꯂꯩꯒꯦ ꯍꯥꯏꯕꯅꯤꯗ ꯑꯩꯅ ꯍꯥꯏꯔꯤꯁꯦ꯫ ꯑꯌꯨꯛ ꯌꯦꯟꯗꯥ ꯑꯉꯟꯕꯗꯒꯤ ꯍꯧꯖꯤꯛ ꯐꯥꯎꯕꯁꯦ ꯀꯔꯤ ꯇꯧꯔꯒ ꯂꯩꯒꯦꯕ ꯅꯪꯁꯦ? ꯊꯕꯛ ꯑꯃ ꯇꯧꯕꯗꯅꯦ ꯑꯁꯨꯛ ꯌꯥꯝ ꯉꯥꯡꯅꯕ꯫ ꯍꯩ, ꯆꯥꯛ ꯆꯔꯥ ꯑꯃ ꯊꯣꯡꯕꯗ ꯄꯨꯡ ꯀꯌꯥ ꯆꯪꯅꯒꯦ? ꯇꯥꯟꯗꯦ ꯃꯥꯟꯗꯦ꯫ ꯑꯗꯨꯅꯗꯤ ꯀꯗꯥꯏꯗꯒꯤ ꯆꯥꯛ ꯊꯣꯡꯕꯗꯨ ꯂꯣꯏ ꯉꯝꯗꯧꯔꯤ? ꯅꯪ ꯍꯥꯏꯔꯤꯕꯁꯤꯅꯤ꯫ ꯏꯃꯥ, ꯑꯩꯈꯣꯏ ꯂꯪꯂꯦꯟꯅ ꯊꯛꯅꯕ ꯍꯥꯏꯗꯅ ꯅꯣꯡꯃꯥꯡꯈꯥ ꯃꯅꯥꯃꯨꯛ ꯍꯦꯛꯄ ꯆꯠꯂꯨꯕꯅꯤ꯫
ꯑꯗꯨꯃꯨꯛ ꯐꯨꯠꯇꯨ ꯂꯩꯊꯣꯛꯂꯨꯔꯦ ꯑꯗꯨꯗ ꯈꯔ ꯊꯦꯡꯗꯣꯛꯈ꯭ꯔꯦ Is Nang ni kaidogbagi nungmang kamanado amu hekpa chatluriba nathau yam leitaba ki waro nang ha yunggi thabak leithokna bu hotnabada nang wareba nang se suk yam ngangnaba ꯂꯥꯡꯂꯦꯟꯅ ꯅꯥꯕ ꯑꯁꯤꯗ ꯑꯗꯨ ꯊꯛꯂꯕꯗꯤ ꯈꯔ ꯐꯒꯗ꯭ꯔꯥ ꯍꯥꯏꯅ ꯈꯟꯕꯒꯤꯅꯤ ꯏꯃꯥ wo nang mangai khangise nang mangai reba yam khangeba nang ha yam khang haireba nang se nathau tawgadaba leiribase masi hudoklaga tawdrabusu yaba thabak to nang tawrineba hai Say ba tabak yam tawganu ko nang yam tawganu haribasi isa sinaribani haibanida ngarang chu sak sakhong amani dagi hena sakiba natab hojik sak lami hai karino hojik pizza dorise ha hojik pizza dorise karino haibanida ꯏꯃꯥ ꯑꯩ ꯂꯣꯏꯁꯤꯜꯂꯛꯂꯒꯦ ngang sak pasineba nang yam pamjarise tawnu tawnu ibema sak to praprak losilu yam thon losiluko haribasini nang ko haibide haini nang ꯍꯣꯏ ꯏꯃꯥ ꯂꯩꯃꯍꯜ ꯃꯃꯥꯏ ꯂꯩꯊꯣꯛꯇꯨꯅ ꯉꯥꯡꯗꯨꯅ ꯊꯣꯛꯂꯛꯏ ꯑꯁꯨꯛ ꯋꯥ ꯉꯥꯡꯅꯕ ꯃꯥ ꯉꯥꯡꯅꯕꯗ ꯑꯩꯁꯦ ꯋꯥꯔꯕꯗꯤ ꯋꯥꯔꯕ ꯃꯣꯂꯤ ꯁꯥꯔꯤ ꯌꯦꯡꯅꯤꯡꯗꯕꯅꯥꯕ ꯃꯆꯥꯅꯨꯄꯤꯒꯤ ꯀꯥꯗ ꯑꯃꯨꯛ ꯆꯪꯗꯨꯅ ꯍꯥꯏ ꯕꯦꯝꯃ ꯆꯥꯛꯀ ꯂꯣꯏꯍꯧꯗ꯭ꯔꯤꯗ ꯀꯩꯅꯣ ꯍꯥꯏꯁꯤꯕꯣ ꯍꯧꯖꯤꯛꯐꯥꯎ ꯆꯥꯛ ꯂꯣꯏꯗ꯭ꯔꯤꯁꯤꯕꯨ ꯀꯩꯅꯣ ꯃꯁꯤꯒꯤ ꯃꯧꯁꯦ ꯌꯥꯝ ꯐꯔꯣꯏꯗꯧꯔꯤꯌꯦ ꯏꯃꯥ ꯑꯩ ꯆꯥꯛ ꯂꯥꯝꯃꯦꯕ ꯏꯃꯥ ꯉꯥꯏꯍꯥꯛ ꯈꯥꯡꯂꯣ ꯏꯕꯦꯝꯃ ꯂꯣꯏꯍꯧꯗ꯭ꯔꯤꯕꯅꯤꯅ ꯀꯔꯤ ꯎꯄꯥꯏ ꯂꯩꯒꯦ ꯑꯁ ꯑꯩꯅꯦ ꯍꯦꯛ ꯁꯥꯎꯅꯤꯡꯉꯗꯤ ꯃꯁꯝꯁꯦ ꯐꯣꯏꯔꯨꯅꯤꯀꯣ ꯏꯃꯥꯅ ꯉꯥꯡꯂꯝꯂꯕꯅꯤ ꯌꯥꯔꯦ ꯑꯩꯗꯤꯕ ꯑꯁꯨꯝꯅ ꯃꯃꯥ ꯃꯆꯥ ꯃꯈꯣꯏ ꯑꯅꯤ ꯆꯪꯗꯨꯅ ꯑꯣꯠꯂꯤ ꯅꯣꯡꯃꯗꯤ ꯊꯕꯥ ꯃꯆꯥꯅꯨꯄꯤ ꯂꯥꯡꯂꯦꯟꯅ ꯐꯨꯏ ꯍꯥꯏꯗꯨꯅ ꯌꯥꯝꯅ ꯀꯞꯄꯤ ꯃꯆꯦꯒꯤ ꯃꯅꯥꯛꯇ ꯆꯪꯗꯨꯅ ꯃꯍꯥꯛ ꯀꯞꯄꯤ ꯑꯌꯤꯡꯕꯤꯅ ꯃꯅꯥꯎꯅꯨꯄꯤꯅ ꯀꯞꯂꯤꯕꯗꯨꯕꯨ ꯊꯦꯝꯖꯤꯟꯅꯕ ꯍꯣꯠꯅꯩ ꯊꯕꯥ ꯌꯥꯔꯦꯁꯦ ꯀꯞꯄ ꯇꯣꯛꯑꯣꯕ ꯊꯕꯥ ꯁꯤ ꯇꯣꯛꯑꯁꯤ 이제 이 강망감들이 아이고 이밤나 한눈에 레기브나 팔아들아 이제 그이는 난 하이두부 타봐 아둠나 하이가누고 아이 도미는 강도 레이바 이마마디 이제는 이 살아있다 이 강망감들이 아이암나 와리 이제 아이암 와리 난 누피 하이바시디 아칸간가다바니 난 까리기 마동감대 ꯀꯔꯤꯒꯤ ꯅꯪ ꯅꯨꯄꯤ ꯑꯣꯏꯕꯒꯤ ꯃꯒꯨꯟ ꯉꯥꯛꯀꯦ ꯅꯤꯡꯗꯦ ꯏꯆꯦ ꯅꯪꯒꯤ ꯅꯇꯧ ꯄꯨꯝꯅꯃꯛ ꯏꯆꯦ ꯂꯣꯏꯅ ꯈꯪꯉꯤꯅꯤ ꯏꯆꯦꯁꯨ ꯄꯨꯝꯅꯃꯛ ꯎꯔꯤꯕꯅꯤ ꯑꯗꯨꯕꯨ ꯊꯕꯥ ꯏꯆꯦꯅ ꯅꯪꯒꯤꯗꯃꯛ ꯃꯇꯦꯡ ꯀꯔꯤꯁꯨ ꯄꯥꯡꯕꯗꯤ ꯉꯝꯗꯦ ꯏꯆꯦ ꯑꯩꯁꯦ ꯂꯥꯏꯕꯛ ꯌꯥꯝ ꯊꯤꯔꯦꯀꯣ ꯃꯅꯦꯝꯅ ꯅꯨꯡꯁꯤꯗꯕꯤ ꯃꯃꯧ ꯍꯥꯏꯕꯗꯣ ꯑꯩ ꯑꯣꯏꯔꯦꯀꯣ ꯍꯧꯖꯤꯛꯁꯨ ꯂꯥꯡꯂꯦꯟꯅ ꯑꯃꯨꯛ ꯃꯅꯝ ꯑꯩꯕꯨ ꯐꯨꯔꯔꯤꯕ ꯑꯩꯅ ꯇꯧꯗꯣꯏꯁꯦ ꯀꯔꯤꯅꯣ 이제 ꯑꯩꯅ ꯇꯧꯗꯣꯏꯁꯦ ꯀꯔꯤꯅꯣ ꯃꯈꯣꯏꯁꯨ ꯋꯥꯈꯜ ꯌꯥꯝ ꯌꯥꯎꯃꯟꯗꯦ ꯅꯨꯡꯁꯤꯔꯕ ꯁꯥꯒꯩ ꯏꯄꯥꯝ ꯂꯝꯗꯝ ꯑꯗꯨꯕꯨ ꯊꯥꯗꯣꯛꯂꯝꯂꯒ ꯃꯈꯣꯏꯒꯤꯗꯃꯛꯇꯅꯤ ꯍꯥꯏꯅ ꯂꯥꯛꯂꯤꯕ ꯑꯩꯈꯣꯏꯁꯤꯕꯨ ꯀꯔꯤꯒꯤꯅꯣ ꯃꯈꯣꯏꯅ ꯅꯨꯡꯁꯤꯕ ꯉꯝꯗ꯭ꯔꯤꯕꯁꯦ ꯅꯤꯡꯉꯣꯜ ꯑꯃꯗ ꯎꯠꯂꯤꯕ ꯃꯤꯅꯨꯡꯁꯤ ꯑꯗꯨꯒꯨꯝꯅ ꯀꯔꯤꯒꯤ ꯃꯈꯣꯏꯈꯣꯏꯗꯁꯨ ꯎꯠꯄ ꯉꯝꯗꯦ ꯏꯃꯥꯈꯣꯏꯕꯨ ꯑꯩ ꯋꯥꯔꯧꯏ ꯃꯥꯟꯅꯕ ꯃꯤꯠꯌꯦꯡ ꯌꯦꯡꯕ ꯉꯝꯗꯕ ꯊꯕꯥ ꯏꯆꯦꯗꯤ ꯍꯧꯖꯤꯛ ꯇꯣꯉꯥꯟꯅ ꯆꯥꯔꯕꯅꯤꯅ ꯈꯔ ꯐꯔꯦ ꯅꯪꯗꯤ ꯃꯈꯣꯏꯒ ꯄꯨꯟꯅ ꯆꯥꯔꯤꯕꯅꯤꯅ ꯌꯥꯝꯅ ꯋꯥꯔꯝꯒꯅꯤꯀꯣ ꯏꯆꯦ ꯃꯥꯁꯨ ꯅꯤꯡꯉꯣꯜꯅꯤ ꯍꯌꯦꯡ ꯃꯇꯝ ꯑꯃꯗ ꯌꯨꯝꯁꯤ ꯊꯥꯗꯣꯛꯇꯨꯅ ꯁꯣꯏꯗꯅ ꯃꯍꯥꯛ ꯆꯠꯈꯤꯒꯅꯤ ꯃꯇꯝꯗꯨꯗ ꯃꯈꯣꯏꯅ ꯑꯩꯈꯣꯏꯗ ꯇꯧꯔꯤꯕ ꯑꯁꯤꯒꯨꯝꯅ ꯃꯉꯣꯟꯗ ꯑꯃꯨꯛ ꯇꯧꯔꯕꯗꯤ ꯃꯍꯥꯛ ꯀꯔꯤ ꯑꯣꯏꯒꯅꯤ ꯃꯗꯨꯒꯤ ꯋꯥꯈꯜ ꯀꯔꯤꯁꯨ ꯃꯈꯣꯏꯅ ꯈꯟꯗꯦ ꯉꯥꯏꯍꯥꯛꯇꯒꯤ ꯑꯅꯤꯡꯕ ꯄꯥꯝꯕꯗꯨꯅꯤ ꯃꯈꯣꯏꯅ ꯇꯧꯔꯤꯕꯁꯤ ꯊꯕꯥ ꯅꯪ ꯈꯥꯡꯉꯨ ꯑꯈꯥꯡ ꯀꯜꯂꯨ ꯅꯪ ꯑꯩ ꯆꯪꯗꯨꯅ ꯄꯨꯟꯅ ꯍꯣꯠꯅꯗꯨꯅ ꯏꯃꯥ ꯑꯃꯗꯤ ꯏꯆꯜꯕꯨ ꯋꯥꯈꯜ ꯇꯥꯔꯛꯅꯕ ꯍꯣꯠꯅꯁꯤ ꯏꯆꯦ ꯅꯪ ꯑꯩꯅ ꯉꯝꯅꯕ ꯃꯈꯣꯏꯕꯨ ꯋꯥꯈꯜ ꯇꯥꯔꯛꯅꯕ ꯍꯣꯠꯅꯁꯤꯅꯦ ꯊꯕꯥ ꯂꯩꯃꯍꯜꯅ ꯃꯆꯥꯅꯨꯄꯤꯒꯤ ꯀꯥꯗ ꯆꯪꯉꯤ ꯃꯆꯥꯅꯨꯄꯤꯗ ꯍꯥꯏ ꯏꯃꯥ ꯍꯜꯂꯛꯑꯦ ꯅꯪꯒꯤ ꯇꯣꯝꯕꯤꯁꯤꯅꯅꯦ ꯃꯣꯟꯈꯤꯕꯁꯤꯅꯀꯣ ꯃꯥꯇ ꯉꯥꯏꯅꯕꯗ ꯍꯦꯛ ꯊꯦꯡꯕꯅꯤ ꯉꯁꯥꯏꯅ ꯂꯣꯏꯔꯒꯗꯕ ꯊꯕꯛꯅꯤ ꯅꯠꯇꯦ ꯅꯪꯕꯨ ꯏꯔꯨꯖꯒꯦ ꯍꯥꯏꯕꯔꯣ ꯏꯁꯤꯡ ꯊꯥꯡꯒꯠꯍꯜꯂꯨꯔꯣ ꯃꯆꯥꯅꯨꯄꯤꯅ ꯁꯧꯔꯥꯡꯅ ꯂꯩꯔꯝꯕꯗꯨ ꯎꯕꯗ ꯑꯃꯨꯛ ꯍꯪꯉꯤ ꯕꯦꯝꯃ ꯍꯩ ꯕꯦꯝꯃꯧ ꯅꯪꯕꯨ ꯀꯩꯗꯧꯔꯒꯦ ꯍꯩ ꯅꯅꯝꯃꯅ ꯀꯔꯤ ꯍꯥꯏꯔꯦ ꯍꯥ ꯅꯅꯝꯃꯒ ꯀꯔꯤ ꯑꯃꯨꯛ ꯍꯥꯏꯅꯔꯒꯦ ꯃꯤ ꯅꯪꯕꯨ ꯏꯃꯥ ꯑꯩ ꯌꯥꯝ ꯁꯥꯎꯅꯤꯡꯉꯤ ꯍꯥꯏꯔꯤꯕꯁꯤꯅꯤꯀꯣ ꯅꯅꯝꯃꯒ ꯀꯔꯤ ꯍꯥꯏꯅꯔꯒꯦ ꯍꯥꯏꯕ ꯍꯥꯏ ꯏꯃꯥ ꯂꯩꯇ꯭ꯔꯤꯉꯩꯗ ꯅꯅꯝꯃꯅ ꯏꯆꯥꯗ ꯀꯔꯤ ꯇꯧꯏ ꯍꯥꯏ ꯏꯃꯥ ꯃꯆꯤꯟꯒ ꯈꯨꯝꯕ ꯁꯥꯏꯌꯦꯃ ꯑꯩꯅ ꯁꯥꯎꯅꯤꯡꯗꯅ ꯍꯦꯛꯇ ꯐꯨꯕꯅꯤ ꯏꯁ ꯃꯁꯤ ꯌꯥꯝ ꯉꯝꯂꯤꯕ ꯑꯣꯏꯔꯦ
ꯏꯁꯥꯗꯒ ꯃꯥꯅ ꯍꯦꯛꯇ ꯃꯆꯤꯟ ꯈꯨꯝꯕ ꯌꯥꯕ꯭ꯔꯥ ꯃꯥ ꯀꯗꯥꯏꯗ ꯂꯩ ꯍꯥ ꯀꯗꯥꯏꯗ ꯂꯩꯒꯦ ꯃꯥꯕꯣ ꯈꯪꯗꯦ ꯃꯥ ꯑꯁꯤꯒꯤ ꯅꯨꯄꯤꯁꯦ ꯌꯨꯝꯁꯤꯗꯒꯤ ꯇꯥꯟꯊꯣꯛꯈꯤꯕꯅ ꯌꯥꯝ ꯐꯅꯤ ꯃꯥ ꯃꯁꯦ ꯃꯌꯥꯝ ꯆꯥꯟꯅꯔꯣꯏꯗꯧꯔꯤ ꯑꯩ ꯕꯦꯝꯃ ꯏꯃꯥ ꯇꯧꯒꯦ ꯌꯦꯡꯉꯣ ꯍꯦ ꯃꯃꯥ ꯑꯩ ꯂꯩꯇ꯭ꯔꯤꯉꯩꯗ ꯃꯥꯅ ꯏꯁꯥꯗ ꯍꯦꯛꯇ ꯎꯁꯤꯠꯇꯕ ꯌꯥꯕ꯭ꯔꯥ ꯑꯁꯤ ꯍꯥꯏꯔꯒ ꯄꯨꯛ ꯍꯧꯒꯠꯇꯨꯅ ꯃꯄꯥꯟꯂꯣꯝꯗ ꯊꯣꯛꯏ ꯑꯗꯨꯒ ꯃꯃꯧ ꯅꯨꯄꯤꯕꯨ ꯀꯧꯏ ꯍꯩꯊꯕ ꯍꯩꯊꯕ ꯄ꯭ꯔꯦꯞ ꯄ꯭ꯔꯦꯞ ꯁꯤꯗ ꯂꯥꯛꯑꯣ ꯅꯪ ꯊꯣꯛꯂꯛꯇ꯭ꯔꯤꯕ ꯁꯤꯕꯣ ꯍꯩꯊꯕ ꯁꯤꯔꯕ꯭ꯔꯅꯦ ꯅꯪꯕꯣ ꯀꯣꯏꯀꯧ ꯀꯧꯏ ꯑꯌꯤꯡꯕꯤꯅ ꯍꯦꯛ ꯇꯥꯔꯗꯨꯅ ꯍꯥꯏ ꯑꯁ ꯊꯕꯥ ꯏꯃꯥꯅ ꯅꯪ ꯀꯧꯔꯦ ꯀꯣꯏꯀꯧ ꯀꯧꯔꯒ ꯂꯩꯔꯅꯤ ꯑꯝꯇ ꯆꯠꯂꯨꯁꯨ ꯊꯕꯥꯗꯣ ꯇꯞꯅ ꯍꯧꯒꯠꯇꯨꯅ ꯅꯨꯡꯉꯥꯏꯇꯕ ꯄꯨꯝꯅꯃꯛ ꯐꯥꯖꯤꯟꯗꯨꯅ ꯊꯣꯛꯂꯛꯏ ꯂꯩꯃꯍꯜꯅ ꯃꯥꯕꯨ ꯎꯔꯗꯨꯅ ꯍꯥꯏ ꯅꯪꯗꯤ ꯑꯗꯨꯗ ꯀꯩꯗꯧꯔꯤꯕ ꯑꯩꯅ ꯀꯧꯔꯤꯕꯁꯤ ꯇꯥꯗꯈꯩ ꯅꯪ ꯑꯗꯨꯗ ꯀꯩꯗꯧꯔꯤꯒꯦ ꯍꯥ ꯀꯩꯗꯧꯔꯤꯒꯦ ꯍꯥꯏꯕꯅꯦ ꯏꯃꯥ ꯏꯆꯦꯒꯤ ꯃꯅꯥꯛꯇ ꯆꯠꯄꯅꯤ ꯃꯈꯣꯏꯗꯒꯤ ꯀꯔꯤ ꯍꯨꯔꯥꯟꯒꯦ ꯆꯠꯂꯤꯕꯅ ꯍꯥ ꯀꯔꯤ ꯍꯨꯔꯥꯟꯒꯦ ꯇꯧꯔꯤꯅꯣ ꯍꯥꯏꯕꯅꯤ ꯍꯩ ꯍꯨꯔꯥꯟꯕꯤ ꯊꯕꯥꯗꯨ ꯃꯅꯦꯝꯒꯤ ꯋꯥꯁꯤ ꯇꯁꯦꯡꯅ ꯃꯍꯥꯛ ꯇꯥꯕ ꯉꯝꯗ꯭ꯔꯤ ꯑꯗꯨꯅ ꯍꯥꯏ ꯏꯃꯥ ꯅꯃꯧꯗ ꯑꯗꯨꯒꯨꯝꯕ ꯈꯨꯠ ꯁꯤꯖꯤꯟꯅꯕꯤꯒꯅꯨ ꯅꯃꯧ ꯑꯗꯨꯒ ꯃꯤꯅ ꯆꯠꯂꯤ ꯏꯁ ꯍꯩꯔꯦꯗ ꯋꯥ ꯉꯥꯡꯕꯒ ꯌꯥꯝ ꯍꯩꯔꯦ ꯑꯩꯒꯤ ꯆꯤꯟꯊꯛ ꯑꯁꯤꯗ ꯃꯁꯤ ꯑꯔꯪꯅꯅ ꯍꯦꯛꯇ ꯈꯨꯝꯃꯦꯕ ꯃꯁꯤ ꯍꯩ ꯅꯪ ꯁꯤꯗ ꯂꯥꯛꯑꯣ ꯍꯨꯔꯥꯟꯕꯤ ꯅꯪ ꯃꯤꯒꯤ ꯏꯃꯨꯡꯁꯤ ꯆꯪꯂꯒ ꯍꯨꯝꯃ ꯀꯣꯏꯊꯤ ꯊꯤꯔꯤꯕꯗꯨ ꯀꯔꯤ ꯍꯨꯔꯥꯟꯒꯦ ꯍꯥꯏꯔꯤꯕꯅꯣ ꯅꯪ ꯍꯥ ꯀꯔꯤ ꯍꯨꯔꯥꯟꯒꯦ ꯍꯥꯏꯔꯤꯕꯅꯣꯅꯦꯍꯦ ꯏꯃꯥ ꯅꯃꯧꯅ ꯀꯅꯥꯒꯤ ꯄꯣꯠ ꯆꯩ ꯍꯨꯔꯥꯟꯈꯤꯕ ꯌꯥꯎꯈ꯭ꯔꯕꯒꯦ ꯏꯃꯥꯅ ꯋꯥꯍꯩ ꯈꯨꯗꯤꯡꯗ ꯑꯩꯕꯨ ꯍꯨꯔꯥꯟꯕꯤ ꯍꯥꯏꯅ ꯑꯁꯨꯃꯛ ꯄꯟꯕꯁꯤꯕꯣ ꯍꯩꯃꯩꯃ ꯉꯝꯃꯦ ꯃꯆꯤꯜ ꯑꯁꯤ ꯍꯦꯛꯇ ꯈꯨꯝꯃꯦ ꯍꯩ ꯅꯪ ꯅꯆꯤꯟꯗꯨ ꯊꯨꯒꯥꯏꯌꯨꯔꯥ ꯍꯥ ꯅꯆꯤꯜꯗꯣ ꯅꯨꯡꯗꯪ ꯑꯃ ꯄꯥꯏꯔꯒ ꯊꯨꯒꯥꯏꯌꯨ ꯍꯥꯏꯕ꯭ꯔꯥ ꯅꯪ ꯀꯔꯤꯒꯤꯅꯣ ꯏꯃꯥꯅ ꯁꯨꯛ ꯌꯥꯝꯅ ꯄꯨꯛꯆꯦꯜ ꯄꯤꯕꯤꯔꯤꯕꯁꯤꯕꯣ ꯑꯩꯁꯤꯕꯨ ꯅꯃꯧ ꯅꯨꯄꯤ ꯅꯠꯇ꯭ꯔꯕ꯭ꯔꯣ ꯑꯩꯁꯤꯕꯨ ꯀꯅꯥꯅꯣ ꯏꯃꯥ ꯂꯩꯃꯍꯜꯅ ꯍꯥꯏ ꯍꯩ ꯀꯔꯤꯒꯤꯅꯣ ꯅꯪꯅ ꯃꯃꯥ ꯑꯩ ꯂꯩꯇ꯭ꯔꯤꯉꯩꯗ ꯏꯆꯥ ꯅꯨꯄꯤꯗꯨ ꯐꯨꯒꯦ ꯇꯧꯏ ꯍꯥꯏꯔꯤꯕꯁꯦ ꯏꯃꯥ ꯑꯩ ꯂꯥꯡꯂꯦꯟꯗ ꯐꯨꯒꯦ ꯇꯧꯗꯦ ꯃꯥꯅ ꯑꯩꯕꯨ ꯐꯨꯔꯤꯕꯅꯤ ꯍꯦ ꯅꯆꯤꯟ ꯊꯤꯅꯨ ꯑꯣꯏꯗꯕ ꯉꯥꯡꯒꯅꯨ ꯅꯪꯒꯤ ꯅꯔꯝꯆꯠ ꯑꯩꯅ ꯃꯨꯟꯅ ꯈꯪꯕꯖꯥꯠꯅꯤ ꯏꯃꯥ ꯑꯩꯒꯤ ꯏꯔꯝꯆꯠꯅ ꯀꯩꯗꯧꯔꯒꯦ ꯏꯃꯥ ꯑꯃꯗꯤ ꯂꯥꯡꯂꯦꯟꯒꯤ ꯂꯝꯆꯠꯇꯤ ꯌꯥꯝ ꯐꯖꯔꯦꯅꯦ ꯌꯥꯝ ꯐꯖꯔꯦꯕ ꯍꯩꯃ ꯍꯥꯏꯌꯦ ꯑꯩꯉꯣꯟꯗꯒ ꯁꯨꯃꯥꯏꯅ ꯍꯦꯛꯇ ꯍꯥꯏꯌꯦ ꯂꯥꯡꯂꯦꯟꯁꯨ ꯃꯄꯥꯟꯗ ꯊꯣꯛꯂꯛꯏ ꯉꯥꯡꯅꯈꯤꯕꯗꯨ ꯃꯍꯥꯛꯁꯨ ꯇꯥꯍꯧꯏ ꯍꯦ ꯀꯔꯤ ꯋꯥꯉꯥꯡꯅꯣ ꯅꯪ ꯍꯧꯖꯤꯛ ꯍꯥꯏꯈ꯭ꯔꯤꯗꯣ ꯍꯥ ꯀꯔꯤ ꯋꯥꯉꯥꯡ ꯁꯉꯥꯡꯅꯣꯕ ꯅꯍꯥꯟ ꯃꯈꯩ ꯇꯨꯃꯤꯟꯅ ꯇꯥꯁꯤꯟꯗꯨꯅ ꯑꯗꯨꯝ ꯂꯩꯔꯝꯕ ꯊꯕꯥ ꯉꯁꯤꯗꯤ ꯃꯈꯣꯏꯒꯤ ꯃꯤꯑꯣꯠ ꯃꯤꯅꯩ ꯁꯥꯔꯩꯗ ꯈꯥꯡꯕ ꯉꯝꯂꯛꯇ꯭ꯔꯤ ꯑꯗꯨꯅ ꯃꯥꯒꯤꯁꯨ ꯃꯥꯒꯤ ꯉꯝꯖꯕ ꯄꯥꯡꯒꯜ ꯊꯧꯅꯥ ꯄꯨꯊꯣꯛꯇꯨꯅ ꯃꯆꯤꯜ ꯈꯨꯝꯂꯩ ꯍꯦ ꯑꯉꯥꯡ ꯑꯃ ꯑꯣꯏꯔꯒ ꯃꯊꯛꯀꯤ ꯍꯜꯗ ꯀꯔꯤ ꯍꯥꯏꯒꯅꯤ ꯀꯔꯤ ꯇꯧꯒꯅꯤ ꯍꯥꯏꯕ ꯈꯪꯗꯕꯤ ꯅꯤꯡꯉꯣꯜ ꯐꯠꯇꯕꯤ ꯅꯤꯡꯉꯣꯜ ꯌꯨꯝꯒꯥꯏꯕꯤ ꯍꯥꯏꯌꯦ ꯑꯩꯕꯨ ꯅꯤꯡꯉꯣꯜ ꯐꯠꯇꯕꯤ ꯅꯤꯡꯉꯣꯜ ꯌꯨꯝꯒꯥꯏꯕꯤ ꯀꯥꯏꯅꯒ ꯍꯦꯛꯇꯒ ꯍꯥꯏꯌꯦ ꯑꯩꯁꯦ ꯍꯥꯏ ꯇꯥꯕꯅꯤ ꯍꯥꯏꯅꯕ ꯊꯕꯛꯇꯤ ꯀꯅꯥ ꯇꯧꯏ ꯕꯦꯝꯃ ꯑꯩꯅ ꯍꯥꯏꯔꯤꯁꯦ ꯆꯨꯝꯕꯨ ꯆꯨꯝꯗ꯭ꯔꯣ ꯅꯪꯕꯨ ꯀꯔꯤ ꯑꯐꯕ ꯊꯕꯛ ꯇꯧꯕꯒꯦ ꯌꯦꯡꯒꯦ ꯌꯥꯎꯅ ꯌꯦꯡꯕꯅꯤ ꯈꯥꯡꯒꯦ ꯌꯥꯎꯅ ꯑꯩ ꯈꯥꯡꯕꯅꯤꯀꯣ ꯑꯩ ꯈꯥꯡꯕꯅꯤ ꯑꯩꯕꯨ ꯅꯈꯣꯏꯅ ꯀꯔꯤꯁꯨ ꯂꯩꯇꯅ खनबा मीनाय मकुमना खनबा मदो ngasi सुया यार लैमहलना मसीदी याम हेंजलकदौरी नहान मखै आइदी खंगमु खंगदे इमोनगा मोन मालादना हा याम ngam लेरमे langlena इमा मसीगी नुपीसे लेमना थाबा याद्रे माना मसिन खुमलिबसे इमाइसे अखोइनि बु सिट्रिबनि मागिसे अखोइनि बु सिट्रिनेबा इमा मानी मा मसे मखुटला मसारमने थुदेक्तबा यारोइदो मीनाय मसा मागुमना आइगी सिंथक्ति एता खुमबा याब्रा इमुंगदा लैरिबा अयिंबिसु मपावदा लाउनरिबदु पुमदमक थाइ अस करम तौनी सिदि थबासी करिगिनो माना मचिल खुमलुरिसिबो इमागा लांगलिंगा मानारगा माबु सोजन फुखिबा तारे मासु मागी मथमोइदा थबादा फावरंगदबि इहुल नुंगाइतबदु मुना खंगलिबनि मासु येंगलि लांगलेना यामना उसित्रबदि नंग ngasidi ai khuda siba taridana ngasai chumnatagi phuraga tokpani hau직di nangbu ainane hatpa taridana ima masi phuse mama phuseba makhong makhusi phajilo yekte phugeba mathongna yamna leibi ama dongni hekta hai leimalna chinganbi hurabi pe asingjangbi ngasidi nang popa taridana nang thabasu mating leina hai nahan makhai ai nakhoigi makhadane ima isia upul dairabasu uplaga khanglamani ngasidigi yego aigoni henjilakba amata aina lemna thare aina lemna thare haina wasakliba sini is wasakliba ha nangisi wasakliba neba wasaklibi masa mamu nusiba khangdaba otkan yaina khaliba ma ningol lama oiraga yumbu kaina siliba nakhoibu aina asumba parama soidan tabigani langlena yam henjile masigi nupisi yam henjileba
ꯑꯗꯨꯁꯨ ꯇꯧꯕ ꯉꯝꯕꯣꯏꯔꯦ ꯅꯍꯥꯟ ꯃꯈꯩ ꯑꯩꯗꯤ ꯈꯪꯕꯨ ꯈꯪꯗꯦꯅꯦ ꯂꯩꯃꯍꯜꯅ ꯃꯁꯤ ꯌꯥꯝ ꯎꯁꯤꯠꯇ꯭ꯔꯦ ꯅꯪꯇꯗꯤ ꯑꯩ ꯐꯨꯗꯅꯗꯤ ꯇꯣꯛꯂꯔꯣꯏꯍꯦ ꯑꯩ ꯐꯨꯔꯣꯅꯦ ꯉꯝꯅꯤ ꯍꯥꯏꯗꯤ ꯐꯨꯔꯣꯕ ꯁꯦ ꯐꯨꯔꯣ ꯐꯨꯗꯗꯤ ꯐꯨꯒꯦꯍꯦ ꯅꯪꯗꯗꯤ ꯐꯨꯔꯒꯦꯗ ꯑꯁꯤ ꯍꯥꯏꯔꯒ ꯂꯩꯃꯍꯜ ꯃꯃꯧ ꯅꯨꯄꯤ ꯇꯝꯅ ꯐꯟ ꯆꯨꯡꯁꯤꯜꯂꯤ ꯃꯈꯨꯠ ꯑꯗꯨꯅ ꯃꯁꯝꯗꯨ ꯂꯥꯝꯗꯨꯅ ꯍꯦꯛꯇ ꯐꯣꯏꯕ ꯍꯧꯏ ꯂꯥꯡꯂꯦꯟꯁꯨ ꯍꯣꯠꯆꯤꯜꯂꯛꯏ ꯑꯌꯤꯡꯕꯤꯅ ꯍꯥꯏꯖꯩ ꯑꯩꯃ ꯀꯝꯗꯧꯅꯤ ꯁꯤꯗꯤ ꯇꯁꯦꯡꯅ ꯍꯦꯛꯇ ꯈꯠꯅꯈ꯭ꯔꯦ ꯊꯕꯥꯁꯦ ꯃꯈꯣꯏꯅꯤ ꯆꯪꯗꯅ ꯁꯣꯏꯗꯅ ꯐꯨꯈ꯭ꯔꯅꯤ ꯑꯩ ꯑꯃꯨꯛꯇ ꯈꯥꯝꯂꯨꯗ꯭ꯔꯕꯗꯤ ꯑꯁꯤ ꯈꯟꯗꯨꯅ ꯈꯠꯅꯕꯗꯨ ꯈꯥꯝꯒꯦ ꯍꯥꯏꯅ ꯃꯍꯥꯛ ꯊꯣꯛꯏ ꯂꯩꯃꯍꯜꯒ ꯂꯥꯡꯂꯦꯟꯒ ꯃꯈꯣꯏꯅꯤ ꯆꯪꯗꯨꯅ ꯊꯕꯥꯕꯨ ꯐꯨꯅꯕ ꯍꯣꯠꯅꯩ ꯊꯕꯥꯁꯨ ꯃꯥꯒꯤ ꯑꯔꯩꯕ ꯃꯄꯥꯡꯒꯜ ꯃꯈꯩ ꯄꯨꯊꯣꯛꯇꯨꯅ ꯃꯈꯣꯏ ꯑꯅꯤꯕꯨ ꯐꯨꯅꯕ ꯍꯣꯠꯅꯩ ꯂꯥꯡꯂꯦꯟꯅ ꯍꯥꯏ ꯃꯁꯤꯒꯤ ꯍꯤꯡꯆꯥꯕꯤꯁꯦ ꯃꯁꯝ ꯑꯁꯦ ꯁꯤꯠꯅ ꯐꯣꯏꯔꯒ ꯐꯗꯧꯅꯦꯕ ꯃꯁꯤ ꯑꯌꯤꯡꯕꯤꯅ ꯀꯥꯟꯅꯗꯦ ꯃꯁꯤ ꯇꯥꯟꯖꯥꯁꯦ ꯂꯦꯝꯅ ꯍꯦꯛꯇ ꯃꯥꯡꯍꯟꯕ ꯌꯥꯗꯦ ꯑꯩ ꯇꯧꯒꯦꯕ ꯃꯁꯤꯒ ꯉꯥꯡꯄꯩꯇ ꯋꯥꯁꯦ ꯃꯤ ꯌꯥꯝ ꯎꯁꯤꯠꯇꯕꯅꯤ ꯃꯅꯤꯡꯁꯤꯗ ꯍꯦꯛꯇ ꯈꯣꯡꯄꯥꯛꯁꯤꯅ ꯀꯥꯎꯁꯤꯟꯒꯦ ꯃꯁꯤ ꯑꯁꯤ ꯍꯥꯏꯔꯒ ꯃꯥꯅ ꯈꯣꯡꯄꯥꯛ ꯑꯗꯨꯅ ꯂꯥꯡꯂꯦꯟꯒꯤ ꯃꯅꯪꯒꯟ ꯑꯗꯨꯗ ꯊꯣꯛ ꯀꯥꯎꯁꯤꯜꯂꯤ ꯂꯥꯡꯂꯦꯟꯅ ꯑꯌꯣ ꯀꯩꯅꯣ ꯀꯅꯥꯅꯣ ꯑꯩꯉꯣꯟꯗ ꯈꯣꯡꯄꯥꯛꯅ ꯑꯃꯨꯛ ꯀꯥꯎꯔꯛꯏꯁꯤꯅ ꯑꯌꯤꯡꯕꯤꯅ ꯃꯁꯤꯒꯤ ꯍꯅꯨꯕꯤꯁꯦ ꯑꯍꯜꯗꯤ ꯐꯅ ꯑꯣꯏꯔꯦ ꯍꯥꯏꯔꯒ ꯋꯥꯈꯜ ꯇꯥꯗꯕ ꯋꯥꯈꯜ ꯌꯥꯎꯗꯕ ꯅꯪꯒꯤ ꯅꯀꯣꯛꯁꯦ ꯊꯨꯒꯥꯏꯒꯦ ꯃꯁꯤ ꯈꯨꯇꯨꯝꯁꯤꯅꯅꯦ ꯃꯀꯣꯛꯁꯤꯗ ꯍꯦꯛꯇ ꯁꯨꯊꯔꯒꯦ ꯑꯁꯤ ꯍꯥꯏꯔꯒ ꯃꯈꯨꯠ ꯈꯨꯇꯨꯝ ꯑꯗꯨꯅ ꯑꯃꯨꯛ ꯁꯨꯊꯩ ꯂꯩꯃꯍꯜꯅ ꯑꯌꯣ ꯍꯩ ꯍꯤꯡꯆꯥꯕꯤ ꯂꯋꯥꯏ ꯂꯦꯝꯐꯨꯁꯤ ꯍꯦꯛꯇ ꯁꯨꯊꯔꯛꯏꯅꯦ ꯑꯅꯥ ꯆꯩꯅꯥ ꯈꯥꯡꯗꯨ ꯂꯩꯔꯤꯉꯩ ꯃꯇꯝ ꯑꯁꯤꯗ ꯑꯌꯤꯡꯕꯤꯅ ꯊꯧꯔꯤ ꯑꯅꯤ ꯁꯠ ꯄꯨꯊꯣꯔꯛꯇꯨꯅ ꯍꯥꯏꯔꯤ ꯊꯕꯥ ꯁꯤ ꯊꯧꯔꯤꯁꯤꯅꯅꯦ ꯃꯈꯨꯠ ꯇꯥꯅ ꯄꯨꯟꯁꯤ ꯃꯈꯣꯡ ꯃꯈꯨꯠꯁꯦ ꯆꯦꯠꯅ ꯄꯨꯜꯂꯒ ꯊꯝꯁꯤ ꯏꯆꯦ ꯃꯗꯨꯅ ꯐꯕ ꯇꯥꯏ ꯑꯁꯨꯝ ꯍꯥꯏꯅꯗꯨꯅ ꯃꯈꯣꯏ ꯑꯅꯤ ꯆꯪꯗꯨꯅ ꯃꯅꯦꯝꯒ ꯃꯆꯜꯒꯕꯨ ꯊꯧꯔꯤ ꯑꯗꯨꯅ ꯃꯈꯣꯡ ꯃꯈꯨꯠꯇ ꯆꯦꯠꯅ ꯄꯨꯜꯂꯤ ꯊꯕꯥꯅ ꯍꯥꯏ ꯈꯪꯕ꯭ꯔꯥ ꯑꯗꯨꯅꯤ ꯋꯥꯈꯜ ꯌꯥꯎꯗꯕ ꯅꯈꯣꯏꯒꯤꯗꯤ ꯁꯥꯅꯦ ꯁꯥ ꯍꯩ ꯊꯥꯗꯣꯛ ꯄꯨꯜꯂꯤꯕꯁꯤ ꯊꯥꯗꯣꯛ ꯄꯨꯜꯂꯤꯕꯁꯦ ꯌꯥꯝ ꯊꯨꯅ ꯊꯥꯗꯣꯛ ꯍꯩꯃ ꯊꯥꯗꯣꯛꯇꯤꯌꯦ ꯊꯥꯗꯣꯛ ꯍꯥꯏꯕꯅꯦ ꯍꯩ ꯑꯩꯅ ꯍꯥꯏꯔꯤꯁꯤ ꯅꯈꯣꯏ ꯑꯅꯤꯗꯅꯦ ꯄꯨꯜꯂꯤꯕꯁꯦ ꯌꯥꯝ ꯊꯨꯅ ꯊꯥꯗꯣꯛ ꯌꯥꯝ ꯊꯨꯅ ꯊꯥꯗꯣꯛꯍꯧꯕꯅꯅꯦ ꯅꯈꯣꯏꯅꯤꯒꯤ ꯑꯐꯕ ꯑꯣꯏ ꯍꯩꯃ ꯇꯥꯁꯤꯟꯅꯗꯤꯌꯦ ꯍꯣ ꯊꯥꯗꯣꯛꯂꯣꯏꯌꯦ ꯁꯨꯛꯊꯥ ꯍꯦꯛ ꯊꯥꯗꯣꯛꯂꯣꯏ ꯀꯩꯗꯧꯕꯩ ꯊꯥꯗꯣꯛꯇꯣꯏꯕ ꯂꯥꯡꯂꯦꯟꯅ ꯅꯣꯏ ꯈꯪꯉꯤ ꯅꯣꯏ ꯏꯃꯨꯡꯁꯤꯡꯗꯣ ꯍꯜꯂꯛꯈꯤꯁꯅꯨ ꯑꯩ ꯇꯧꯒꯦꯕ ꯅꯈꯣꯏꯅ ꯏꯃꯥꯒꯩꯒꯕꯨ ꯍꯦꯛꯇ ꯑꯁꯨꯝꯅ ꯁꯥ ꯁꯟꯗꯧꯅ ꯄꯨꯟꯗꯨꯅ ꯊꯝꯕꯩ ꯅꯣꯏ ꯌꯦꯡꯒꯦ ꯍꯥꯏꯁꯤ ꯅꯣꯏ ꯏꯃꯨꯡꯁꯤꯡꯗꯨ ꯍꯜꯂꯛꯈꯤꯁꯅꯨ ꯅꯣꯏ ꯃꯁꯤꯒꯤ ꯑꯅꯤꯁꯦ ꯍꯧꯖꯤꯛꯐꯥꯎ ꯋꯥꯈꯜ ꯇꯥꯗꯦꯅꯦ ꯐꯩ ꯋꯥꯈꯜ ꯇꯥꯗ꯭ꯔꯤ ꯐꯥꯎꯕ ꯊꯧꯔꯤꯁꯤꯅꯅꯦ ꯅꯈꯣꯏꯅꯤꯕꯨ ꯄꯨꯜꯂꯒ ꯑꯗꯨꯝ ꯊꯝꯒꯦ ꯌꯦꯡꯒꯦꯕ ꯀꯅꯥꯅ ꯉꯝꯃꯤ ꯍꯥꯏꯗꯣ ꯌꯦꯡꯅꯕ ꯇꯥꯔꯦꯗꯅ ꯊꯕꯥꯗ ꯌꯦꯡꯗꯨꯅ ꯏꯅꯥꯎ ꯅꯪ ꯏꯃꯨꯡꯗ ꯆꯪꯉꯣ ꯃꯈꯣꯏ ꯑꯅꯤꯁꯦ ꯋꯥꯈꯜ ꯍꯦꯛ ꯇꯥꯗ꯭ꯔꯤ ꯐꯥꯎꯕ ꯁꯨꯃꯥꯏꯅ ꯑꯗꯨꯝ ꯊꯝꯃꯣ ꯃꯈꯣꯏꯅ ꯂꯝꯍꯦꯟꯕ ꯌꯥꯕ ꯃꯧ ꯑꯣꯠꯂꯕꯗꯤ ꯈꯔꯁꯨ ꯂꯥꯛꯅꯕ ꯇꯥꯔꯦ ꯏꯃꯨꯡꯗ ꯆꯪꯉꯣ ꯅꯪ ꯑꯩꯁꯨ ꯆꯪꯉꯒꯦ ꯍꯣꯏ ꯏꯆꯦ ꯊꯕꯥ ꯏꯃꯨꯡꯗ ꯆꯪꯈ꯭ꯔꯦ ꯑꯌꯤꯡꯕꯤꯅ ꯃꯃꯤꯠꯇꯨ ꯐꯩꯅ ꯌꯦꯡꯂꯝꯂꯒ ꯃꯥꯁꯨ ꯃꯈꯣꯏꯒꯤ ꯀꯥꯗ ꯆꯪꯈ꯭ꯔꯤ ꯂꯥꯡꯂꯦꯟꯅ ꯅꯣꯏ ꯑꯩꯅ ꯀꯩꯗꯧꯒꯦ ꯌꯦꯡꯉꯣꯕ ꯍꯣꯇꯁꯧ ꯀꯩꯍꯥꯏ ꯅꯣꯏꯒꯤ ꯅꯨꯄꯤꯅ ꯏꯃꯥꯒꯩꯒꯕꯨ ꯊꯧꯔꯤꯅ ꯄꯨꯟꯗꯨꯅ ꯊꯝ ꯂꯩꯔꯦ ꯑꯃꯨꯛꯇ ꯊꯥꯗꯣꯛꯑ ꯂꯥꯛꯑꯣ ꯂꯩꯃꯍꯜꯅ ꯍꯦ ꯑꯁꯤ ꯌꯧꯅ ꯃꯈꯣꯏ ꯑꯅꯤꯅ ꯑꯩꯕꯨ ꯎꯁꯤꯠꯇꯕ ꯃꯈꯣꯏ ꯑꯅꯤ ꯌꯦꯡꯒꯦꯕ ꯃꯈꯣꯏ ꯑꯅꯤꯕꯨ ꯑꯩꯅ ꯌꯨꯝꯁꯤꯗꯒꯤ ꯍꯦꯛ ꯇꯥꯟꯊꯣꯛꯄ ꯉꯝꯗ꯭ꯔꯕ ꯑꯩ ꯂꯩꯃꯍꯜ ꯅꯠꯇ꯭ꯔꯦꯗꯅ ꯑꯗꯨꯕꯨ ꯃꯆꯥꯅꯨꯄꯥ ꯑꯍꯨꯝꯅ ꯃꯃꯥ ꯃꯆꯥ ꯃꯈꯣꯏ ꯑꯅꯤꯒꯤ ꯃꯤꯆꯪꯗ ꯂꯩꯇ꯭ꯔꯤ ꯂꯥꯡꯂꯦꯟꯅ ꯍꯥꯏ ꯏꯃꯥ ꯁꯤ ꯀꯃꯥꯏꯅ ꯇꯧꯗꯣꯏꯅꯣ ꯑꯩ ꯈꯨꯠꯁꯦ ꯑꯝꯇ ꯊꯥꯗꯣꯛꯑꯕ ꯈꯣꯡꯁꯤꯁꯨ ꯄꯨꯟꯁꯤꯟꯕꯤꯕ ꯑꯩ ꯌꯥꯝ ꯁꯥꯎꯅꯤꯡꯉꯤꯗ ꯑꯩ ꯏꯃꯥꯁꯨ ꯄꯨꯜꯂꯤꯕꯁꯤꯗꯤ ꯀꯔꯝ ꯍꯥꯏꯅ ꯊꯥꯗꯣꯛꯀꯅꯤ ꯈꯥꯡꯉꯣ ꯏꯕꯦꯝꯃ ꯈꯥꯡ ꯅꯕꯨꯡꯁꯤꯡꯗꯣ ꯍꯜꯂꯛꯇ꯭ꯔꯤ ꯐꯥꯎꯕ ꯈꯥꯡ ꯃꯈꯣꯏ ꯍꯦꯛ ꯍꯜꯂꯛꯄꯒꯅꯦ ꯃꯧ ꯑꯅꯤꯁꯦ ꯇꯧꯒꯦ ꯏꯃꯥ ꯃꯧ ꯑꯅꯤꯁꯦ ꯃꯁꯝ ꯐꯣꯏꯒꯗꯕꯅꯤ ꯑꯩꯈꯣꯏꯅ ꯉꯝꯒꯗ꯭ꯔꯥ ꯅꯤꯡꯕꯅꯤ ꯑꯗꯨꯕꯨ ꯍꯦꯛꯇ ꯉꯝꯍꯧꯗꯦ ꯑꯗꯨ ꯑꯣꯏꯔꯁꯨ ꯃꯇꯝ ꯂꯩ ꯇꯧꯒꯦꯕ ꯃꯁꯝꯁꯤꯡꯁꯦ ꯐꯣꯏꯗꯅꯗꯤ ꯑꯩ ꯈꯛꯇ ꯑꯣꯏꯕ ꯑꯩꯕꯨ ꯋꯥꯔꯦꯗ ꯈꯪꯅꯤꯡꯉꯦ ꯍꯥꯏꯔꯤꯕꯁꯤꯅꯤ ꯉꯁꯤꯗꯤ ꯍꯥꯏꯗꯨꯅ ꯃꯈꯣꯏ ꯑꯅꯤ ꯂꯩꯔꯤ ꯊꯕꯥꯅ ꯃꯊꯟꯇ ꯍꯥꯏꯖꯩ ꯏꯃꯥꯅꯤ ꯏꯆꯜꯅꯤ ꯍꯥꯏꯗꯨꯅ ꯑꯩꯁꯨ ꯃꯈꯣꯏꯒꯤ ꯃꯈꯥꯗ ꯐꯅꯌꯥꯝꯗꯤ ꯂꯩꯔꯦꯗꯅ ꯑꯩꯅ ꯇꯨꯃꯤꯟꯅ ꯁꯨꯝ ꯂꯩꯁꯤꯟꯕꯁꯤꯗ ꯃꯈꯣꯏꯅ ꯇꯧꯔꯤꯕ ꯃꯈꯩ ꯌꯥꯅꯤ ꯍꯥꯏꯅ ꯈꯜꯂꯕꯅꯤꯅ ꯍꯧꯖꯤꯛꯇꯤ ꯑꯩꯁꯨ ꯑꯩꯅ ꯉꯝꯕ ꯊꯕꯛ ꯇꯧꯕ ꯇꯥꯕꯅꯤ ꯃꯈꯣꯏ ꯇꯌꯥꯏꯗ ꯑꯩꯅ ꯍꯥꯏꯒꯅꯤ ꯃꯃꯥ ꯃꯆꯥ ꯃꯈꯣꯏꯅꯤꯁꯦ ꯋꯥꯔꯛꯍꯟꯒꯦ ꯅꯨꯃꯤꯠꯅ ꯈꯔ ꯍꯥꯏꯊꯈ꯭ꯔ ꯃꯇꯝ ꯑꯗꯨꯗ ꯁꯅꯥꯌꯥꯏ ꯊꯕꯛ ꯍꯜꯂꯛꯏ ꯃꯌꯨꯝꯗ ꯆꯪꯂꯛꯏ ꯃꯌꯨꯝꯗ ꯆꯪꯂꯛꯄꯗ ꯃꯃꯥꯒ ꯃꯆꯜꯒꯅ ꯑꯣꯏꯔꯝꯂꯤ ꯃꯇꯧꯗꯨ ꯎꯏ ꯃꯗꯨꯗ ꯍꯥꯏ ꯏꯃꯥ ꯀꯩꯅꯣ ꯏꯆꯜꯒꯅ ꯑꯩꯈꯣꯏꯅꯤ ꯇꯧꯔꯝꯃꯤꯁꯤꯗꯤ ꯇꯌꯥꯏ ꯇꯨ ꯏꯅꯝꯃꯅꯤꯅꯅꯦ ꯏꯃꯥꯒꯩꯒꯕꯨ ꯑꯁꯨꯝꯅ ꯄꯨꯜꯂꯤꯕꯅꯤ ꯑꯝꯇ ꯊꯥꯗꯣꯛ ꯑꯩꯈꯣꯏ ꯋꯥꯕꯅ ꯂꯣꯏꯔꯤ ꯑꯝꯇ ꯊꯥꯗꯣꯛꯄ ꯇꯌꯥꯏ ꯀꯔꯤꯒꯤꯅꯣ ꯃꯈꯣꯏꯅ ꯁꯨꯃꯥꯏꯅ ꯄꯨꯜꯂꯤꯕꯣ ꯊꯕꯥ ꯅꯪ ꯃꯄꯥꯟꯗ ꯊꯨꯅ ꯊꯣꯛꯂꯛꯎ ꯂꯩꯃꯍꯜꯅ ꯏꯕꯨꯡꯉꯣ ꯅꯪꯒꯤ ꯅꯨꯄꯤꯁꯤꯁꯨ ꯌꯥꯝ ꯐꯠꯇꯦ ꯅꯍꯥꯟꯈꯩ ꯏꯃꯥꯗꯤ ꯃꯥꯁꯦ ꯌꯥꯝꯅ ꯐꯕ ꯃꯕꯨꯛ ꯃꯔꯥ ꯇꯞꯄ ꯅꯨꯄꯤ ꯑꯣꯏꯔꯕꯣꯏ ꯍꯥꯏꯅ ꯈꯜꯂꯤ
ꯑꯗꯨꯒꯗꯤ ꯏꯁ ꯉꯝꯃꯤ ꯌꯥꯝ ꯉꯝꯃꯤ ꯇꯨ ꯅꯆꯟꯅꯨꯄꯤꯒ ꯑꯩꯒꯕꯨꯅꯦ ꯅꯇꯩꯃꯒ ꯃꯈꯣꯏꯅꯤ ꯆꯪꯗꯅ ꯑꯁꯨꯝꯅ ꯄꯨꯟꯗꯨꯅ ꯊꯝꯂꯤꯕꯁꯤꯅꯤ ꯊꯕꯥꯅ ꯍꯥꯏ ꯃꯈꯣꯏ ꯇꯌꯥꯏ ꯑꯩꯕꯨ ꯀꯧꯕꯤꯕꯕꯨ ꯀꯩꯒꯤꯅꯣ ꯅꯪꯅ ꯏꯃꯥꯒ ꯏꯆꯜꯒꯕꯨ ꯁꯨꯃꯥꯏꯅ ꯄꯨꯟꯗꯨꯅ ꯊꯝꯂꯤꯁꯤꯕꯣ ꯑꯍꯤꯡꯕꯤꯁꯨ ꯊꯣꯛꯂꯛꯇꯨꯅ ꯑꯁꯨꯝꯅ ꯍꯥꯏꯔꯤ ꯁꯅꯌꯥꯏ ꯅꯇꯩꯃꯒ ꯊꯕꯥꯒꯁꯦ ꯃꯇꯝ ꯄꯨꯝꯅꯃꯛꯇ ꯅꯣꯂꯨꯛꯅ ꯂꯩꯖꯕꯅꯤ ꯃꯁꯤꯒꯤ ꯐꯤꯕꯝ ꯑꯁꯤꯗ ꯇꯥꯅꯕ ꯃꯈꯣꯏꯅ ꯁꯤꯟꯕꯅꯤ ꯃꯈꯣꯏ ꯑꯅꯤꯁꯦ ꯌꯥꯝ ꯐꯠꯇꯦ ꯐꯔꯛꯀꯗ꯭ꯔꯥ ꯍꯥꯏꯅ ꯉꯥꯏꯕꯅꯤ ꯐꯔꯛꯄ ꯀꯧꯕ ꯁꯨꯛꯂꯩ ꯂꯩꯇꯦ ꯉꯁꯤꯁꯨ ꯂꯥꯡꯂꯦꯟꯅꯅꯦ ꯊꯕꯥꯕꯨ ꯐꯨꯔꯤꯕꯅꯤ ꯑꯗꯨꯗꯒꯤ ꯏꯃꯥꯅ ꯑꯃꯨꯛ ꯊꯕꯥꯁꯦ ꯃꯁꯝ ꯈꯣꯏꯔꯤꯕ ꯑꯩ ꯌꯦꯡꯕ ꯉꯝꯗꯦ ꯑꯁꯨꯝꯅꯒ ꯍꯥꯏꯔꯛꯄꯁꯤꯗ ꯁꯅꯌꯥꯏ ꯃꯍꯥꯛ ꯁꯥꯎꯔꯤ ꯀꯔꯤꯕ ꯃꯈꯣꯏꯅꯤꯅ ꯊꯕꯥꯕꯨ ꯑꯁꯨꯝꯅ ꯐꯨꯕ ꯊꯕꯥꯁꯨ ꯀꯞꯂꯤ ꯐꯨꯔꯤꯕꯅꯤ ꯃꯈꯣꯏ ꯇꯌꯥꯏ ꯃꯈꯣꯏꯅꯤ ꯆꯪꯗꯨꯅ ꯑꯩꯕꯨ ꯐꯨꯔꯤꯕꯅꯤ ꯏꯆꯦꯅ ꯈꯪꯂꯝꯗ꯭ꯔꯕꯗꯤ ꯑꯩ ꯁꯣꯏꯗꯅ ꯁꯤꯔꯝꯒꯅꯤ ꯃꯁꯤꯗ ꯂꯥꯡꯂꯦꯟꯅ ꯍꯦ ꯄꯥꯎ ꯍꯦꯟꯖꯤꯟꯅꯒ ꯇꯝꯁꯤꯜꯂꯗꯅ ꯇꯌꯥꯏ ꯅꯪꯒꯤ ꯅꯨꯄꯤꯁꯦ ꯃꯥꯅ ꯍꯥꯏꯖꯤꯜꯂꯤꯅꯦ ꯃꯁꯤꯗ ꯁꯅꯌꯥꯏꯅ ꯂꯥꯎꯍꯠꯂꯤ ꯍꯦ ꯇꯨꯃꯤꯟ ꯂꯩꯌꯨ ꯅꯍꯥꯟ ꯃꯈꯩ ꯑꯩ ꯅꯈꯣꯏꯕꯨ ꯌꯦꯡꯕꯅꯤ ꯉꯁꯤꯗꯒꯤ ꯑꯩꯅꯅꯦ ꯑꯃꯨꯛ ꯅꯣꯏ ꯀꯩꯗꯧꯔꯛꯀꯦ ꯍꯥꯏꯕꯗꯨ ꯌꯦꯡꯉꯨ ꯑꯁꯨꯝꯅ ꯍꯥꯏꯔꯝꯂꯒ ꯁꯥꯎꯅ ꯃꯍꯥꯛ ꯏꯃꯨꯡꯗ ꯆꯪꯈꯤ ꯀꯣꯟꯅ ꯊꯪꯗ ꯅꯨꯃꯤꯠ ꯅꯤꯅꯤ ꯍꯧꯖꯤꯟꯈ꯭ꯔ ꯃꯇꯨꯡ ꯁꯅꯥꯍꯜꯅ ꯃꯃꯥꯒ ꯃꯆꯟꯅꯨꯄꯤꯒꯕꯨ ꯊꯧꯔꯤꯅ ꯄꯨꯜꯂꯤꯕꯗꯨ ꯊꯥꯗꯣꯛꯄꯤꯔꯝꯃꯤ ꯂꯩꯃꯍꯜꯒ ꯂꯥꯡꯂꯦꯟꯒꯗꯤ ꯍꯦꯟꯅ ꯁꯥꯎꯕ ꯍꯥꯏꯕꯗꯨ ꯑꯣꯏꯈꯤꯔꯝꯃꯤ ꯍꯦ ꯎꯁꯤꯠꯇꯕ ꯉꯔꯥꯡꯒꯤ ꯉꯈꯥ ꯃꯈꯣꯏꯅ ꯍꯦꯛꯇ ꯎꯁꯤꯠꯇꯕ ꯌꯥꯕ ꯃꯤꯔ ꯑꯩꯁꯦ ꯇꯧꯒꯦꯕ ꯌꯦꯡꯉꯣꯕ ꯍꯧꯖꯤꯛ ꯃꯈꯣꯏ ꯑꯅꯤ ꯑꯁꯨꯝꯅ ꯃꯇꯝ ꯈꯔ ꯍꯧꯖꯤꯟꯈ꯭ꯔꯦ ꯑꯌꯨꯛꯅꯤ ꯑꯌꯨꯛꯀꯤ ꯆꯥꯛꯇꯨ ꯂꯥꯡꯂꯦꯟꯅ ꯊꯣꯡꯂꯤ ꯁꯤꯡꯗ ꯃꯨꯠꯈꯤꯕꯒꯤ ꯄꯥꯛꯊꯗꯨꯅ ꯃꯆꯤꯟꯗꯨꯅ ꯐꯨ ꯀꯥꯝꯂꯤ ꯃꯁꯤꯃꯁꯨꯅꯦ ꯃꯨꯠꯅꯤꯡꯈ꯭ꯔ ꯄꯣꯠꯅꯤ ꯃꯇꯥꯡ ꯆꯥꯗꯅ ꯌꯥꯝ ꯃꯨꯠꯅꯤꯡꯕ꯭ꯔꯥ ꯍꯥꯏꯕꯕꯨ ꯑꯁꯨꯛ ꯀꯟꯅ ꯀꯥꯝꯂꯤꯕꯁꯦ ꯃꯁꯤꯁꯨ ꯆꯥꯛꯇꯦ ꯍꯥꯏꯕꯅꯤꯗ ꯌꯥꯝꯅ ꯆꯥꯛꯅꯤꯡꯗ꯭ꯔꯗꯤ ꯈꯨꯖꯥꯟꯁꯦ ꯆꯣꯔꯣꯏ ꯍꯥꯏꯖꯤꯟꯅꯤꯀꯣ ꯂꯩꯃꯍꯜꯅ ꯆꯪꯉꯛꯇꯨꯅ ꯍꯥꯏꯔꯦ ꯀꯔꯤꯅꯣ ꯅꯊꯟꯗ ꯃꯨꯔꯨꯝ ꯁꯣꯜꯂꯤꯕꯗꯨꯅ ꯃꯩꯁꯤ ꯀꯥꯝꯕꯗ ꯆꯥꯎ ꯍꯥꯏꯕ ꯌꯥꯗ꯭ꯔꯤꯕ ꯑꯗꯨꯒꯤꯕꯨ ꯏꯁꯧ ꯑꯗꯨꯛ ꯂꯥꯡꯕ ꯍꯧꯅꯕ꯭ꯔꯣ ꯏꯃꯥ ꯅꯪ ꯍꯧꯖꯤꯛꯇ ꯍꯜꯂꯛꯇ ꯉꯥꯏꯔꯤꯕꯣ ꯍꯜꯂꯛꯇ ꯉꯥꯏꯔꯤꯅꯦ ꯅꯅꯦ ꯇꯣꯝꯕꯤꯗꯣ ꯃꯥꯇ ꯉꯥꯏꯅꯕꯗ ꯊꯕꯛ ꯑꯃꯅꯤ ꯍꯦꯛ ꯇꯧꯔꯒ ꯑꯁꯤ ꯍꯥꯏꯔꯗꯝꯅꯦ ꯆꯥꯛꯁꯦ ꯏꯃꯥꯅ ꯊꯣꯡꯅꯕ ꯉꯟꯅ ꯀꯣꯛ ꯍꯜꯂꯛꯇꯦꯕ ꯌꯥꯗ ꯇꯧꯔꯤꯕꯅꯤꯅꯦꯍꯦ ꯍꯣꯔꯦꯟ ꯅꯨꯃꯤꯗꯥꯡꯗꯨꯅ ꯏꯃꯥꯅ ꯍꯦꯛ ꯊꯣꯡꯕꯤꯔꯒꯦ ꯃꯨꯠꯂꯕ ꯃꯩ ꯑꯗꯨ ꯀꯥꯝꯗꯨꯅ ꯅꯝꯗꯅ ꯆꯥꯛꯍꯜꯂꯤ ꯂꯩꯃꯍꯜꯅ ꯍꯪꯉꯤ ꯅꯪꯗꯤ ꯀꯔꯤ ꯏꯟꯁꯥꯡ ꯊꯣꯡꯂꯕ ꯀꯩꯕꯨ ꯊꯣꯡꯅꯤ ꯍꯪꯒꯥꯝ ꯑꯍꯦꯛꯄ ꯈꯔ ꯂꯩꯔꯝꯃꯦꯅ ꯑꯁꯤ ꯑꯗꯨꯝ ꯆꯝꯊꯣꯡ ꯊꯣꯡꯖꯤꯜꯂꯤ ꯍꯣ ꯐꯔꯦ ꯉꯥꯔꯤ ꯃꯣꯔꯣꯛ ꯉꯥꯟꯁꯤꯜꯂꯨ ꯁꯤꯡꯖꯨ ꯁꯨꯁꯤ ꯏꯃꯥꯅꯦ ꯃꯄꯥꯟꯗ ꯌꯣꯡꯆꯥꯛ ꯈꯦꯠꯂꯨꯒꯦ ꯃꯁꯤꯗ ꯂꯥꯡꯂꯦꯟ ꯑꯁꯨꯝꯅ ꯍꯥꯏ ꯄꯨꯟꯁꯤꯁꯦ ꯑꯁꯨꯝꯅ ꯋꯥꯅ ꯍꯤꯡꯂꯝꯕ ꯅꯠꯇꯦꯀꯣ ꯍꯧꯖꯤꯛꯇꯤ ꯂꯩꯔꯪꯁꯤꯗ ꯁꯧ ꯁꯥꯔꯦ ꯃꯩꯈꯨ ꯃꯔꯛꯁꯤꯗ ꯀꯨꯆꯨ ꯀꯥꯏꯁꯦ ꯑꯝꯇ ꯊꯣꯛꯇ꯭ꯔꯦ ꯀꯔꯤꯗꯤ ꯎꯄꯥꯏ ꯂꯩ ꯏꯕꯦꯝꯃ ꯍꯥꯟꯅꯗꯤ ꯅꯅꯝꯃ ꯌꯥꯏꯃꯒ ꯄꯨꯂꯞ ꯆꯥꯔꯝꯕꯅꯤ ꯍꯧꯖꯤꯛꯇꯤ ꯇꯣꯉꯥꯟꯅ ꯆꯥꯅꯔꯦ ꯅꯕꯨꯡ ꯑꯇꯣꯝꯕꯁꯨ ꯆꯥꯛꯈꯨꯝ ꯇꯣꯉꯥꯟꯈ꯭ꯔꯦ ꯃꯈꯣꯏ ꯂꯣꯏꯅ ꯇꯣꯉꯥꯟꯅ ꯆꯥꯅꯈ꯭ꯔꯦꯗꯅ ꯑꯁꯤꯒꯤ ꯃꯧꯁꯤꯁꯨ ꯑꯣꯟꯊꯣꯛꯅꯅꯦ ꯃꯁꯛ ꯑꯁꯤ ꯅꯨꯡꯁꯤꯔꯣꯏꯗꯧꯔꯤ ꯋꯥꯉꯥꯡ ꯁꯉꯥꯡꯁꯦ ꯏꯇꯥ ꯍꯦꯛ ꯇꯥꯈꯠꯂꯗꯅ ꯍꯩ ꯇꯨꯃꯤꯟ ꯂꯩꯌꯨ ꯋꯥ ꯀꯟꯅ ꯉꯥꯡꯒꯅꯨ ꯑꯩ ꯌꯥꯝ ꯄꯦꯟꯗꯦ ꯍꯥꯏꯕ ꯏꯃꯥ ꯌꯦꯡꯉꯨꯅꯦ ꯂꯩꯔꯤꯕ ꯏꯃꯨꯡ ꯑꯍꯨꯝ ꯑꯁꯤꯅ ꯃꯆꯜꯂꯩꯕꯨ ꯀꯌꯥꯗ ꯂꯨꯅ ꯇꯧꯔꯝꯈ꯭ꯔꯕꯅꯣ ꯍꯧꯖꯤꯛꯇꯤ ꯃꯥꯒꯤ ꯅꯨꯄꯤ ꯑꯃꯃꯝ ꯂꯣꯏꯅ ꯊꯦꯡꯅꯈꯤꯕꯗꯒꯤ ꯃꯆꯜꯂꯩꯕꯨ ꯀꯩꯁꯨꯝ ꯇꯦꯛ ꯅꯨꯡꯁꯤꯕꯤꯗ꯭ꯔꯦꯕ ꯑꯩꯒꯤ ꯊꯃꯣꯏꯁꯦ ꯌꯥꯝ ꯄꯦꯟꯗꯦ ꯏꯃꯥ ꯃꯃꯥ ꯑꯩꯒꯤ ꯆꯤꯟꯊꯛꯇ ꯋꯥ ꯑꯝꯇ ꯉꯥꯡꯂꯝꯗꯕ ꯏꯆꯥ ꯄꯤꯕ ꯑꯍꯨꯝꯅꯤ ꯑꯗꯨꯕꯨ ꯍꯧꯖꯤꯛꯇꯤ ꯃꯥꯒꯤ ꯅꯨꯄꯤꯅ ꯍꯥꯏꯕ ꯋꯥꯇ ꯏꯟꯗꯨꯅ ꯃꯃꯥ ꯑꯩꯕꯨ ꯀꯔꯤꯁꯨ ꯂꯩꯇꯅ ꯈꯜꯂꯔꯦꯗꯅ ꯏꯃꯥ ꯃꯁꯤ ꯄꯨꯝꯅꯃꯛ ꯃꯧꯁꯤꯡꯁꯤꯅꯅꯤ ꯃꯧꯁꯤꯡꯁꯤꯅꯅꯤ ꯏꯆꯥ ꯅꯨꯄꯥꯁꯤꯡꯁꯦ ꯂꯣꯏꯅ ꯁꯨꯡꯈꯤꯕꯗꯒꯤꯅꯤ ꯃꯣꯏꯅ ꯑꯁꯨꯝꯅ ꯇꯧꯕꯣꯏꯔꯦꯗꯀꯣ ꯃꯧꯁꯤꯡꯁꯦ ꯏꯅꯝꯌꯥꯏꯁꯦ ꯍꯥꯟꯅꯗꯤ ꯃꯗꯨꯒ ꯏꯁꯣꯟ ꯁꯣꯜꯂꯗꯅ ꯑꯩꯈꯣꯏꯗ ꯃꯃꯥꯏꯁꯦ ꯍꯪꯒꯠ ꯌꯦꯡꯕ ꯐꯥꯎꯕ ꯉꯝꯂꯝꯕ ꯅꯠꯇꯦ ꯍꯥꯏꯕ ꯏꯃꯥ ꯑꯩ ꯃꯥꯕꯨ ꯌꯥꯝ ꯁꯥꯎꯔꯤꯕꯅꯤ ꯏꯅꯝꯃꯒ ꯃꯈꯣꯏꯅꯤ ꯃꯥꯟꯅꯔꯒ ꯏꯃꯥꯒꯩꯒꯕꯨ ꯊꯧꯔꯤꯅ ꯄꯨꯟꯗꯨꯅ ꯊꯝꯈꯤꯕ ꯅꯨꯃꯤꯠ ꯀꯌꯥꯅꯤꯅꯣ ꯏꯃꯥ ꯃꯗꯣ ꯏꯃꯥꯁꯨ ꯉꯁꯤ ꯐꯥꯎꯕ ꯀꯥꯎꯗ꯭ꯔꯤꯅꯦ ꯏꯃꯥ ꯏꯆꯥꯕꯨ ꯃꯈꯣꯏ ꯑꯅꯤꯅ ꯁꯥ ꯁꯟꯗꯧꯅ ꯈꯣꯡꯈꯨꯠ ꯄꯨꯟꯗꯨꯅ ꯃꯄꯥꯟꯁꯤ ꯊꯝꯈꯤꯕ ꯃꯄꯥꯁꯤꯗ ꯌꯥꯔꯦꯛꯍꯟꯈꯤꯕꯗꯣ ꯏꯃꯥꯒꯤ ꯄꯨꯟꯁꯤꯅ ꯍꯦꯛ ꯂꯩꯔꯤꯕ ꯃꯈꯩ ꯁꯨꯛꯀꯥꯎ ꯍꯦꯛ ꯀꯥꯎꯔꯣꯏ ꯇꯧꯒꯦꯕ ꯃꯗꯨꯒꯤ ꯈꯨꯠꯂꯪ ꯂꯃꯟꯗꯤꯅꯦ ꯑꯩꯅ ꯁꯤꯡꯗꯅ ꯁꯨꯛꯇꯣꯛ ꯍꯦꯛ ꯇꯣꯛꯂꯣꯏ ꯁꯤꯡꯒꯗꯕꯅꯤ ꯍꯥꯏꯔꯤꯕꯁꯤꯅꯤ ꯃꯧ ꯑꯍꯨꯝꯁꯤꯅ ꯏꯃꯥꯒꯩꯒꯕꯨ ꯎꯁꯤꯠꯇꯕ ꯌꯥꯕ꯭ꯔꯥ ꯂꯩꯔꯤꯕ ꯏꯃꯨꯡ ꯑꯍꯨꯝꯁꯤꯅ ꯅꯨꯄꯤꯒꯤ ꯃꯤꯆꯪꯗ ꯆꯪꯂꯝꯗ꯭ꯔꯕꯅꯤꯕꯀꯣ ꯈꯪꯒꯗꯕꯅꯤ ꯍꯧꯖꯤꯛꯇꯤ ꯑꯩꯅ ꯃꯈꯣꯏꯗ ꯋꯥ ꯑꯝꯇ ꯍꯥꯏꯕ ꯉꯝꯗ꯭ꯔꯦꯕꯁꯦ ꯃꯇꯝ ꯑꯃꯗ ꯃꯃꯥ ꯃꯆꯥ ꯃꯈꯣꯏ ꯑꯅꯤ ꯃꯥꯟꯅꯗꯨꯅ ꯑꯌꯤꯡꯕꯤꯒ ꯊꯕꯥꯒꯕꯨ ꯌꯥꯝꯅ ꯑꯣꯠꯂꯝꯃꯤ ꯀꯔꯤꯒꯨꯝꯕ ꯊꯧꯗꯣꯛ ꯑꯃꯗꯒꯤ ꯑꯌꯤꯡꯕꯤꯒ ꯊꯕꯥꯒ ꯑꯃꯠꯇ ꯑꯣꯏꯗꯨꯅ ꯃꯅꯦꯝ ꯑꯃꯗꯤ ꯃꯆꯟꯅꯨꯄꯤꯕꯨ ꯊꯧꯔꯤꯅ ꯄꯨꯟꯗꯨꯅ ꯍꯦꯛ ꯊꯝꯈꯤ ꯃꯇꯝꯗꯨꯗ ꯃꯕꯨꯛꯅꯤꯡꯗ ꯁꯥꯎꯈꯤꯕꯗꯨ ꯉꯁꯤ ꯐꯥꯎꯕ ꯃꯃꯥ ꯃꯆꯥ ꯃꯈꯣꯏ ꯑꯅꯤꯒꯤ ꯊꯃꯣꯏꯗ ꯆꯨꯗꯨꯅ ꯂꯩꯔꯤꯕꯅꯤ ꯑꯃꯔꯣꯝꯗ ꯂꯩꯃꯍꯜꯒꯤ ꯃꯆꯥꯅꯨꯄꯥ ꯑꯍꯨꯝꯁꯤ
ꯃꯃꯥ ꯃꯥꯅ ꯍꯥꯏꯕ ꯋꯥ ꯌꯥꯝ ꯏꯟꯕꯅꯤ ꯑꯗꯨꯕꯨ ꯍꯧꯖꯤꯛꯇꯤ ꯃꯃꯥ ꯃꯥꯅ ꯍꯥꯏꯕ ꯋꯥ ꯑꯃꯇ ꯇꯥꯗ꯭ꯔꯦ ꯃꯥꯒꯤ ꯅꯨꯄꯤꯒꯤ ꯃꯥꯏꯀꯩꯗ ꯂꯣꯏꯅ ꯂꯩꯈ꯭ꯔꯦ ꯃꯁꯤꯅ ꯂꯩꯃꯍꯜ ꯄꯥꯡꯒꯜ ꯑꯃ ꯊꯣꯛꯇꯕꯅꯤ ꯃꯗꯨꯒꯤ ꯇꯨꯡꯗ ꯃꯆꯥꯅꯨꯄꯥ ꯑꯇꯣꯝꯕꯁꯨ ꯑꯃꯨꯛ ꯅꯨꯄꯤ ꯊꯤꯔꯛꯈꯤ ꯃꯆꯥ ꯑꯍꯨꯝꯃꯛ ꯇꯣꯉꯥꯟ ꯇꯣꯉꯥꯟ ꯂꯣꯏ ꯆꯥꯟꯅꯈ꯭ꯔꯦ ꯑꯗꯨꯒ ꯅꯤꯡꯉꯣꯜ ꯑꯣꯏꯔꯤꯕ ꯂꯥꯡꯂꯦꯟꯒ ꯃꯈꯣꯏ ꯑꯅꯤꯃꯅ ꯇꯣꯉꯥꯟꯅ ꯑꯃꯨꯛ ꯆꯥꯕꯅꯤ ꯃꯄꯨꯛꯅꯤꯡꯗ ꯂꯃꯟ ꯈꯨꯝꯅꯤꯡꯕꯒꯤ ꯃꯌꯥꯏꯅꯗꯤ ꯌꯣꯝꯂꯤꯕꯅꯤ ꯂꯩꯃꯍꯜꯅ ꯃꯈꯥꯃꯨꯛ ꯇꯥꯗꯨꯅ ꯍꯥꯏ ꯑꯗꯨꯅ ꯕꯦꯝꯃ ꯅꯪꯅꯦ ꯍꯩꯅ ꯁꯤꯡꯅ ꯂꯩꯌꯨ ꯋꯥ ꯉꯥꯡꯅꯤꯡꯂꯦ ꯍꯥꯏꯗꯅ ꯍꯦꯛꯇꯅ ꯆꯤꯟꯕꯥꯟ ꯊꯣꯛꯀꯅꯨ ꯀꯣ ꯏꯃꯥ ꯏꯆꯥꯅꯦ ꯃꯇꯥꯡ ꯆꯥꯕ ꯑꯃ ꯌꯦꯡꯁꯤ ꯍꯦ ꯃꯧꯅꯥꯎ ꯑꯍꯨꯝꯁꯤꯅ ꯏꯃꯥ ꯏꯆꯥꯕꯨ ꯍꯦꯛꯇ ꯎꯁꯤꯠꯇꯕ ꯌꯥꯕ ꯅꯠꯇꯦ ꯍꯣꯏ ꯏꯃꯥ ꯐꯔꯦ ꯅꯪ ꯆꯥꯛꯇꯣ ꯐꯖꯅ ꯊꯣꯡꯂꯣ ꯏꯃꯥꯅꯦ ꯃꯄꯥꯟ ꯌꯣꯡꯆꯥꯛ ꯈꯦꯠꯂꯨꯔꯒꯦ ꯍꯥꯏꯔꯒ ꯅꯥꯀꯟꯗ ꯂꯩꯔꯤꯕ ꯌꯣꯡꯆꯥꯛꯇꯨꯗꯒꯤ ꯐꯖꯕ ꯑꯃ ꯈꯜꯂꯒ ꯂꯧꯊꯣꯛꯏ ꯁꯤꯅ ꯌꯥꯔꯅꯤ ꯏꯃꯥ ꯏꯆꯥꯅꯕꯨ ꯀꯌꯥꯝ ꯆꯥꯅꯤꯒꯦ ꯑꯃꯨꯛ ꯃꯆꯥꯅꯨꯄꯤꯗ ꯍꯥꯏ ꯌꯣꯡꯈꯣꯠꯇꯣꯡꯇ ꯄꯤꯔꯛꯎ ꯁꯤꯃ ꯂꯩꯃꯍꯜ ꯄꯨꯈꯝ ꯃꯆꯥ ꯑꯃꯒ ꯄꯥꯏꯗꯨꯅ ꯃꯄꯥꯟꯗ ꯊꯣꯛꯈ꯭ꯔꯦ ꯂꯥꯡꯂꯦꯟꯅ ꯃꯊꯟꯇ ꯍꯥꯏꯖꯍꯧꯏ ꯑꯁꯨꯛ ꯁꯛꯇꯥ ꯅꯨꯡꯁꯤꯗꯕ ꯅꯨꯡꯁꯤꯗ꯭ꯔꯤꯉꯩꯁꯤꯗ ꯃꯧ ꯑꯍꯨꯝꯁꯦ ꯑꯃꯠꯇ ꯍꯦꯛ ꯅꯨꯡꯁꯤꯗꯦꯗ ꯑꯩꯈꯣꯏ ꯇꯥꯇꯣꯟꯁꯦ ꯃꯆꯜꯂꯩꯕꯨ ꯐꯅ ꯅꯨꯡꯁꯤꯕꯨ ꯅꯤꯡꯕꯅꯤ ꯑꯗꯨꯒꯗꯤ ꯏꯕꯨꯡ ꯑꯍꯨꯝꯒꯤ ꯄꯨꯛꯆꯦꯜꯁꯦ ꯍꯧꯖꯤꯛꯇꯤ ꯑꯩꯅ ꯂꯣꯏꯅ ꯈꯪꯉꯦꯕ ꯃꯆꯟꯅꯨꯄꯤ ꯅꯤꯡꯉꯣꯜ ꯑꯃꯇꯪ ꯌꯥꯎꯖꯕ ꯑꯩꯕꯨ ꯑꯁꯤ ꯌꯧꯅ ꯃꯈꯣꯏꯅ ꯃꯤꯔꯥꯏꯕ ꯃꯁꯤ ꯄꯨꯝꯅꯃꯛꯁꯦ ꯅꯨꯄꯤꯁꯤꯡ ꯑꯁꯤꯅ ꯏꯃꯥ ꯏꯆꯥꯕꯨ ꯊꯧꯔꯤꯅ ꯄꯨꯟꯗꯨꯅ ꯊꯝꯈꯤꯕꯒꯤ ꯂꯃꯟꯗꯤ ꯈꯨꯝꯗꯅꯗꯤ ꯇꯣꯛꯂꯣꯏꯀꯣ ꯃꯄꯨꯛꯅꯤꯡꯗ ꯁꯥꯎꯅꯤꯡꯕ ꯁꯤꯡꯅꯕ ꯑꯃꯗꯤ ꯑꯗꯨꯃꯛ ꯂꯩꯔꯤꯕꯅꯤ ꯃꯍꯥꯛ ꯂꯩꯃꯍꯜꯅ ꯁꯨꯃꯥꯡꯗꯨꯗ ꯐꯝꯗꯨꯅ ꯅꯨꯡꯁꯥ ꯌꯥꯏꯗꯨꯅ ꯌꯣꯡꯆꯥꯛꯇꯨ ꯈꯦꯠꯂꯤ ꯃꯧ ꯑꯇꯣꯝꯕꯤ ꯊꯔꯣꯁꯨ ꯏꯔꯨꯖꯕ ꯀꯥꯔꯛꯂꯤꯕꯅꯤ ꯍꯥꯏꯅ ꯇꯧꯔꯤꯕꯗꯨ ꯏꯔꯨꯖꯕꯗ ꯇꯨꯝꯂꯨꯕꯒꯤ ꯐꯅꯦꯛ ꯑꯆꯣꯠꯄꯗꯨꯗꯤ ꯍꯣꯡꯗꯣꯛꯇꯦ ꯆꯣꯠꯅ ꯀꯥꯔꯛꯄꯅꯤ ꯂꯩꯃꯍꯜ ꯃꯗꯨꯕꯨ ꯎꯏ ꯃꯃꯧ ꯅꯨꯄꯤ ꯑꯇꯣꯝꯕꯤꯅ ꯍꯦꯛ ꯇꯧꯊꯣꯔꯛꯄ ꯃꯑꯣꯡ ꯈꯨꯗꯤꯡꯃꯛ ꯃꯥꯒꯤ ꯊꯥꯖꯤꯟꯗ ꯇꯥꯅ ꯊꯤꯟꯕꯗꯧꯅ ꯆꯛ ꯍꯦꯛꯇ ꯊꯤꯟꯕ ꯍꯥꯏꯕꯗꯨ ꯑꯣꯏ ꯃꯨꯟꯅ ꯃꯃꯤꯠꯇꯨ ꯈꯥꯅ ꯌꯦꯡꯏ ꯊꯔꯣꯅ ꯁꯨꯃꯥꯡ ꯃꯇꯣꯜꯗ ꯂꯦꯞꯇꯨꯅ ꯃꯄꯨꯔꯣꯏꯕꯕꯨ ꯇꯥꯅꯕ ꯂꯥꯎꯏ ꯍꯣ ꯇꯥꯕꯤꯔꯤꯕ꯭ꯔꯣ ꯃꯈꯣꯏ ꯇꯥꯇꯣꯟ ꯐꯅꯦꯛ ꯑꯝꯇ ꯄꯨꯊꯣꯛꯄꯤꯔꯣ ꯑꯩꯅ ꯉꯁꯥꯏꯅ ꯄꯨꯊꯣꯛꯂꯒ ꯃꯪꯒꯣꯜꯁꯤ ꯊꯝꯂꯝꯃꯣꯅ ꯍꯥꯏꯔꯝꯃꯒ ꯑꯁ ꯅꯪ ꯁꯤꯗꯤꯕꯀꯣ ꯍꯣ ꯇꯥꯔꯕꯣ ꯏꯃꯨꯡꯗꯒꯤ ꯁꯅꯥꯇꯣꯝꯕꯅ ꯈꯨꯝꯂꯛꯏ ꯍꯣ ꯇꯥꯔꯦ ꯁꯠ ꯄꯨꯊꯣꯔꯛꯑꯣ ꯉꯥꯏꯔꯕꯅꯦ ꯂꯩꯃꯍꯜ ꯌꯦꯡꯕꯗ ꯃꯃꯤꯠꯇꯨ ꯅꯥꯃꯜꯂꯗꯨꯅ ꯍꯥꯏ ꯀꯔꯤ ꯋꯥꯅꯣ ꯅꯪꯅ ꯉꯥꯡꯂꯤꯕꯗꯣ ꯍꯥ ꯃꯄꯨꯔꯣꯏꯕꯗꯕꯨ ꯐꯅꯦꯛ ꯄꯨꯊꯣꯔꯛꯎ ꯀꯥꯏꯅ ꯍꯥꯏꯅꯦ ꯃꯃꯥꯏ ꯁꯠ ꯑꯣꯟꯊꯣꯔꯛꯇꯨꯅ ꯀꯩꯅꯣ ꯏꯃꯥ ꯍꯩꯄꯥꯃꯨꯛ ꯁꯥꯕꯤꯔꯛꯏꯗꯨꯅ ꯏꯔꯨꯖꯕꯗ ꯁꯦꯠꯄ ꯐꯅꯦꯛꯇꯨꯒ ꯆꯣꯠꯄ ꯃꯈꯩ ꯀꯅꯥꯅ ꯀꯥꯔꯛꯄ ꯍꯧꯅꯕꯒꯦ ꯍꯥ ꯀꯩꯅꯣ ꯁꯨꯃꯥꯏꯅ ꯀꯥꯗ꯭ꯔꯗꯤ ꯑꯩꯕꯨ ꯐꯤ ꯌꯥꯎꯗꯅ ꯀꯥꯎ ꯍꯥꯏꯔꯣ ꯅꯪꯕꯨ ꯀꯔꯝꯕ ꯅꯨꯄꯤꯅꯣꯅꯦꯍꯦ ꯅꯌꯨꯝꯗ ꯅꯃꯥ ꯅꯄꯥꯅ ꯀꯔꯤꯁꯨ ꯇꯥꯛꯄꯤ ꯇꯝꯕꯤꯔꯛꯇꯕ꯭ꯔꯥ ꯃꯧ ꯑꯃ ꯑꯣꯏꯔꯕꯗꯤ ꯃꯧ ꯑꯃꯒꯤ ꯁꯥꯖꯠ ꯆꯠꯂꯨꯅꯦꯍꯦ ꯍꯦꯔꯩꯃ ꯋꯥꯒꯤ ꯋꯥ ꯆꯨꯝꯅ ꯉꯥꯡꯉꯨ ꯏꯃꯥ ꯏꯄꯥꯒꯗꯤ ꯌꯥꯝ ꯄꯜꯂꯛꯀꯅꯨ ꯄꯟꯅꯕ ꯊꯕꯛꯇꯤ ꯅꯪꯅ ꯇꯧꯕ ꯅꯠꯇ꯭ꯔꯣ ꯈꯠꯅꯕ ꯌꯥꯝꯅ ꯄꯥꯝꯕꯒꯤ ꯋꯥꯔꯣ ꯏꯃꯥꯒꯤꯁꯦ ꯍꯧꯖꯤꯛꯁꯦ ꯑꯌꯨꯛꯅꯤ ꯑꯩ ꯃꯤ ꯈꯠꯅꯅꯤꯡꯗꯦ ꯂꯩꯃꯍꯜ ꯉꯥꯡꯅꯤꯡꯕꯅ ꯂꯣꯏꯔꯕꯅꯤ ꯃꯆꯥꯅꯨꯄꯥ ꯑꯇꯣꯝꯕꯅ ꯃꯥꯒꯤ ꯅꯨꯄꯤꯒꯤ ꯐꯅꯦꯛ ꯄꯥꯏꯗꯨꯅ ꯊꯣꯛꯂꯛꯄꯗꯨ ꯎꯕꯗ ꯋꯥ ꯃꯈꯥ ꯇꯥꯅ ꯉꯥꯡꯗ ꯃꯍꯥꯛ ꯂꯩꯈ꯭ꯔꯦ ꯃꯈꯨꯠ ꯑꯗꯨꯅ ꯃꯊꯕꯥꯛꯇ ꯌꯩꯖꯩ ꯁꯅꯥꯇꯣꯝꯕꯅ ꯍꯥꯏ ꯀꯅꯥꯒꯅꯣ ꯅꯪꯅ ꯑꯃꯨꯛ ꯂꯥꯎꯅꯔꯤꯗꯨꯅ ꯍꯣ ꯅꯣꯏ ꯅꯃꯥꯁꯦ ꯋꯥꯉꯥꯡ ꯑꯃ ꯇꯧꯏ ꯑꯌꯨꯛ ꯉꯟꯇꯥꯁꯤꯗ ꯑꯩꯉꯣꯟꯗ ꯈꯠꯅꯕ ꯍꯧꯕꯤꯔꯔꯤꯕ ꯂꯩꯃꯍꯜꯅ ꯍꯥꯏꯖꯩ ꯍꯔꯦ ꯀꯩꯅꯣꯅꯦꯍꯦ ꯑꯩꯅ ꯎꯔꯤꯕ ꯃꯇꯧꯁꯤꯕꯣ ꯃꯥꯒꯤ ꯅꯨꯄꯤꯒꯤ ꯐꯅꯦꯛꯁꯦ ꯃꯥꯡꯉꯤ ꯈꯪꯗꯦ ꯁꯦꯡꯉꯤ ꯈꯪꯗꯦ ꯍꯦꯛꯇꯒ ꯄꯥꯏꯔꯒ ꯄꯨꯊꯣꯔꯛꯏ ꯍꯥꯏꯕꯅꯤꯗ ꯁꯅꯥꯇꯣꯝꯕꯅ ꯃꯈꯨꯠꯇ ꯄꯥꯏꯔꯤ ꯐꯅꯦꯛꯇꯨ ꯃꯥꯒꯤ ꯅꯨꯄꯤꯗ ꯄꯤꯗꯨꯅ ꯍꯥꯏ ꯁꯤ ꯐꯅꯦꯛꯁꯤ ꯍꯣꯡꯗꯣꯛ ꯃꯗꯨꯕꯨ ꯂꯧꯗꯨꯅ ꯅꯥꯀꯜ ꯑꯃꯔꯣꯝꯗ ꯆꯪꯁꯤꯟꯗꯨꯅ ꯊꯔꯣꯅ ꯐꯅꯦꯛ ꯑꯆꯣꯠꯄꯗꯨ ꯍꯣꯡꯗꯣꯛꯅꯕ ꯍꯣꯠꯅꯩ ꯂꯩꯃꯍꯜ ꯌꯦꯡꯗꯨꯅ ꯂꯩꯕ ꯃꯍꯥꯛ ꯉꯝꯂꯛꯇ꯭ꯔꯗꯨꯅ ꯄꯨꯛ ꯍꯧꯒꯠꯇꯨꯅ ꯃꯆꯥꯅꯨꯄꯥꯒꯤ ꯃꯅꯥꯛꯇ ꯆꯪꯏ ꯃꯆꯥꯅꯨꯄꯥꯕꯨ ꯌꯦꯡꯗꯨꯅ ꯍꯥꯏ ꯏꯃꯥꯒꯤ ꯕꯨꯡꯉꯣ ꯅꯪꯁꯦ ꯏꯃꯥꯅ ꯅꯨꯄꯥ ꯑꯣꯏꯅ ꯄꯣꯛꯈꯤꯕꯅꯤꯀꯣ ꯀꯩꯅꯣ ꯏꯃꯥ ꯑꯩꯁꯤ ꯅꯨꯄꯥꯅꯤ ꯅꯨꯄꯥ ꯀꯩ ꯑꯣꯏꯅꯒ ꯃꯥꯜꯂꯨꯔꯒꯦ ꯏꯃꯥꯅ ꯍꯩ ꯅꯪꯅ ꯇꯧꯔꯤꯕꯁꯤꯕꯨ ꯅꯨꯄꯥ ꯑꯃꯒꯤ ꯃꯊꯧꯔꯅꯦꯍꯦ ꯑꯩ ꯀꯩꯗꯧꯔꯒꯦꯕ ꯅꯪꯒꯤ ꯅꯨꯄꯤꯒꯤ ꯐꯅꯦꯛ ꯃꯥꯡꯉꯦꯁꯨ ꯈꯪꯗꯕ ꯁꯦꯡꯉꯦꯁꯨ ꯈꯪꯗꯕꯁꯦ ꯅꯪ ꯍꯦꯛꯇ ꯄꯥꯏꯗꯨꯅ ꯄꯨꯊꯣꯔꯛꯂꯤꯕꯅꯦꯕ ꯅꯪꯁꯦ ꯁꯤꯕꯨ ꯀꯩꯗꯧꯔꯒꯦꯅꯦ ꯏꯃꯥ ꯊꯔꯣꯅ ꯍꯦꯛꯇ ꯂꯥꯎꯔꯛꯏ ꯀꯩ ꯋꯥꯅꯣ ꯏꯃꯥ ꯏꯃꯥꯅ ꯍꯧꯖꯤꯛ ꯍꯥꯏꯈ꯭ꯔꯤꯕꯗꯣ ꯀꯩ ꯋꯥꯅꯣꯕ ꯏꯁ ꯃꯥꯡꯉꯤ ꯈꯪꯗꯦ ꯁꯦꯡꯉꯤ ꯈꯪꯗꯦ ꯀꯥꯏꯅ ꯍꯣꯏ ꯏꯃꯥ ꯑꯩꯈꯣꯏꯁꯦ ꯁꯦꯡꯇ꯭ꯔꯤꯛ ꯁꯦꯡꯕ ꯅꯨꯄꯤꯅꯤ ꯏꯃꯥꯗꯧꯅ ꯃꯊꯣꯡ ꯃꯔꯝ ꯈꯪꯗꯕꯤ ꯅꯨꯄꯤꯗꯣ ꯑꯩꯈꯣꯏꯗꯤ ꯅꯠꯇꯦ ꯍꯩ ꯃꯆꯣꯡ ꯄꯥꯛ ꯅꯥꯏꯗꯕꯤ ꯑꯩꯈꯣꯏꯗꯤ ꯅꯪꯗꯧꯅ ꯇꯧꯖꯔꯛꯇꯦꯅꯦꯍꯦ ꯍꯣ ꯇꯧꯔꯛꯇ꯭ꯔꯕꯗꯤ ꯐꯔꯦꯅ ꯑꯩꯅ ꯇꯧꯕꯁꯤꯗ ꯆꯥꯛꯏꯔꯣ ꯀꯜꯂꯛꯏꯔꯣ ꯑꯩꯉꯣꯟꯗꯅꯦ ꯋꯥ ꯌꯥꯝꯅ ꯉꯥꯡꯖꯔꯛꯀꯅꯨ ꯑꯩꯗꯤ ꯍꯥꯏꯔꯤꯕꯁꯤꯅꯤ ꯀꯔꯝꯕ ꯅꯨꯄꯤꯅꯣ ꯏꯔꯨꯖꯔꯒ ꯃꯄꯤ ꯆꯣꯠꯅ ꯀꯥꯔꯛꯄꯁꯤꯕꯣ ꯐꯠꯇꯦ ꯇꯧꯍꯩꯗꯦ ꯍꯥꯏꯔꯕꯁꯨ ꯃꯅꯥ ꯃꯊꯨꯅ ꯇꯥꯗꯕ ꯍꯩ ꯅꯪꯅꯦ ꯑꯐꯕ ꯑꯣꯏꯔꯣꯏꯀꯣ ꯀꯔꯤꯅꯣ ꯑꯁꯨꯛ ꯌꯥꯝꯅ ꯑꯩꯒꯤ ꯈꯣꯡꯊꯥꯡ ꯈꯨꯗꯤꯡ ꯌꯦꯡꯁꯤꯜꯂꯤꯕꯁꯤꯕꯣ ꯅꯠꯇꯦ ꯃꯁꯤꯕꯨ ꯀꯩꯒꯤꯅꯣꯕ
이마시부 아이기 미나이로 아이기 운 미나이라바 이마시 헤이 까리 와강 상강노 낭나 강리부도 하 나친다 마빨레 하이드나 빵강강바 빵삭삭부도 칵 떠오고노 하이부시 ngang tabuk to silakano mit na ba sana to mana ima na hanai de khana na ba laung na ba silai sibu kai gi masu magi to mana tong ni bu dam tor ga lai ji sani ima su ima gi to pa kai na tor ga lai jo amadi ying sin na ga no ying sin na drabadi kana su kai suai na roi ima gi bu ngo nang sia mawang mai tau khre da ko nu pi sina pung song ek sum khre asum na tor ba ai gi isa na te ko masida tharona yam sauning na kari wa no zikido hoziki ima na hakibdo kai wa no ba yam henjin wa ka de haido ngasi ne mafam si sai na kani ko ai na hari sia sum dro nang mu karam nu pi no ne mayum palak laga magi de babu sungani phajing ni ne khali budu ba sana to mana kari ima na tharo da khana ba sa auri bisi ba ima gi si kari ba ke khana da na ba laung na da na ba haidina tongan sana re da masi phau bu da ima ne khoi da kra yin chili bisi kai gi do hai ba ni ibungo imana gang sakli basibu kari da la la bagin mana tawri base simana phai simana phatte hai bani masibu mane maku amoi bagi wagang na tabra tharona hongang bi rakano kari thek aingon da hai bi rakano is wagang sangang da na aphaba sari ba ima bu karam mi no hai base ai ni yang na thangla basa mama ot banai ba taw mi ni nang se mado aingon da bi kak ya roi hai chin thi bi nangwa da kanana ai bu adugo mi ni hai na hai ha haima nang na sana khangzaji bo oire hai mi yot pi nang ni maroi na phachi basi nang ne na buksi la tu da phawo mi khuding mak ne na mi tu da phana loi na urakani leimhal wa makha ta na ngang bangam lu bagi pangal thongna mangon da leitri masa singdi magi nupi gi mi sangda loina leina kri imum dani ayeng bina thaba da hai inaw thaba mapanda inaw ga imaga yam kana launa re ichia launa sano lagli bi naw asisu arai ba nupi amadi oitri ikhoina pai engsin bangam lu ga da ba nupi na treba aduni che machin yam na kan bi nupi ni masi mado nang chimbal di kak to kanu he ai su khangi dei sia yengune pama masa ma khoi ni sia mabuk chil sia kaya na phachi bu no hai basi ai khoi ni na makhoi ni gi wakal tarak chi phau ba makhong makutta thori na pundun thamgani hai na thamdun yenglaba du phau ba makhoi ni gi mabuk chil phatta ba sia khak hande ba su yam phatta ba karam la na sarak ba mi no si ba ai khoi ani de di makhoi gi mam sa na ngangning sakning ba maning pangtong tawi dana asigi na pisi de di mangam la roi ba inaw tharona mama masa se phajan lakna radi phagadong ni thaba kumai yeng ba dai kumai no ngai dori mate kham loi launa ri ba se launa ja san ni do masam se bra bra phoi ra badi ithamoi se pu pi ni pen ga dong ni adu budi su pe ni na yeng ma kalaga loi da mapal da makhoi launa ri chakhum da gi langle na ai khoi ma se kai to ba gi mu ngang nari gi hai ba ni da andra khang di ba yuksi da ai di ba asiki ma to bisna marol ma machin kan ma ni khoi ma si tan de da ko kham drabati basi yar asi haiduna haugatuna mapana thoi tharona hai aini yumsida aina tawning ba ining tawraga lei na khoi kanam tana ne aingonda wangang lakpa yaroi hingba hai basidi ningtam ne hinga dabani sana tom bana mamadam ima chumna leinarasi makhamu tana roisi mingoni yingsin mado krato ima gi silga gi puksel se kaino haiba aina muna khanglabani masida langlena hera tato ima ga gabu adu yong na haibadi haibigan kari ga haidani maroi na phatribase nangni nang tatot nangna na mukjel do pharam lagabu ngasi ori ma tawse asigum no irom kigadro ha aise nangi na chalni ko tatot nangu mi jelama leigadabu isarupudi leidabani na phai asuk yang wakal ta daba kwai dagi phatabase nangni na tharo na mo adu na bu ningol phatabi haina hairibasi hai ningol phatabi inam dot wai du hembali wangang khudingda imai sabu iral sinabadi khakot na bigano hari nok tok dangai da koi bema nok pu nok ningi tawri basi no una nok ning labdi no kanan thingi nok pada hotu hek nok lu badane nama sakta sinamu hauna no yi kaina nangla kadori ba do na mai jana khijena mama manim amadabu adugu wanga hai madubu hoi bema kholai khona phajabi khoi thumnabi nang mangai re ko wangang sangang haiba sana to mana tharo yare mire ma khoi ngang naraga kai gana doino
ꯑꯗꯨꯒꯤ ꯁꯔꯨꯛ ꯑꯩꯈꯣꯏꯅꯤꯅꯦ ꯆꯥꯛꯇꯣ ꯃꯣꯏꯅ ꯊꯣꯡꯉꯨꯔꯁꯤ ꯍꯣꯏꯅꯦꯍꯦ ꯀꯥꯎꯕꯨ ꯀꯥꯎꯏ ꯇꯧꯔꯤꯁꯦ ꯃꯤꯔꯦꯝ ꯑꯩꯈꯣꯏ ꯉꯥꯡꯅꯔꯤꯉꯩꯗ ꯑꯁꯣꯠꯄ ꯐꯤꯒꯩꯁꯦ ꯄꯨꯀꯪ ꯍꯦꯛ ꯀꯪꯈ꯭ꯔꯦ ꯑꯗꯨꯝ ꯐꯧꯗꯣꯛꯎꯔꯣ ꯑꯗꯨꯒꯅꯦ ꯆꯥꯛꯈꯨꯝꯗ ꯆꯪꯉꯣ ꯑꯩ ꯆꯥꯛ ꯃꯩ ꯊꯥꯒꯠꯄ ꯍꯧꯔꯝꯃꯒꯦ ꯍꯣꯏ ꯇꯥꯇꯣꯟ ꯁꯅꯥꯇꯣꯝꯕ ꯏꯃꯨꯡꯗ ꯆꯪꯈ꯭ꯔꯦ ꯊꯔꯣꯁꯨ ꯃꯃꯤꯠꯇꯨ ꯄꯩꯅ ꯃꯃꯥ ꯃꯆꯥꯅ ꯌꯦꯡꯂꯝꯂꯒ ꯃꯅꯤꯡꯂꯣꯝꯗ ꯆꯠꯈ꯭ꯔꯦ ꯂꯥꯡꯂꯦꯟꯅ ꯃꯃꯥꯗ ꯌꯦꯡꯗꯨꯅ ꯍꯥꯏ ꯏꯃꯥ ꯀꯩꯒꯤꯅꯣ ꯏꯃꯥꯅ ꯑꯌꯨꯛꯁꯤꯗ ꯑꯃꯨꯛ ꯉꯥꯡꯂꯨꯔꯤꯁꯤꯕꯣ ꯂꯩꯃꯍꯜ ꯍꯥꯟꯅꯗꯤ ꯃꯇꯝ ꯂꯩꯕ ꯀꯤꯕꯤꯛꯇ ꯁꯧ ꯁꯧ ꯂꯥꯎꯔꯝꯕꯅꯤ ꯉꯁꯤꯒꯤ ꯃꯇꯧ ꯑꯁꯤꯗ ꯃꯍꯥꯛ ꯃꯈꯣꯜ ꯃꯋꯥꯗꯨ ꯈꯔ ꯇꯞꯊꯗꯨꯅ ꯈꯨꯝꯃꯤ ꯕꯦꯝꯃ 이마부 그리 오히려 시기네. 이마 그이노 나 묵닝 손타가노. 이마게가 만나라가 떠오다부 타복 얌 레이리. 바코이나 이마이사부 핵도시다부 야브로. 하우지기 마나 하이름리부 왕ang 상강도 모두 야브라바 에이토기바 이마. 마기 베마 이마 하이팜 강tre. 이사세 이소다 손타락부 곰나 떠오래. 이마 이몽도 이니 상생 파산도 포타로 라오바. 에코이니나 그리도 부야바게 하이바도 문나무다 카나루시. 베마 ꯂꯥꯡꯂꯦꯟꯅ ꯃꯃꯥꯕꯨ ꯄꯨꯁꯤꯟꯗꯨꯅ ꯏꯃꯨꯡꯗ ꯆꯪꯈ꯭ꯔꯦ ꯑꯌꯤꯡꯕꯤꯒ ꯊꯕꯥꯒꯅ ꯑꯃꯨꯛ ꯍꯥꯏꯅꯩ ꯃꯌꯥ ꯀꯨꯝꯈ꯭ꯔ ꯃꯥꯜꯂꯤ ꯑꯅꯤꯁꯦ ꯑꯁꯤ ꯌꯧꯔ ꯐꯥꯎꯕ ꯋꯥꯈꯜ ꯍꯦꯛ ꯇꯥꯗꯕ ꯎꯀꯥꯛ ꯌꯥꯝꯅ ꯐꯠꯇꯕ ꯄꯨꯛꯆꯦꯜꯅꯤꯀꯣ ꯃꯈꯣꯏꯅꯤꯒꯤꯁꯦ ꯑꯩꯗꯤ ꯇꯁꯦꯡꯅ ꯍꯥꯏꯔꯕꯗ ꯃꯈꯣꯏꯅꯤꯒ ꯃꯥꯟꯅꯕ ꯌꯥꯝ ꯀꯤꯖꯩ ꯍꯥꯏꯔꯤꯕꯁꯤꯅꯤ ꯑꯗꯨꯕꯨꯗꯤ ꯏꯆꯦ ꯑꯩꯁꯨ ꯀꯤꯖꯩꯗ ꯃꯆꯥꯅꯨꯄꯥ ꯑꯍꯨꯝꯃꯛꯅ ꯍꯧꯖꯤꯛꯇꯤ ꯃꯈꯣꯏꯒꯤ ꯋꯥ ꯑꯝꯇ ꯇꯥꯕꯤꯗ꯭ꯔꯦ ꯁꯤ ꯃꯉꯥꯏ ꯀꯩꯅꯣ ꯃꯈꯣꯏꯅꯤꯇꯅꯦ ꯇꯣꯉꯥꯟꯅ ꯇꯥꯔꯦꯕ ꯃꯈꯣꯏꯅꯤꯅ ꯀꯩꯗꯧꯕ ꯉꯝꯖꯅꯤ ꯍꯥꯏꯕꯒꯤ ꯌꯦꯡꯁꯤ ꯏꯆꯦ ꯌꯦꯡꯁꯤ ꯌꯦꯡꯕꯗ ꯀꯜꯂꯒ ꯂꯣꯏꯔꯦ ꯑꯗ ꯇꯥꯏ ꯍꯩꯅꯥꯎ ꯃꯊꯪꯒꯤ ꯅꯨꯃꯤꯠꯅꯤ ꯂꯥꯡꯂꯦꯟꯅ ꯋꯥꯈꯜ ꯃꯨꯟꯅ ꯈꯜꯂꯕ ꯇꯨꯡꯗ ꯑꯁꯨꯝꯅ ꯍꯥꯏ ꯏꯃꯥ ꯋꯥ ꯑꯃ ꯂꯩꯔꯦ ꯀꯩ ꯋꯥꯅꯣ ꯏꯅꯝ ꯑꯅꯤꯗꯒꯤꯗꯤ ꯑꯁꯤꯒꯤ ꯑꯇꯣꯝꯕꯤꯁꯤꯅ ꯃꯁꯤꯡ ꯐꯠꯇꯕ ꯌꯥꯝ ꯍꯦꯜꯂꯤ ꯃꯥ ꯃꯥꯅ ꯂꯥꯛꯅꯁꯦ ꯉꯔꯥꯡ ꯃꯥꯅ ꯇꯧꯈꯤꯕꯗꯣ ꯕꯦꯝꯃ ꯉꯔꯥꯡ ꯃꯥꯅ ꯇꯧꯈꯤꯕ ꯃꯑꯣꯡꯗꯣ ꯅꯃꯥꯏꯒꯤ ꯃꯤꯠꯇ ꯍꯧꯖꯤꯛꯁꯨ ꯁꯪ ꯁꯪ ꯎꯔꯤꯕꯅꯤꯅꯦ ꯇꯥꯇꯣꯟꯕꯨ ꯃꯥꯅ ꯁꯨꯝꯂꯒ ꯑꯩꯈꯣꯏꯕꯨ ꯂꯥꯟꯅ ꯂꯧꯍꯟꯕ ꯑꯩꯈꯣꯏꯗ ꯉꯥꯡꯍꯟꯕ ꯃꯟꯇ꯭ꯔ ꯇꯧꯔꯒ ꯏꯆꯥꯅꯨꯄꯥꯁꯤꯕꯨ ꯃꯥꯅ ꯄꯨꯡꯐꯥ ꯍꯦꯛ ꯐꯥꯖꯤꯜꯂꯤꯕꯅꯤ ꯃꯥꯅ ꯁꯤꯖꯤꯟꯅꯔꯤꯕ ꯃꯟꯇ꯭ꯔ ꯑꯁꯤꯒꯤ ꯃꯌꯥꯏ ꯑꯁꯦ ꯃꯁꯤ ꯍꯦꯛ ꯆꯝꯕꯗ ꯁꯣꯏꯗ꯭ꯔꯕꯅꯤ ꯏꯃꯥ ꯑꯩꯅ ꯇꯧꯒꯦ ꯈꯜꯂꯤꯁꯦ ꯌꯥꯅꯔꯤꯕ ꯃꯧ ꯑꯍꯨꯝꯁꯦ ꯈꯠꯅꯍꯟꯒꯦ ꯁꯤꯅꯤ ꯀꯔꯝꯍꯥꯏꯅ ꯈꯠꯅꯍꯟꯗꯧꯔꯤꯕ ꯏꯅꯝ ꯌꯥꯏꯒꯤꯔꯥ ꯏꯅꯝ ꯇꯣꯟꯒꯤꯔꯥ ꯃꯣꯏ ꯑꯅꯤꯗꯒꯤ ꯍꯦꯛꯇ ꯁꯅꯥ ꯍꯨꯔꯥꯜꯂꯒꯦ ꯑꯗꯨꯗꯒꯤ ꯑꯗꯨꯝꯅꯦ ꯃꯈꯣꯏ ꯃꯁꯦꯜ ꯑꯗꯨꯝ ꯈꯠꯅꯖꯔꯁꯅꯤ ꯑꯗꯨ ꯑꯣꯏꯗꯤ ꯃꯈꯣꯏ ꯃꯁꯦꯜ ꯑꯃꯇ ꯅꯨꯡꯁꯤꯅꯔꯣꯏ ꯍꯧꯖꯤꯛ ꯅꯨꯡꯁꯤꯅ ꯂꯩꯔꯤꯕꯁꯦ ꯀꯥꯡꯈꯣꯡ ꯆꯥꯏꯔꯅꯤ ꯅꯠꯇꯦ ꯕꯦꯝꯃ ꯅꯪꯅ ꯍꯥꯏꯔꯤꯕꯗꯨꯕꯨ ꯌꯥꯗꯧꯔꯤꯕ꯭ꯔꯅꯦ ꯌꯥꯗ꯭ꯔꯗꯤ ꯀꯩꯅꯣ ꯏꯃꯥ ꯅꯆꯥ ꯑꯩꯅ ꯋꯥꯈꯜ ꯃꯨꯟꯅ ꯈꯜꯂ ꯃꯇꯨꯡꯗ ꯃꯁꯤꯅ ꯐꯅꯤ ꯍꯥꯏꯅ ꯈꯜꯂꯕꯅꯤ ꯉꯁꯤꯃꯛ ꯍꯧꯖꯤꯛꯃꯛ ꯑꯩ ꯍꯦꯛꯇ ꯇꯧꯔꯗꯕꯅꯤ ꯍꯧꯖꯤꯛ ꯍꯥꯏꯕ ꯍꯣꯏ ꯏꯃꯥ ꯌꯣꯠ ꯍꯥꯏꯕꯁꯤꯗꯤ ꯁꯥꯔꯤꯀꯥꯟꯗꯅꯦ ꯌꯩꯍꯧꯒꯗꯕꯅꯤ ꯍꯩ ꯅꯅꯝ ꯑꯇꯣꯝꯕꯤ ꯂꯩꯇꯕꯅꯤ ꯊꯕꯛ ꯆꯠꯊꯣꯛꯈꯤꯕꯅꯤ ꯅꯪꯅ ꯇꯧꯒꯦ ꯍꯥꯏꯕꯗꯣ ꯁꯠ ꯇꯧꯔꯨꯁꯣ ꯍꯣꯏ ꯏꯃꯥ ꯐꯛꯂꯥꯡ ꯃꯔꯨꯝꯗ ꯇꯨꯝꯂꯤꯕ ꯊꯕꯥꯅ ꯏꯃꯨꯡꯗ ꯃꯃꯥ ꯃꯆꯥꯅ ꯉꯥꯡꯅꯔꯤꯕꯗꯨ ꯂꯣꯏꯅ ꯍꯦꯛ ꯇꯥꯔꯦ ꯃꯊꯟꯇ ꯍꯩꯖꯩ ꯏꯁ ꯀꯌꯥꯗ ꯉꯝꯂꯤꯕꯅꯤ ꯌꯦꯡꯉꯨꯅꯦ ꯁꯅꯥ ꯍꯨꯔꯥꯟꯕ ꯀꯥꯏꯗꯅ ꯄꯥꯎꯁꯦ ꯑꯩ ꯏꯆꯦꯗ ꯌꯥꯝ ꯊꯨꯅ ꯇꯝꯂꯨꯗꯕ ꯌꯥꯗꯦ ꯉꯁꯤꯗꯤ ꯃꯤ ꯑꯃ ꯍꯨꯔꯥꯟꯕ ꯐꯥꯒꯦꯕ ꯑꯁꯤ ꯍꯥꯏꯗꯨꯅ ꯃꯁꯤꯒꯤ ꯃꯅꯥꯛꯇ ꯄ꯭ꯔꯕ꯭ꯔꯞ ꯆꯠꯂꯤ ꯏꯆꯦ ꯀꯩꯗꯧꯔꯒꯦꯅꯦ ꯅꯪꯕꯣ ꯏꯆꯦ 이마가 랑내린가나 와물론 하이나오이 까리 하이나오리바 어두부러 이나우 타로덕이 스나 후랄라가 이코이 마셀 칸나하니 하 마두막 하이브라네 하이브니지 호지 후란게네 하이나냐 하이나오이 타로디 타바마자 도키 가만히 동리시디 이지야 뚝미니 잉시 후란마 파세바 아두는 파다이 라오헤이 아시아르가 마코이 아니 하고뚜나 마반다 tapna 토이 랑레나 ꯃꯅꯝ ꯑꯇꯣꯝꯕꯤꯒꯤ ꯀꯥꯗ ꯆꯪꯈꯤꯕꯗꯨ ꯃꯈꯣꯏꯅ ꯎꯍꯧꯏ ꯏꯆꯦ ꯆꯪꯈ꯭ꯔꯦ ꯏꯅꯥꯎꯒꯤ ꯀꯥꯗ ꯆꯪꯈ꯭ꯔꯦ ꯁꯣꯏꯗ꯭ꯔꯦ ꯃꯁꯤ ꯂꯥꯎꯍꯩ ꯑꯩꯈꯣꯏꯅꯤꯁꯨꯅꯦ ꯇꯞꯅ ꯆꯪꯁꯤꯟꯁꯤ ꯍꯥꯏꯔꯒ ꯇꯞꯅ ꯃꯈꯣꯡ ꯊꯥꯡꯗꯨꯅ ꯃꯈꯣꯏ ꯑꯅꯤꯁꯨ ꯆꯪꯁꯤꯜꯂꯤ ꯂꯥꯡꯂꯦꯟꯅ ꯀꯣꯏꯊꯤ ꯊꯤꯗꯨꯅ ꯁꯅꯥꯒꯤ ꯂꯤꯛ ꯑꯃ ꯍꯨꯔꯥꯜꯂꯦꯗꯅ ꯍꯧꯖꯤꯛꯇꯤ ꯃꯈꯣꯏ ꯃꯁꯦꯜ ꯍꯦꯛꯇ ꯈꯠꯅꯍꯜꯂꯒꯦꯕ ꯀꯅꯥꯅ ꯉꯝꯒꯦ ꯍꯥꯏꯕꯗꯣ ꯌꯦꯡꯅꯕ ꯇꯥꯔꯦꯗꯅ ꯃꯥꯏꯊꯣꯡ ꯑꯗꯨ ꯃꯣꯃꯣ ꯅꯣꯛꯆꯩ ꯃꯁꯤꯗ ꯑꯌꯦꯡꯕꯤꯅ ꯍꯩ ꯍꯨꯔꯥꯟꯕꯤ ꯁꯅꯥ ꯍꯨꯔꯥꯟꯕꯤ ꯑꯁꯨꯝꯅ ꯂꯥꯎꯔꯛꯄꯁꯤꯗ ꯂꯥꯡꯂꯦꯟ ꯈꯪꯄ꯭ꯔꯦ ꯍꯦꯛ ꯈꯪꯉꯤ ꯊꯕꯥꯅ ꯂꯩꯀꯥꯏ ꯁꯅꯥ ꯍꯨꯔꯥꯟꯕ ꯐꯥꯔꯦ ꯂꯩꯃꯍꯜ ꯃꯥꯁꯨ ꯈꯪꯄ꯭ꯔꯦ ꯈꯪꯉꯤ ꯀꯩꯅꯣꯅꯦ ꯏꯆꯥꯅꯨꯄꯤꯅ ꯍꯨꯔꯥꯟꯕ ꯆꯪꯈꯤꯕꯗꯨꯕꯨ ꯐꯥꯔꯕ ꯖꯥꯠꯂꯥ ꯂꯥꯡꯂꯦꯟ ꯄꯥꯈꯠꯂꯤ ꯑꯌꯦꯡꯕꯤꯅ ꯍꯥꯏ ꯍꯨꯔꯥꯟꯕꯤ ꯅꯪꯅ ꯑꯁꯨꯛ ꯌꯥꯝ ꯐꯠꯇ꯭ꯔꯤꯕꯁꯤ ꯀꯩꯒꯤꯅꯣ ꯑꯩ ꯍꯨꯔꯥꯟꯗꯦ ꯃꯈꯨꯠꯁꯤꯅ ꯍꯨꯔꯥꯟꯕ ꯁꯅꯥ ꯄꯥꯏꯔꯕꯁꯤ ꯐꯥꯎꯕ ꯍꯨꯔꯥꯟꯗꯦ ꯍꯥꯏꯅ ꯍꯥꯏꯅꯦ ꯂꯩꯃꯍꯜꯁꯨ ꯆꯪꯂꯛꯏ ꯂꯥꯡꯂꯦꯟꯅ 이마 ꯑꯩ ꯀꯃꯥꯏ ꯇꯧꯗꯣꯏꯅꯣ ꯏꯃꯥ ꯂꯩ ꯁꯤꯗꯤ ꯏꯁ ꯍꯨꯔꯥꯟꯕꯒꯤ ꯃꯤꯆꯪ ꯆꯪꯂꯤꯕ
ꯅꯃꯥꯅ ꯆꯥꯅ ꯈꯣꯏꯅꯤ ꯅꯁꯝꯗꯣ ꯐꯣꯏꯕ ꯁꯣꯏꯔꯣꯏꯀꯣ ꯊꯥꯔꯣꯁꯨ ꯆꯪꯂꯛꯏ ꯃꯥꯒꯤ ꯀꯥꯗ ꯀꯣꯏꯔꯥꯡ ꯂꯥꯡꯅꯔꯝꯕꯗꯨꯗ ꯍꯥꯏ ꯀꯩꯗꯧꯔꯒꯦ ꯀꯩꯗꯧꯅꯕ ꯌꯥꯎꯔꯒꯦ ꯇꯣꯏꯅ ꯂꯥꯡꯂꯦꯟꯅꯅꯦ ꯅꯪꯒꯤ ꯀꯥꯗ ꯆꯪꯂꯒ ꯁꯅꯥ ꯍꯨꯔꯥꯜꯂꯝꯂꯤꯕ ꯍꯥ ꯑꯁꯤ ꯍꯥꯏꯔꯒ ꯄ꯭ꯔꯔꯞ ꯆꯪꯁꯤꯟꯗꯨꯅ ꯂꯥꯡꯂꯦꯟꯒꯤ ꯃꯈꯨꯠꯇꯒꯤ ꯂꯤꯛꯇꯨ ꯃꯨꯟꯗꯨꯅ ꯁꯦꯠ ꯊꯥꯖꯤꯜꯂꯤ ꯍꯨꯔꯥꯟꯕꯤ ꯑꯁꯨꯛ ꯌꯥꯝꯅ ꯉꯝꯕ ꯅꯨꯄꯤ ꯃꯍꯥ ꯍꯤꯡꯆꯥꯕꯤꯅꯤ ꯃꯁꯤ ꯍꯩ ꯅꯤꯡꯉꯣꯜ ꯐꯠꯇꯕꯤ ꯌꯨꯝꯒꯥꯏꯕꯤ ꯂꯥꯡꯂꯦꯟꯅ ꯍꯥꯏꯖꯩ ꯏꯅꯝꯃ ꯑꯩ ꯂꯥꯟꯈ꯭ꯔꯦ ꯀꯔꯤꯒꯤ ꯂꯥꯟꯕ ꯂꯥꯟꯈ꯭ꯔꯦ ꯍꯥꯏꯔꯒ ꯍꯦꯛꯇ ꯌꯥꯔꯗ꯭ꯔꯣ ꯑꯩ ꯈꯣꯏꯗꯧ ꯌꯥꯝ ꯁꯥꯎꯅꯤꯡꯉꯤꯗ ꯈꯨꯠꯁꯦ ꯀꯤꯅ ꯐꯨꯒꯦꯗ ꯑꯩ ꯍꯥꯏꯗꯨꯅ ꯍꯦꯛꯇ ꯐꯨꯏ ꯂꯩꯃꯍꯜꯅ ꯏꯃꯥ ꯏꯕꯦꯝꯃ ꯌꯥꯔꯦ ꯏꯆꯥꯗ ꯐꯨꯔꯅꯨ ꯀꯔꯤ ꯐꯨꯗꯅꯤ ꯃꯁꯤ ꯄꯨꯝꯕ ꯏꯃꯥꯅ ꯊꯣꯛꯍꯟꯕꯅꯤ ꯅꯆꯥꯕꯨ ꯃꯇꯝ ꯆꯥꯅ ꯋꯥꯔꯛꯇꯕꯒꯤꯅꯤ ꯏꯃꯥ ꯏꯕꯦꯝꯃ ꯏꯃꯥ ꯂꯥꯟꯈ꯭ꯔꯦ ꯏꯃꯥꯕꯨ ꯉꯥꯛꯄꯤꯌꯨ ꯅꯆꯥꯅꯨꯄꯤꯁꯦ ꯐꯨꯔꯅꯨ ꯑꯁꯨꯝꯅ ꯋꯥ ꯀꯌꯥ ꯑꯃ ꯉꯥꯡꯅꯩ ꯑꯔꯣꯏꯕꯗ ꯂꯥꯡꯂꯦꯟꯅ ꯍꯥꯏꯖꯩ ꯄꯨꯝꯅꯃꯛ ꯑꯩꯒꯤ ꯏꯔꯥꯜꯅꯤ ꯄꯨꯝꯅꯃꯛ ꯑꯩꯅ ꯊꯣꯛꯍꯟꯕꯅꯤ ꯑꯩꯅ ꯄꯨꯛꯆꯦꯜ ꯐꯠꯂꯨꯗꯕꯒꯤꯅꯤ ꯏꯅꯝꯃ ꯑꯩ ꯂꯥꯟꯈ꯭ꯔꯦ ꯑꯩ ꯇꯁꯦꯡꯅ ꯂꯥꯟꯈ꯭ꯔꯦ ꯅꯤꯡꯉꯣꯜ ꯐꯠꯇꯕꯤꯅꯤ ꯑꯩꯗꯤ ꯅꯤꯡꯉꯣꯜ ꯐꯠꯇꯕꯤ ꯐꯥꯏꯔꯦꯟ ꯊꯥ ꯆꯪꯂꯤ ꯐꯥꯏꯔꯦꯟꯒꯤ 14ꯅꯤ ꯄꯥꯟꯕ ꯅꯨꯃꯤꯠꯇ ꯃꯕꯨꯡ ꯑꯍꯨꯝꯒꯤ ꯑꯃꯠꯇ ꯌꯥꯎꯖꯕꯤ ꯃꯆꯥꯅꯨꯄꯤ ꯂꯥꯡꯂꯦꯟꯒꯤ ꯂꯨꯍꯣꯡꯕ ꯅꯨꯃꯤꯠꯅꯤ ꯂꯥꯡꯂꯦꯟ ꯃꯥꯒꯤ ꯊꯋꯥꯏ ꯅꯨꯡꯉꯥꯏꯇꯕꯗꯤ ꯍꯧꯔꯤ ꯃꯥꯅ ꯃꯐꯝ ꯑꯁꯤꯗ ꯂꯩꯔꯤꯀꯥꯟ ꯃꯅꯥ ꯃꯁꯤꯡꯕꯨ ꯃꯃꯥꯒ ꯃꯥꯟꯅꯗꯨꯅ ꯌꯥꯝꯅ ꯑꯣꯠꯈꯤ ꯀꯣꯟꯅꯊꯪꯗ ꯃꯃꯥꯒ ꯃꯥꯒ ꯋꯥꯈꯜ ꯇꯥꯔꯛꯈꯤꯕꯅꯤ ꯍꯧꯖꯤꯛꯇꯤ ꯃꯥꯒꯤ ꯄꯨꯛꯆꯦꯜ ꯇꯁꯦꯡꯅ ꯁꯦꯡꯂꯤ ꯑꯔꯨꯕ ꯏꯆꯦꯜꯒ ꯄꯥꯡꯈꯛ ꯑꯣꯏꯔꯤ ꯊꯕꯥ ꯃꯄꯥꯝꯗ ꯆꯠꯅꯤ ꯍꯥꯏꯅ ꯆꯠꯈꯤꯕꯅꯤ ꯃꯈꯨꯠꯇ ꯈꯥꯎ ꯑꯃ ꯌꯥꯟꯗꯨꯅ ꯍꯜꯂꯛꯏ ꯃꯆꯥꯅꯨꯄꯤꯅ ꯂꯨꯍꯣꯡꯈꯤꯗꯧꯔꯦ ꯈꯟꯕꯗ ꯃꯈꯣꯏꯁꯨ ꯃꯄꯨꯛꯅꯤꯡ ꯌꯥꯝ ꯅꯨꯡꯁꯤꯖꯩ ꯑꯗꯨꯕꯨ ꯅꯤꯡꯉꯣꯜ ꯃꯄꯣꯛꯅꯤ ꯇꯧꯗꯕ ꯌꯥꯗꯕꯅꯤ ꯍꯥꯏꯅ ꯈꯟꯗꯣꯛꯇꯨꯅ ꯂꯩꯕꯅꯤ ꯂꯨꯍꯣꯡꯕ ꯀꯨꯏꯁꯤꯜꯂꯛꯇ꯭ꯔꯕꯅꯤꯅ ꯑꯋꯨꯡ ꯑꯋꯨꯟꯗꯒꯤ ꯍꯧꯅ ꯀꯣꯏꯔꯥꯡ ꯂꯥꯡꯁꯤꯟꯕ ꯍꯧꯅꯩ ꯑꯌꯤꯡꯕꯤꯅ ꯊꯣꯛꯂꯛꯄꯗ ꯃꯅꯥꯎꯅꯨꯄꯤ ꯊꯕꯥꯅ ꯆꯪꯂꯛꯂꯤꯕꯗꯨ ꯎꯔꯗꯨꯅ ꯍꯥꯏ ꯊꯕꯥ ꯅꯪ ꯍꯜꯂꯦꯗꯅ ꯑꯍꯣꯏ ꯏꯆꯦ ꯀꯃꯥꯏꯅ ꯇꯧꯔꯒꯦ ꯅꯪꯕꯣ ꯂꯣꯏꯔꯝꯃꯤ ꯑꯗꯨꯝ ꯄꯨꯔꯛꯏ ꯐꯔꯦꯗ ꯑꯩꯈꯣꯏ ꯂꯥꯡꯂꯦꯟꯕꯨ ꯂꯩꯈꯤꯕ ꯅꯠꯇ꯭ꯔꯣ ꯂꯩꯈꯤ ꯍꯥꯏꯔꯒ ꯌꯨꯝꯂꯣꯝꯗ ꯆꯪꯁꯤꯜꯂꯤ ꯑꯌꯤꯡꯕꯤꯅ ꯀꯧꯏ ꯂꯥꯡꯂꯦꯟ ꯕꯦꯝꯃ ꯅꯪ ꯃꯄꯥꯟꯗ ꯑꯝꯇ ꯊꯣꯛꯂꯛꯎꯍꯦ ꯂꯩꯃꯍꯜꯅ ꯊꯣꯛꯂꯛꯇꯨꯅ ꯍꯥꯏꯔꯤ ꯅꯆꯜꯗꯤ ꯂꯩꯕ ꯎꯗꯦꯅ ꯃꯧ ꯑꯍꯟ ꯅꯈꯣꯏꯗꯒ ꯂꯩꯍꯧꯗ꯭ꯔꯅꯦ ꯂꯩꯍꯧꯗꯤ ꯌꯦꯡꯃ ꯂꯩꯍꯧꯗꯤ ꯍꯥꯏꯕ ꯃꯗꯨꯕꯨ ꯑꯃꯨꯛ ꯀꯗꯥꯏꯗ ꯆꯠꯊꯣꯛꯈ꯭ꯔꯕꯖꯥꯠꯅꯣ ꯂꯨꯍꯣꯡꯒꯗꯕ ꯀꯨꯏꯁꯤꯜꯂꯛꯇ꯭ꯔꯦ ꯃꯄꯥꯟ ꯄꯥꯛꯅ ꯊꯣꯛꯂꯒꯅꯨ ꯀꯣꯟꯅ ꯍꯥꯏꯕꯅꯤꯅꯦ ꯑꯩꯕꯨ ꯃꯥ ꯊꯣꯛꯈꯤꯕꯗꯤ ꯎꯗꯦꯗ ꯃꯁꯤꯗ ꯊꯕꯥꯅ ꯃꯅꯤꯡꯗ ꯍꯦꯛ ꯎꯡꯂꯒ ꯂꯩꯕꯅꯤ ꯃꯗꯣ ꯂꯩꯕ꯭ꯔꯅ ꯑꯃꯨꯛꯇ ꯌꯦꯡꯂꯨꯒꯦ ꯍꯥꯏꯔꯒ ꯌꯦꯅꯈꯥ ꯃꯅꯤꯡ ꯑꯗꯣꯝꯗ ꯃꯈꯣꯡ ꯈꯔ ꯊꯥꯡꯖꯤꯟꯗꯨꯅ ꯌꯦꯡꯉꯤ ꯃꯆꯥꯅꯨꯄꯤ ꯂꯥꯡꯂꯦꯟꯅ ꯃꯅꯤꯡ ꯑꯗꯨꯗ ꯐꯝꯗꯨꯅ ꯂꯩꯔꯤꯕꯗꯨ ꯎꯔꯤ ꯑꯁꯤꯗ ꯂꯩꯔꯦꯅꯤ ꯕꯦꯝꯃ ꯂꯥꯡꯂꯦꯟꯁꯨ ꯃꯅꯝꯃꯅ ꯀꯧꯕꯗꯨ ꯇꯥꯔꯗꯨꯅ ꯃꯃꯥꯏ ꯂꯩꯊꯣꯔꯛꯏ ꯂꯩꯃꯍꯜꯅ ꯅꯪꯗꯤꯗꯨꯗ ꯎꯡꯂꯒ ꯂꯩꯔꯕ꯭ꯔꯥ ꯏꯃꯥꯅꯗꯤ ꯅꯪ ꯀꯗꯥꯏ ꯆꯠꯈ꯭ꯔꯕꯅꯣꯅ ꯊꯤꯔꯤ ꯑꯌꯤꯡꯕꯤꯅ ꯅꯅꯝꯌꯥꯏꯅ ꯅꯪꯕꯨ ꯀꯧꯔꯤꯌꯦ ꯁꯣꯝꯗꯝꯇ ꯂꯥꯛꯑꯣ ꯊꯕꯥꯅ ꯂꯥꯡꯂꯦꯟ ꯂꯥꯎꯍꯩ ꯏꯅꯝꯌꯥꯏꯅ ꯅꯪꯒꯤꯅꯦꯅꯅꯦ ꯀꯩꯅꯣꯝꯃ ꯂꯩꯔꯛꯑꯦ ꯐꯖꯕ꯭ꯔꯥ ꯅꯪ ꯑꯃꯨꯛꯇ ꯌꯦꯡꯉꯨ ꯂꯥꯛꯑꯣꯕ ꯂꯩꯃꯍꯜꯅ ꯂꯥꯛꯑꯣ ꯏꯆꯥ ꯇꯣꯝꯕꯤ ꯂꯥꯡꯂꯦꯟꯁꯨ ꯍꯧꯒꯠꯇꯨꯅ ꯃꯃꯥꯡꯂꯣꯝꯗ ꯂꯥꯛꯏ ꯃꯥꯡꯒꯣꯜꯗꯨꯗ ꯃꯈꯣꯏ ꯄꯨꯟꯅ ꯂꯦꯞꯂꯤ ꯊꯕꯥꯅ ꯃꯥꯅ ꯌꯥꯟꯕ ꯈꯥꯎ ꯑꯗꯨꯗꯒꯤ ꯊꯝꯕꯥꯜ ꯂꯩꯈꯣꯛ ꯐꯅꯦꯛ ꯑꯃ ꯄꯨꯊꯣꯔꯛꯏ ꯃꯗꯨꯕꯨ ꯂꯥꯡꯂꯦꯟꯗ ꯎꯠꯇꯨꯅ ꯍꯥꯏ ꯁꯤ ꯐꯖꯗ꯭ꯔꯥ ꯌꯦꯡꯉꯨꯅꯦ ꯅꯪ ꯄꯥꯝꯕ꯭ꯔꯥ ꯄꯥꯝꯗꯕ꯭ꯔꯥ ꯌꯦꯡꯉꯣꯕ ꯏꯅꯝꯌꯥꯏꯗꯤ ꯁꯤ ꯌꯥꯝ ꯄꯥꯝꯂꯤꯕꯣ ꯃꯆꯨꯁꯤꯁꯨꯅꯦ ꯌꯥꯛꯂꯞ ꯅꯪꯗꯤ ꯑꯌꯥꯛ ꯑꯔꯥꯛꯁꯦ ꯌꯥꯝ ꯄꯥꯝꯖꯗꯥꯏꯅꯦ ꯌꯦꯡꯉꯨꯅꯦ ꯂꯩꯃꯍꯜꯅ ꯅꯅꯝꯌꯥꯏꯁꯤꯅ ꯅꯪꯒꯤꯅꯦ ꯂꯩꯔꯛꯂꯤ ꯃꯥꯜꯂꯦ ꯌꯦꯡꯉꯨꯁꯦ ꯃꯆꯨꯗꯤ ꯂꯩꯇ꯭ꯔꯦ ꯍꯩ ꯏꯆꯥꯅ ꯍꯦꯛ ꯄꯥꯝꯖꯕ ꯍꯥꯏꯗꯨ ꯑꯣꯏꯔꯦ ꯂꯥꯡꯂꯦꯟ ꯃꯈꯨꯠꯇ ꯃꯗꯨ ꯄꯥꯏꯗꯨꯅ ꯌꯦꯡꯉꯤ ꯃꯗꯨ ꯎꯔꯒ ꯃꯥꯒꯤ ꯄꯨꯛꯅꯤꯡꯗꯨ ꯍꯦꯟꯅ ꯅꯨꯡꯁꯤꯔꯛꯄꯒꯨꯝ ꯇꯧꯏ ꯑꯌꯤꯡꯕꯤꯅ ꯍꯥꯏ ꯄꯥꯝꯗ꯭ꯔꯕꯣ ꯅꯪꯕꯣ ꯍꯣꯏ ꯃꯥꯏ ꯀꯔꯤꯁꯨ ꯍꯦꯛ ꯈꯨꯝꯗꯦ ꯊꯕꯥꯅ ꯑꯃꯨꯛ ꯍꯥꯏꯔꯛꯏ ꯑꯩꯈꯣꯏ ꯏꯅꯝꯃꯗꯣ ꯈ꯭ꯋꯥꯡꯒꯤ ꯐꯅꯦꯛ ꯁꯥꯕ ꯌꯥꯝ ꯍꯩ ꯑꯩꯅ ꯃꯉꯣꯟꯗ ꯊꯑꯣꯏꯅ ꯅꯪꯒꯤꯅꯦ ꯍꯥꯏꯗꯨꯅ ꯁꯥꯍꯜꯂꯤꯅꯤ ꯅꯪꯕꯨ ꯄꯥꯝꯗ꯭ꯔꯕꯣ ꯁꯤꯁꯦ ꯍꯌꯦꯡ ꯅꯪꯅ ꯀꯨꯟꯗꯣ ꯂꯦꯡꯕꯗ ꯁꯦꯠꯀꯗꯣꯏꯅꯤ ꯐꯅꯦꯛ ꯃꯄꯥꯜ ꯐꯥꯎꯗꯤ ꯍꯛꯇ꯭ꯔꯤ ꯅꯪꯅ ꯐꯅꯦꯛꯁꯦ ꯄꯥꯝꯂꯀꯥꯟꯗ ꯍꯛꯍꯟꯒꯦ ꯇꯧꯕꯅꯤ ꯂꯥꯡꯂꯦꯟ ꯑꯄꯥꯝꯕ ꯍꯥꯏꯔꯨꯅꯤ ꯅꯪꯕꯨ ꯑꯁꯨꯝꯅꯒ ꯂꯨꯍꯣꯡꯕꯒꯤ ꯋꯥ ꯑꯃ ꯄꯨꯁꯤꯜꯂꯛꯄꯗꯨꯗ ꯂꯥꯡꯂꯦꯟ ꯃꯕꯨꯛꯅꯤꯡ ꯅꯨꯡꯁꯤꯔꯝꯕꯗꯨ ꯍꯦꯟꯅ ꯍꯦꯟꯖꯤꯟꯗꯨꯅ ꯃꯃꯤꯠꯇꯒꯤ ꯃꯄꯤ ꯇꯥꯗꯨꯅ ꯑꯣꯏꯅ ꯀꯞꯂꯛꯏ ꯃꯇꯧꯗꯨ ꯎꯕꯗ ꯑꯌꯤꯡꯕꯤꯅ ꯂꯥꯡꯂꯦꯟ ꯀꯩꯗꯧꯔꯒꯦ ꯅꯪꯕꯣ ꯊꯕꯥꯅ ꯀꯔꯤꯒꯤꯅꯣ ꯏꯆꯜꯅ ꯀꯞꯂꯤꯕꯕꯣ ꯀꯞꯀꯅꯨ ꯂꯥꯡꯂꯦꯟ ꯂꯩꯃꯍꯜꯅ ꯃꯈꯨꯠꯅ ꯃꯆꯥꯅꯨꯄꯤꯒꯤ ꯃꯀꯣꯛꯇ ꯅꯥꯟꯊꯕꯤꯗꯨꯅ ꯍꯥꯏ ꯏꯆꯥꯕꯨ ꯀꯩꯗꯧꯔꯒꯦ ꯅꯅꯝꯌꯥꯏꯅ ꯅꯪꯒꯤꯅꯦ ꯍꯥꯏꯅ ꯂꯩꯔꯛꯂꯤꯕꯁꯦ ꯄꯥꯝꯗꯦ ꯍꯥꯏꯔꯤꯕ꯭ꯔꯅꯦ ꯍꯟꯗꯛꯇꯤ ꯂꯥꯡꯂꯦꯟꯗꯨ ꯃꯈꯣꯜ ꯊꯣꯛꯅ ꯍꯥꯏꯗꯣꯔꯛꯏ 이놈아, 이놈이야. 아이는 이걸 맛보다 보려보나. 아이수 놈 싫어봐요. 놈 싫어봐 이마.
ꯅꯨꯡꯁꯤꯔꯕ ꯅꯈꯣꯏ ꯄꯨꯝꯅꯃꯛꯄꯨ ꯊꯥꯗꯣꯛꯇꯨꯅ ꯆꯠꯂꯒꯅꯤꯀꯣ ꯂꯥꯡꯂꯦꯟ ꯑꯩ ꯏꯅꯝꯃꯁꯤꯡꯕꯨ ꯊꯥꯗꯣꯛꯇꯨꯅ ꯆꯠꯅꯤꯡꯗꯤꯌꯦ ꯑꯩ ꯈꯛ ꯆꯠꯅꯤꯡꯗꯤꯌꯦ ꯏꯅꯝꯃ ꯑꯩ ꯅꯣꯏ ꯊꯥꯗꯣꯛꯇꯨꯅ ꯆꯠꯅꯤꯡꯗꯤꯌꯦ ꯏꯅꯝꯃ ꯑꯌꯦꯡꯕꯤꯅ ꯂꯥꯡꯂꯦꯟꯒꯤ ꯃꯄꯨꯛꯅꯤꯡꯕꯨ ꯊꯦꯝꯖꯤꯜꯂꯤ ꯅꯤꯡꯉꯣꯜꯒꯤ ꯃꯄꯣꯛꯇ ꯄꯣꯛꯂꯨꯔꯕꯅꯤꯅ ꯅꯣꯡꯃꯗꯤ ꯁꯣꯏꯗꯅ ꯅꯨꯡꯁꯤꯔꯕ ꯏꯄꯥꯝ ꯂꯝꯗꯝꯕꯨ ꯊꯥꯗꯣꯛꯇꯨꯅ ꯃꯤꯒꯤ ꯃꯈꯥꯗ ꯆꯠꯄ ꯍꯥꯏꯕꯁꯦ ꯁꯣꯏꯗ꯭ꯔꯕꯅꯤꯅꯦ ꯏꯅꯝꯃꯈꯣꯏꯁꯨ ꯅꯨꯡꯁꯤꯔꯕ ꯏꯄꯥꯝ ꯂꯝꯗꯝꯗꯣ ꯊꯥꯗꯣꯛꯇꯨꯅ ꯃꯐꯝꯁꯤ ꯂꯥꯛꯂꯤꯕꯁꯤꯅꯤ ꯃꯁꯤ ꯄꯨꯟꯁꯤ ꯈꯣꯡꯆꯠꯅꯤ ꯀꯥꯗꯨꯅ ꯆꯠꯄ ꯌꯥꯕ ꯅꯠꯇꯦꯅꯦ ꯅꯪꯕꯨ 이나마 ꯑꯩꯅ ꯏꯅꯝꯃꯁꯤꯡꯅ ꯇꯧꯈꯤꯕ ꯐꯠꯇꯕ ꯀꯌꯥ ꯃꯗꯨꯅ ꯅꯆꯠꯂꯒꯤ ꯊꯃꯣꯏꯗ ꯍꯦꯟꯅ ꯅꯤꯡꯉꯝꯗꯕ ꯆꯩꯅꯥ ꯄꯤꯔꯔꯦ 이나마 ꯊꯕꯥꯅ ꯂꯥꯡꯂꯦꯟ ꯅꯪꯕꯨ ꯍꯦꯟꯅ ꯈꯟꯖꯤꯟꯒꯅꯨꯗ ꯏꯅꯝꯃꯈꯣꯏꯅ ꯅꯪꯉꯣꯟꯗ ꯀꯩꯁꯨ ꯁꯥꯎꯕ ꯂꯩꯇꯦ ꯅꯪꯗꯤ ꯅꯕꯨꯡ ꯑꯍꯨꯝꯗ ꯅꯥꯎꯊꯤ ꯁꯥꯖꯕꯅꯤ ꯁꯤ ꯄꯨꯛꯅꯤꯡ ꯁꯣꯟꯊꯒꯅꯨ ꯏꯁꯜꯒꯤ ꯀꯔꯤ ꯋꯥꯠꯀꯅꯤ ꯅꯪꯒꯤ ꯅꯕꯨꯡ ꯑꯍꯨꯝ ꯅꯅꯝ ꯑꯍꯨꯝ ꯂꯩꯔꯤꯕꯁꯤꯗꯤ ꯏꯃꯥꯁꯨ ꯂꯩꯔꯤ ꯂꯩꯃꯜꯁꯨ ꯍꯦꯟꯅ ꯃꯕꯨꯛꯅꯤꯡ ꯅꯨꯡꯁꯤꯔꯛꯂꯦ ꯍꯧꯈꯤꯕ ꯃꯇꯝꯗ ꯃꯍꯥꯛꯅ ꯃꯆꯥꯅꯨꯄꯤꯒ ꯃꯥꯟꯅꯗꯨꯅ ꯇꯧꯈꯤꯕ ꯐꯠꯇꯕꯁꯤꯡ ꯀꯌꯥ ꯃꯥꯅ ꯍꯥꯏ ꯏꯃꯧꯁꯤꯡꯒꯤ ꯄꯨꯛꯆꯦꯜꯕꯨ ꯃꯅꯦꯝ ꯑꯃ ꯑꯣꯏꯅ ꯑꯩꯅ ꯃꯇꯝ ꯆꯥꯅ ꯈꯪꯍꯧꯔꯨꯗ꯭ꯔꯦ ꯑꯔꯥꯟꯕꯅ ꯑꯆꯨꯝꯕꯒꯤ ꯃꯐꯝꯗ ꯃꯥꯏꯊꯤꯕ ꯅꯪꯉꯤ ꯍꯥꯏꯕꯁꯦ ꯀꯣꯟꯅ ꯊꯪꯗ ꯏꯃꯥ ꯏꯆꯥꯅ ꯈꯪꯂꯛꯂꯦ ꯏꯃꯥ ꯑꯗꯨꯝꯅ ꯍꯥꯏꯅꯨꯕ ꯃꯤꯅꯨꯡꯁꯤ ꯍꯥꯏꯕꯁꯤꯅ ꯃꯤꯑꯣꯏꯕ ꯑꯩꯈꯣꯏꯒꯤ ꯈ꯭ꯋꯥꯏꯗꯒꯤ ꯆꯥꯎꯕ ꯈꯨꯗꯣꯜ ꯑꯣꯏꯔꯝꯂꯦ ꯏꯃꯧꯁꯥ ꯅꯈꯣꯏ ꯃꯇꯝ ꯄꯨꯝꯅꯃꯛꯇ ꯂꯥꯟꯗꯕ ꯑꯣꯏꯌꯨꯀꯣ ꯑꯁꯨꯝꯅ ꯍꯥꯏꯅꯔꯤꯉꯩ ꯊꯣꯡꯒꯥꯜꯂꯣꯝꯗꯒꯤ ꯁꯅꯥꯇꯣꯝꯕꯒ ꯊꯥꯔꯣꯒꯁꯨ ꯆꯪꯂꯛꯏ ꯊꯥꯔꯣꯅ ꯍꯥꯏꯔꯦ ꯍꯣꯏ ꯏꯃꯥ ꯏꯆꯦ ꯍꯣꯏꯁꯨ ꯄꯨꯟꯅ ꯂꯣꯏꯅ ꯂꯩꯔꯝꯃꯦꯗꯅ ꯉꯁꯤꯗꯤ ꯉꯥ ꯆꯥꯁꯦꯅ ꯉꯥ ꯂꯩꯊꯔꯕꯅꯤ ꯃꯁꯤꯗ ꯊꯥꯡꯅꯕ ꯍꯣꯠꯅꯕꯗꯅꯦ ꯃꯈꯣꯏ ꯇꯥꯇꯣꯟꯁꯦ ꯋꯥꯕꯅ ꯂꯣꯏꯔꯕꯅꯤ ꯃꯄꯨꯔꯣꯏꯕꯗꯣꯟ ꯁꯤꯟꯗꯨꯅ ꯃꯈꯣꯏ ꯇꯥꯇꯣꯟ ꯗꯥꯏꯔꯤꯁꯤꯗꯅꯦ ꯉꯥꯏꯍꯥꯛ ꯊꯝꯃꯨꯗꯅ ꯍꯥꯏꯕꯗꯒꯤ ꯁꯅꯥꯇꯣꯝꯕ ꯃꯥꯅ ꯌꯥꯜꯂꯤꯕ ꯉꯥꯗꯨ ꯗꯥꯏꯔꯤꯗ ꯊꯝꯃꯤ ꯊꯥꯔꯣꯅ ꯉꯁꯤꯗꯤ ꯏꯟꯁꯥꯡ ꯍꯥꯎꯗꯣꯔꯤ ꯑꯩ ꯐꯖꯅ ꯊꯣꯡꯊꯒꯦ ꯑꯗꯨꯒ ꯑꯩꯈꯣꯏ ꯄꯨꯟꯅ ꯍꯥꯎꯅ ꯆꯥꯁꯤ ꯍꯥꯏꯔꯒ ꯃꯃꯥꯏꯗꯨ ꯑꯃꯨꯛ ꯂꯩꯁꯤꯜꯂꯛꯏ ꯃꯪꯒꯣꯜꯗ ꯂꯩꯔꯝꯕ ꯃꯆꯦ ꯑꯅꯤ ꯃꯅꯦꯝ ꯃꯆꯟꯅꯨꯄꯤꯒꯤ ꯁꯛꯇꯝ ꯑꯣꯏꯔꯝꯂꯤꯕ ꯃꯇꯧꯗꯨ ꯎꯕꯗ ꯆꯉꯛꯅꯅ ꯃꯪꯒꯣꯜꯗ ꯀꯥꯈꯠꯇꯨꯅ ꯃꯥꯅ ꯍꯪꯉꯤ ꯏꯆꯦ ꯏꯃꯥ ꯀꯩꯗꯧꯔꯒꯦ ꯀꯩꯗꯧꯅꯕ ꯌꯥꯎꯔꯒꯦ ꯊꯕꯥꯅ ꯊꯥꯔꯣ ꯀꯩꯁꯨ ꯇꯧꯗꯦꯗ ꯀꯩꯁꯨ ꯇꯧꯗꯦꯗ ꯍꯥꯏꯒꯅꯨ ꯏꯃꯥ ꯀꯩꯗꯧꯕ ꯌꯥꯎꯔꯕꯒꯦ ꯏꯃꯧ ꯑꯇꯣꯝꯕꯤ ꯀꯩꯁꯨ ꯇꯧꯕ ꯅꯠꯇꯦꯗ ꯅꯆꯜꯁꯤꯅꯅꯦ ꯃꯕꯨꯛꯅꯤꯡ ꯍꯦꯛ ꯅꯨꯡꯁꯤꯔꯛꯄ ꯑꯩꯈꯣꯏ ꯂꯥꯡꯂꯦꯟꯕꯣ ꯂꯥꯡꯂꯦꯟ ꯅꯪꯕꯨ ꯀꯩꯗꯧꯔꯒꯦꯅꯦ ꯀꯩꯒꯤ ꯄꯨꯛꯅꯤꯡ ꯅꯨꯡꯁꯤꯔꯤꯅꯣ ꯍꯥꯏꯔꯒ ꯃꯥꯒꯤ ꯃꯅꯥꯛꯇ ꯆꯪꯁꯤꯜꯂꯤ ꯂꯥꯡꯂꯦꯟꯒꯤ ꯃꯈꯨꯠꯇ ꯄꯥꯏꯔꯤꯕ ꯐꯅꯦꯛꯇꯨ ꯎꯔꯗꯨꯅ ꯍꯩꯃꯥ ꯐꯅꯦꯛꯅꯤꯅ ꯁꯤꯗꯤ ꯑꯍꯟꯕꯅꯤ ꯀꯥꯏꯗꯩꯅꯣ ꯁꯤꯕꯣ ꯑꯌꯤꯡꯕꯤꯅ ꯅꯆꯦ ꯌꯥꯏꯅꯅꯦ ꯂꯥꯡꯂꯦꯟꯒꯤꯅꯤ ꯍꯥꯏꯗꯅ ꯍꯌꯦꯡ ꯀꯨꯟꯗꯣ ꯂꯦꯡꯕꯗ ꯁꯦꯠꯅꯕ ꯍꯥꯏꯅ ꯂꯩꯔꯛꯄꯅꯤ ꯑꯣ ꯌꯥꯝ ꯐꯖꯩꯅꯦ ꯁꯤꯗꯤ ꯑꯩꯈꯣꯏ ꯂꯥꯡꯂꯦꯟꯗ ꯆꯞ ꯆꯥꯔꯅꯤ ꯃꯆꯨ ꯀꯥꯏꯁꯦ ꯆꯞ ꯆꯥꯔꯦꯕ ꯂꯩꯃꯍꯜꯅ ꯍꯥꯏꯔꯛꯏ ꯑꯩꯈꯣꯏ ꯄꯨꯝꯕꯕꯨ ꯊꯥꯗꯣꯛꯇꯨꯅ ꯆꯠꯂꯅꯤ ꯈꯟꯕꯗꯅꯦ ꯃꯄꯨꯛꯅꯤꯡ ꯑꯁꯤ ꯅꯨꯡꯁꯤꯔꯛꯏꯕ ꯑꯗꯨꯒꯤ ꯑꯣꯏꯔꯦ ꯑꯗꯨꯝꯅ ꯇꯧꯕ ꯍꯧꯅꯗꯦꯗ ꯂꯥꯡꯂꯦꯟ ꯁꯤꯈꯤ ꯅꯥꯈꯤꯕꯁꯨ ꯅꯠꯇꯕꯁꯤꯕꯨ ꯌꯨꯝ ꯄꯥꯟꯕ ꯍꯥꯏꯕꯁꯤꯗꯤ ꯅꯨꯄꯤ ꯑꯩꯈꯣꯏꯒꯤꯗꯤꯅꯦ ꯁꯤ ꯉꯥꯛꯇꯅꯤ ꯍꯦꯟꯅꯁꯨ ꯈꯟꯖꯤꯜꯂꯨꯅꯨ ꯑꯗꯨꯒꯤ ꯁꯔꯨꯛ ꯍꯣꯔꯦꯟ ꯅꯨꯃꯤꯗꯥꯡꯗꯤ ꯑꯩꯈꯣꯏ ꯄꯨꯟꯅꯅꯦ ꯆꯥꯛ ꯆꯥꯗꯣꯏꯅꯤ ꯁꯅꯥꯇꯣꯝꯕꯅ ꯍꯥꯏ ꯑꯩꯈꯣꯏ ꯂꯥꯡꯂꯦꯟꯒꯤ ꯂꯨꯍꯣꯡꯒꯗꯕ ꯅꯨꯃꯤꯠꯁꯨ ꯀꯨꯏꯔꯛꯇ꯭ꯔꯤ ꯅꯤꯅꯤ ꯍꯨꯝꯅꯤ ꯂꯩꯈ꯭ꯔꯒꯗꯤ ꯀꯣꯏꯔꯥꯡ ꯂꯥꯡꯅꯔꯅꯤ ꯑꯗꯨꯅ ꯏꯟꯁꯥꯡ ꯑꯍꯥꯎꯕ ꯑꯃ ꯊꯣꯡꯂꯒ ꯑꯩꯈꯣꯏ ꯄꯨꯟꯅ ꯆꯥꯁꯦ ꯍꯥꯏꯗꯨꯅ ꯊꯥꯔꯣꯅ ꯍꯥꯏꯕ ꯑꯗꯨꯗ ꯑꯩꯈꯣꯏꯅ ꯍꯦꯛꯇ ꯀꯩꯊꯦꯜꯗꯒꯤ ꯉꯥꯖꯥꯎ ꯑꯃ ꯂꯩꯔꯕꯅꯤ ꯑꯌꯤꯡꯕꯤꯅ ꯂꯩꯔꯤꯕ ꯉꯥꯗꯨꯗ ꯌꯦꯡꯗꯨꯅ ꯑꯣꯟꯊꯣꯛꯅꯕ ꯆꯥꯎꯈ꯭ꯔꯦꯗ ꯅꯈꯣꯏꯅ ꯂꯩꯔꯛꯂꯤꯕ ꯉꯥꯁꯤꯗꯤ ꯏꯇꯩꯃ ꯑꯁꯤꯅ ꯍꯦꯟꯅ ꯍꯥꯎꯔꯅꯤꯅ ꯍꯥꯎꯕꯗꯤ ꯍꯥꯎꯔꯅꯤꯗ ꯂꯩꯃꯍꯜꯅ ꯃꯆꯥꯅꯨꯄꯥꯗ ꯍꯌꯦꯡꯗꯒꯤꯗꯤ ꯅꯈꯣꯏꯅ ꯊꯕꯛ ꯁꯨꯕ ꯆꯠꯄꯗꯨꯁꯨ ꯂꯦꯞꯂꯒꯗꯕꯅꯤꯀꯣ ꯌꯨꯝ ꯀꯩꯁꯦ ꯁꯦꯝꯖꯤꯟꯒꯗꯕꯅꯤ ꯁꯦꯝꯖꯤꯟ ꯁꯥꯖꯤꯟꯒꯗꯕꯕꯨꯗꯤ ꯌꯥꯝꯅ ꯂꯩꯕ ꯅꯠꯇꯦꯗ ꯍꯣꯏꯃ ꯇꯥꯆꯧꯒꯗ ꯌꯥꯏꯒꯗꯗꯤ ꯍꯥꯏꯈ꯭ꯔꯕꯅꯤ ꯃꯈꯣꯏꯅꯤꯁꯨ ꯍꯌꯦꯡꯗꯒꯤ ꯍꯦꯛꯇ ꯁꯦꯝꯖꯤꯜꯂꯒ ꯂꯣꯏꯔꯦ ꯀꯩꯅꯣ ꯁꯤꯕꯣ ꯊꯥꯔꯣꯅ ꯃꯄꯨꯔꯣꯏꯕꯗ ꯃꯈꯣꯏ ꯇꯥꯇꯣꯟ ꯊꯦꯡꯈꯤꯅꯕꯅꯤ ꯉꯟꯅ ꯆꯥꯕꯅ ꯐꯩꯌꯦ ꯉꯥꯁꯦ ꯑꯃꯨꯛꯇ ꯁꯦꯝꯕꯤꯔꯨꯔꯣ ꯑꯁꯨꯛ ꯆꯥꯎꯕ ꯉꯥꯁꯦ ꯑꯩ ꯏꯊꯟꯇꯅ ꯁꯨꯝ ꯁꯦꯝ ꯂꯩꯔꯗꯤ ꯀꯔꯝ ꯀꯥꯟꯗ ꯂꯣꯏꯗꯣꯏꯕ ꯏꯇꯩ ꯍꯣꯏꯁꯨ ꯍꯜꯂꯛꯑꯅꯤ ꯃꯈꯣꯏ ꯍꯜꯂꯛꯄꯒ ꯍꯥꯏꯔꯁꯤ ꯍꯣꯏ ꯑꯩ ꯍꯥꯟꯅ ꯈꯔ ꯁꯦꯝꯕ ꯍꯧꯔꯨꯕ ꯍꯥꯏꯗꯨꯅꯤ ꯑꯁꯤ ꯍꯥꯏꯔꯒ ꯉꯥꯗꯨ ꯄꯥꯏꯗꯨꯅ ꯏꯃꯨꯡꯂꯣꯝꯗ ꯆꯪꯈ꯭ꯔꯦ ꯊꯕꯥꯅ ꯂꯥꯡꯂꯦꯟꯗ ꯅꯪꯅ ꯄꯥꯝꯂꯕꯅꯤꯅ ꯍꯌꯦꯡꯃꯛ ꯐꯅꯦꯛꯁꯦ ꯃꯄꯥꯟ ꯂꯣꯜꯍꯜꯂꯨꯔꯒꯦꯀꯣ ꯑꯩꯅ ꯀꯗꯥꯏ ꯏꯅꯝꯃꯗ ꯊꯝꯒꯦ ꯍꯥꯏꯔꯒ ꯐꯅꯦꯛꯇꯨ ꯂꯧꯗꯨꯅ ꯊꯨꯞꯆꯤꯜꯂꯤ ꯊꯥꯔꯣꯅ ꯑꯩꯈꯣꯏꯁꯨ ꯂꯥꯡꯂꯦꯟꯒꯤ ꯂꯨꯍꯣꯡꯕꯒꯤ ꯑꯆꯧꯕ ꯀꯔꯤꯅꯣ ꯃꯁꯛ ꯊꯣꯛꯄ ꯑꯃ ꯑꯎꯟꯄꯣꯠ ꯑꯣꯏꯅ ꯍꯥꯞꯀꯗꯧꯔꯤꯅꯤ ꯃꯁꯤꯗ ꯂꯩꯃꯍꯜꯅ
Hay mamal tang posay gadi tawganu ko na koy. Isal matom da yawbani kay no ima. Magini taw da yay hay bro. Taw doy ni. Langlen manama uhumda manahana sakiba sajalitset aduga. Makoyum na huzik tawthorakliba mohong mataw ngang thorakliwa ngang sangang asigadi kayada thina tayo narabano yamna khenakre. Mamsu mamsin kigadawri mauhum sangduna chakumna nga thongli. Piba ahum dusu mateng pangba yaw thabain khang tongnari ayingbi na hai. Tharo tilaw sanam ngawri budo amuk ka khini ko karadi hawroi. Karoi deisi thabana. Nate ibu singkra lawsil so hai bro aduna yadawri bro. Amani di lawsin bana phadaw mali. Sanato mana idema ayu lawsiluragi. Hoi ayingbi na. Aigi wadi hawhalo se leiko langlendi hawa sabi yam pamjabani. Masida thabana hawkra wa mek pusile. Adugai ekhoi langlen nari kanda isihal nangna langlena chana bade haidana nga thong mathilakpada. Langlenga imaga na ngangki bado. Saning de haina ngangki nganglaga chak hamna bangam da khai chakri phoni ko khoi langlen se. Is adudi nang sinumituda chakhumda susu kapaga leiramidudi. Adudi kapana te mitta tin changki baini. Ho haizilo aidi khangdabani na. Hairaga wa laung hek nok minnai tharona. Ai lakringai gi wari gyam leiramli boire. Ayingbi na. Leida yam leida. Aikhoi thabadinya ningtham thagi ingraba ayuktasu chichik lawa isingnasu iruzaido kankraba. Thabani kairaduna ichehal yare ko adwaida tokjau natrabadi ichehal gisu aina loina mari haidorakadoriba. Ho tokjaurage hairoida. Tharona nokfet tawna. Waribu fana nungairi tawrisi. Ichehal aidi imungse sumaina ingna sikna nungsina leirakani haibase sukthaabu thajarude. Aisu thajarude deibema. Nang ai janglaga imaga langlenga mo makhong makutta tharina chena punduna mapanda ahing supa thamkibado. Tharona haima isieni di yam tawrei boire. Matamdugi wanida. Thaba thainagi waga amuk puthoknaroisi. Haujikti aikhoi amata oire noina nungsinare. Adugum phatabagi wado amuk panaroisi. Hoida. Haujikti imongsi leiriba mipum khudingmak mabuksil tinana yamna nungsinana amata oina puna leiminare. Langlengi phamungda mamaga maga phamli langlendi mabukni nungsiduna adumak leire. Langlena mamadi yengduna tapna hai. Ima ina mahungi minungsise. Aina karamna laman sing mangamgani. Aina phatludabana ngasidi ayam ikairi. Aina tawkiba kayado. Bema madudi imasu yauribani. Phataba sigi marudi nama aini. Isa ningolna thanta poi haiduna. Asum aran kari sutidana matam pumnamakta aina isagi misangda leiki. Ima isa manaduna nanama singbu otki. Asuk phabi inama ahumse kadayda leiramgani. Ima ay makoy ahumak loina nungsi. Ay makoy loina nungsi ima. Sidaydi nangne wakhal taba haibdu oiroko hayeng nangna luhongkrabasu mafam atuda nanama singi matawse tamlaga layuko. Imadi apangbini isabu nungsibagi mayayna matam sanasu warak watem hautre. Ima masin manaw makoy ahumsu manggolda phamduna wari sanari sanatomba na hai. Ima na hayengdagi yung kay semjin mahong na bahayri. Ngasay ima na hayri. Adudi hayengdagi dum hawrasi na taso. Hawrasi. Sanayay na. Kay sanatomba luhong mo da yung kay siya semjin kibani na tuwin na semjin nga di layroy da. Ado isu nupi may manoy doisi. Ado na karana na semjin mamataw tayo. Sanatomba na ang mamamaragtuda yung gibibam do mamito na hipet yengi adugahay. Ukong din anisima kasyong tawde. Yung gitong tungnaw kasyo tawdre. Masu mahay siya aybrane. Siyem bahay siya sumang tilong sima karapak na siyem dogsi. Isal giluhong mo di miyam doy ni. Aduga sanggoy siya asima di tangkay mo siyem da bayaroy. Makatang mo da baytari siya. Asibu di nomo da loy do tabak nida. Hayza baywani tabak hayza. Tamangam sanda ba ni. Adudi daso sumang tilong siya na pagtose. Way mugta tayo rasu hanan pazan tamong naba. Hoy aduha na tawrasi. Sanayay na. Daso sanatomba ay di chak pulam li tawrasi. Chaki pawga utalagde loy jubzada. Loy rambadi yare da. Noy ni wari sanazaw chaki bibong kamdawrido ay yengluhige. Hayraga gotuna sanatomba imong da sangi. Chakum da sanglubada makoy na nokto layrambaduda hay.
Kaino yam noida insang gaur bizada. Aying bina. Sanayai insang ga mundrida. Ay, insang mundri. Ay di sumna sak lamna loire duga. Tabana. Gasai yukta sayam sakidabagi oirini. Nate taba. Chaku kayang watligi loige doba. Chakum da lairiba tharona. Itayai chakli loire. Insang simuta ngairi mullagumbanida. Tabana. Loirani sakti bhaurat lagi aduga amukauraki. Kartuziluko noigise manamni patan nungshi. Hairam laga thoki aying bina hai. Tharo misak lamnari loisinaba tawrasi. Tabana. Ichia saksi ti bhauzi lagi. Hoi hoi isi suyaraki. Koirang langi koisin sili. Sanayai na masanupi kada sangi mamasu leirami makoigi matawduda. Kaidurugi ma. Kaishu tawdida. Wakal nungay mali. Kaishu tawdimi. Chai singi pibam dia kamdaw hawra. Loihawdawri. Masanupi di yengduna makatay. Langlen. Ibung niya ibu nangi kari layo haibano. Nang napamamayo. Ibung niya ilaygi. Tayay. Hayo ni kay pamki. Liksawra kudop sawra. Ay hemta pamting. Hay pam di bu kay. Luhong bay sidi amata wata na undoy ni. Ay ko'y siyam layraga isa kari walan gani. Loy ni ekso na undoy ni. Nang napamadayo. Ay kari su pamting. Ay hikay siya taubino. Karimta pujadi minanok na kinini apang biyay sini. Hujiki matam sidi se awunpoy kilamjet ni. Awunpoy kasi yamdabda minane tini ekangang nakidoriba. Laimahal na kumlay. Yayma nasa nupi siya luhong daw bagi mabukning asi yam nung siriba ni. Adum na wado mangonda yam na hayragano. Kahibuning nusidoy ba kem kalunusi. Nang na din pani na karisu kanda na niya adum ni hekta hayrib. Asuk tuan ba nupigi mapok ni ko. Ima, nakoy mayam na karino. Angam ba na salgi ni hay na dukhapiyo. Madu ni hena niya magi mapamda mamalay doy ni. Langli na tap na. Tayay, nasal di karisu pamsati. Nasal na pambahay po. Taso, tayay, tatuan. Inama na. Natsalay po. Luna nung sibi ba doon ni. Langlen. Aying binasangag doon na. Ima, sakloy re. Langlen, sakloy re. Sanayay, nang susida layrami. Nayamaga na nang nupagad eh. Mabana pamubo ni. Itay magaurugi. Nang sunya, jakum di sango ko. Langlen, jakum di sangam mo ko. Hayraga mapanda to'i, mapuri baga sanato mga layib di gawi. Tari bro, sakloy re. Sanato ba, sakloy re. Sar sila. Itay ma, sakloy ba ngay ba daw iwara ba ni ko? Loy re, lao saurasi. Sanahal na. Lahoy, sanato ba, saurasi. Taso, nanaw ni bintong mo di, patanaw ba niya? Hoy ni. Makoy imong desangi, makoy puna sa kung maduda pami aying bina. Langlen, zaro. Ima, nang susabaw ro. Taro na mo. Ima, sabaw biro. Nang di, nang supuna sar sida na. Ay di ko na sargi ma, awa na pa o niya ngagi. Maduyati, ay ko'y puna sa amin nagadaba ni. Maduda aying binamuhay. Taro, sari kan sida pulap saurasi. Nang natanamong tunga na sabado, hong nadida madu. Ichiya, pamo ne. Tabana. Inaw si, som na pamo si. Ay hinakan si pamo. Taro pamtay, sanayay na. Ay isabaw rin ko. Hayraga sabahawi, jakom asawa mo huklaga hayri. Kuwaw si di. Kay kuwaw noy si di. Patsana haw rin mo. Tayay, haw bro na. Patsana haw rin sa nato ba? Nadubudi, nanaw nubi na tuwang mo ni. Hoyda, kangida. Lay mahal na. Nakoy sakto, nabuktan na basaw ko. Hoy ma. Sakto mapun na makoy sa amin na rin. Handag asum na, makoy na yam na nungsisana na lay minaragpa sida. Lay riba kayo lay kay singi miyoy sing nasu makoy gimiram da wangang nay. Sa ibiga arubiga kay til tabalambi aduda wari sana dun satli arubi na hay. Imabok lay mahal hoy gi imong di, hausik di, mawong may taw kreda na. Hana di amok toy ba unabayaram da ba ni? Nungan baga, mani mo makoy ni, hit lang naragpa ni. Hausik di, kaya da nungsisana lay kren. Ado niya Ruby, hausik di, yam nungsisana lay kren, kalagzay da. Ningol oy ba lang linse, hana di, mida matawram ba ni. Mana masing asibu, mamaga manaraga, uot payabo alam li ba ni. Hoy, ay sumadong mo na kangawin. Ukak pati ay na, itantay sa kiba ni. Ado bulay niya di ko, hausik di, wakal ka tara da na, kaya da nungsisana lay riba no.
Kalak sadra ay di kalak payam na pawi. Kalay po ni Daiso. Mawahum ningolama kaya da nungsin layriba. Ihe, makoy wari saraga ay di kang ining lay tawrisi. Kay buno hayse, langlin si duhong gadaw kuitrin. Oo, aduro, payen gitara mari ni pan ba numita duhong gani haybani. Potpang lay gadaba laybani hayba, piyama. Ay koy isu layram ganida. Duhong pantagoy re amuk toyba. Duhong ba mayam sina pareng lengi. Yumlom da su pareng lengi. Imaga babung gasu haloyrabani na ay nito misawing yung sili. Tau da yari bredo. Nakoy na bungduna wakal taba mi mo oyram labadi ko. Mama mapabu nungsibang ngamdam asani ma. Ibang oyrasu mabu niya ay niyang warawi. Haloyrabay maga babung gasibu hundok lamlaga. Magi nubi na haybani hena luy haydani hekta. Magi nubi ki mapamda yawi indo laikribani. Kari di upay lay. Wakal tazarak pangay batari dana. Hoyse, sige wasi tosi. Kay tel ba yawri tawrisi. Wari sa dun lakbo na kay tel su yawri. Makoy ani kay tel tam na sangsili. Masimanaw piba ahum na yung gisumang telong do paktok na baga na hotnari sa nayay na hay. Taso, sibu kayang pagan siya no. Panyam lilik tiyan manahali. Adoy pong niyani da. Lay mahal na tuklagto na hay rin. Hay, kundo pambi hawri ba do so kani ko madu sok pa yaba nate. Payen ta oy baga nungsik na sitpada niya asat pa kundo ka kinmani. Hayang di kundo ling bagi tinabada tinabada wadawri ni. So oy day ma. Tawro. Sanggom siya malauro. Hoy ni ma. Mahi madag pa na payiba. Ayang binatulag to na. Sanggom do di ay lulaklagay ma. Lolo. Kundo ray mamamasado so heklay lay mahal na. Kundo ray namana sa laira. Awi siya. Kusum nang siyaw ra iya. Awi na ma. Sango. Tawriba singdu kunduray ni yeng dunahay. Sumang telunga semjin ba hauram ledana. Hauraba. Natrabdi matam siya hausing ke ba hekta kangawray dawriba. Payi. Ay koy na lai sisu isa lang lenda wa mahagi lakpani. Ayeng bina. Indom sa pagsida pamsi. Makoy ini pamtay lay mahal na. Bema nasanupi daw ta kauthuro. Hoy ma. Ayeng bina imong nisang duna masanupi bu kauthoy. Bema, kusum la iye, mapandang tatuglaw. Asum na haybadagi langlin mapana tuglay, kusum ubada. Kusum, la iro, la ini bema. Kunduray na. Nang buwak magtasakaw hoge haydana, pao hayba la ini niya. Indom cha, yarni da, sakaw birano. Karigi yabano, sakaw da buya ponte. Kusum na muktoy ba, nang busak pizaw da bayaro, haydana giri taklib. Sadalak da bagayaroy ko. Indom cha, charagong giday. Kusum na. Langlen, kaino haydubo, chadaba yaroy ko, ay di hay sini. Nang na sakyak chadraba, ay di nanggi luhong baga, amtek la oy dami. Kusum, lay mahal na masana pida. Bema, nang na haydubo kaino. Nadomsa sina, haraw na, nang bu, sak sarama sa amin na siyaraga, nang natali haydubo. Ima, kusum na. Yadaba yaroy ko, langlen, hayengun na sara sa iyukta. Lay mahal na. Hoy hay kro ne. Langlin su, hoy haydaba yada dun hay batay. Hoy, kunduray na. Adunida na, kari sa siya nang nasaning bam hekta hay, indom sa togi. Indom sa, ama hekta yayda. Nang nasaning mo do, hekta hayo ni. Ama hekta na yara ni. Lay mahal na. Kunduray, insangi bu, ama hekta na koy na tongzilo da. Adudi, hawi hawti kay na haybaga yaroy ko. Langlin na, hayroy da. Kusum na, hayeng surano ko adudya. Asum na haynari, luhongam day matamgi ningol oy bisingbu magi sagay na tay na sakaw bahayab do kaurari. Nung mo sa usingki, langlen, magi mamunin musibado hen-hen-hen-zilay. Yung gisumang telong semzin masuloy kri, hausik na kana sanggoy do semzili, sana tomba na. Yadori bro taso, to isibu-siba. Inagdon, why do the panantay silo, kasu tawri. Sanayay na. Si kasu tawri kayo, hana leramidudagi pazayni sina. Adubudi yaraba. Paglang kari basingduda sarotitpado patsana minsin-minsilaga tay silo. Tabag sumay hawgan na rakli lay mahal na mamaw nupising dahay. Imaw sa nakoy na niya imong manggol si sitsye ko. Hay, nahanabuhonaw ko. Hoy ma. Manding mayaga do patsana siya ko. Matam siya hausinggi ba hekta kangaw de. Miye matalyam na laytok na de magi-magi thokpa tabak loy na tawnay.
Mathanggi numitni ayingbiga sanahalgana masanupigini haidana sanagilik Sandremi pareng ama sabirami madu loiduna lauraga mayumda purai Mongolduda yengnari ayingbina Nangonda siba ontok yekpakjarani Langlena hai Taso inama karigino asuk mamal tangba sibu nasal aigini haibu sabiriba Nokfe tauna ayingbina Isalgibu sadaba yade haibro Ay masilaw ngamjaroi Sanahalna Tasawgana namagana nangi naidun sabibase nangbu pamde haribro Tasaw Ayingbina mo Nangi ni sari si siragane auti yengsisi pagsabra yengiba inama sibirage ko Hairaga liktu langligi mangagsamda mahakna sibi yamna phajadun leiramni Si mangai kaino phajare Makhoi taso phajadrani sibo Yam phajare Thabana thuklaktuna asumna haire Migidi mana masil paibi leijabanina Sandremi parenga sakre ko Inamyai sidiba Inamyai su nangi phanek khoi sarong hankibado amukta lauruge haina tawbani Ayingbina madubu loibu loiramladrane Khangde deichi Aduga laire likse phajadro langlana siba phajadraba Sanagi liknabu phajade haibrada yamna phajai Aikhoi langlenda chapek zare Laimalna haire Imausa nakhoina nasalgini haiduna tawbiriba mayam si ubada namagi thamoise pele matam pumbada nakhoi nasala sibu adubak nungsiyu ko Ima nasala sina migi sagai amada tinkhrabasu nongwa phadok mapam lamdam asi lakpada harau harangna tawbiyu ko Ima mabuk ning nungsina makhoi leijai asumna matamsu lepa leitana sum hausinkibana hausikti langlengi haijing kharai pukre hayengni mahaki luhungba adubu laibak thibadi thaba ikhang khangaudana masadu yamna kanna naduna phamungdagi hindokpa ngamda leirami Thabana sumna laikhibasida makoi pumnamakki thamoi wasai langlendi manamyai gi manakta laikre Inamyai chak charasira champut semaura mangak to haiduna Inamyai kaisu saningtre Inamyai nang naba thuna pharoba Inamyai na asumna naduna sum leibase Aigi thamoi siam wai Ayengse nasalagi luhongbani se naba pharo Inamyai Langlen Isalgi luhongbada nanamyai na mangthaduna koisen cheningmani adubu ngamtre nang Inamyai bu waroganu ko Inamyai na nadu laikraso nangi nanam to lairibasidi inamahumna punna masalagi damakta koirang langpibado madu pamani adubu phanglaroi ko Langlen Inamyai nang naba thuna phau ko phara tawni Laimal su janglaktuna haire Yai madubu hojik phawba lakte haibanida numitse asum haigai khrabadi kari ganani Langlena Ima tayhaidi lai kurumnaba amai ba kauruni haina sakibani adubuni imana halakte hairisi phatlaknaba tawdeba Mamang nupida yengduna bema imau bangsangdo khara nungairabro Ima Langlena Ima Inamyaise kaino pijanaba tawsi Ayingbina samput yawba tengkon masama paiduna sanglai aduga hai Thaba isena nangi sana bahaiduna samput khara putpibani si masi khara se sasi nang na basida nataina nangna sana bahaiduna khongdrum se samput putnaba leirakpani si khara sasi se iche ai kaisu chaningdeda khara sasi minangmo natradi hayeng langlengi luhongse yawba ngamdaba tare iche laimalna Imosidi khara chasiluse Ayingbina khara charsiko Hairaga namdana champuttu khara pijanaba hotnai Laimahalna Saru Langlena sumna hairei Inamyai adungai aina kana naba matamda Inamyai Inamhal nakhoinina masal aigidamakta wabikibado ai ngasidi mayek sengna khanglakli Inamyai apangmina salbu waraukanuko Langlen Ayingbina mo nanamyai se mabuning usinaba nangmo mahairanuni adugi saruk nangya wada payengo Laimahalna tharo khoidi laiba udena Sanatombaga kaino malawni haidana sakibani ma madubu hainari Sanatombaga tharoga sanglai tharona hai mada ngai na ngai da hek thengdokhiba
Ima Langlen Langlen Nangi Kudu Masamane Aiga Nangi Tatuna Sabibani Zarum the Yangsisi Hek Kuyong no Yaiba Sana Tomana Yar Nansungang Hositi Nang Labunatro Hek Sawali Haibanita Hira Kudoptu Putoraktuna Si Pazari Yangsisi Nakukuning Toto Adudoina Sisi Inam Ton Makoto Lamduna Hek the Sicily Pazare Yam Pazare Hayang Kunduling the Siga the Banico Hairaga Mamituni Yengtui Layram Limio Singer do not to mean to me later Mamato do Uba Daisy. Chiel, Ima, Kato Bayarake. But Yamia the Yang do nam. Chiai. To mean to me lane, assume not the Midang or Sinkri. Lay Mahalna, Masana be the Kapli high. Bema, Nasia Sina. Isana Yumsita Tumba. I roib oya Nico. Haying the Gidi. Isa Sakratonico. Ima. Isa leitrabadi yumse ihang hangaurani nakok phawa siktana nang nungaina lei ko imai pema ima nakoi pumba bu thadokuna ai chatpa ngamgani ningji ima gi langlen aheng asimaya tari mathange yukta gidi luhungpham adu koirang lang bhauri arang pham lang tuna haire hei ngana tausi kundu leng bau ba yare ko tharuna sanglak tuna Langlen, Kunduling Mayari Hari, Arang Pumna, si, Tok Asima Panda. Langlen, Manam Yai Laibiba, Tambalay ko Panik Adumasiri. Manamayay Magimanak the Zangduna, Manahay. Inamyay, Tuk, Inamyay na, Nasal Aikini Haidun Laibi Panik Duni, Nasal Nasiri, Pasabri Yego. Muna Ying Duna, Pasay, Yam Pasay. Inamyay, Nang Naba Paroba, Nakoy Puna, Nagilung Masiya Oba. Langlen, inamabukari hayo haibano. Inamyay. Aying binamusang nagtuna. Langlen, lao. Hairaga kauthoi amuk thaba da hairami. Thaba, nangbu mapalda thuklaga Langlen na kunduling bado yengi hairo. Iche, ay yenga roike. Ay thokpangam niningche. Asum na hairabadagi makoy mapalda thokle. Thabadi, anabaduna yawning yawbadi ngamda. Pamang adu da tadu na mahak lairi. Angobu saray kuda thakta pham ningon oibi maithongda haraw mungwan minoktam kabok yetum apisak adubu makuta paiduna sinaw lairang kundo lay nungsiway tungkaw bilay mabu laikhal sana lairang leng lari. Thota thotpi ningol kusa aduna pamu magi da makling ba kundo adudi kaya da phazakri mapa layroy sangnam na ningay. Asum na kundo leng baloy sintri hausikti Ayuki saksaga dauri. Chakom maduda makoy ikoy na pami. Thabadi yautri, Langlen, kapning banaloyri. Ngasi, mama, mabung, mana masing nasami na gadori basaklen na sina, aroy ba oiga drahay na kali. Milu anidu pirang itum-tum saksakom ama mamada ili. Ima. Lay mahal susay, masu kang mangamdrado na kapturagli. Ima gi Langlen. Manasu, asano pida saksakom indu na hay. Ngasi imana ili basaksakom asina isabu nada yektana dungayay panagpaan mangamba oyo ko. Ima. Sanahal nasu masanupibu saksakom mainbiri mamitagi mapita na tana masukap tuna. Ibunggi bema isaldi laibak pabi haibito oyo ko. Tatsaw. Asum na matang sak inbiri thabadi maduda yautri aduna tongano oina Langlena manamayay magimanag na sangdun na hayri. Inamyay di ay ngunat sa inbiran ko ito. Langlen ay butsang inbiyo inamyay ay butsang inbiyo. Haraga kaminay makoy masil pagkaptagkap nay arubi saglay arubi na hayri. Langlen hayma nang di kap labro itom siya. Kapaw na dita. Asuk nungay ba namin na sida karigino nang nagkapliba mo. Sisi, kap ka no. Ay na niya, pimatek ama, pot pangoy na layrak pa ni. Pahambra mo tayo ngusi. Idom siya, pahabla yara ni. Ay di niya, duhong malag pangamloy daw rin ni. Ipahamda, anaba man niya, yam ka na yaw na layri. Horen na hiyang tam mangamdra ba. Amuk tasat piyaw dra ba di, sikraga niya, amuk ni ngamharoy daw rin ba. Tansat sa dra ba di, kayo pa ilay. Hipli ba taba di yeng doon na.
Thaba nangbu anabadu khara phagatribrane phagatrida Unthokpanida langle luhongbasida nangsu harau harau yauzarabdi phadoni phare ai musalage ko sauba yade hoidom cha Arubi thoki mayam lehowi matam so sum chatki langlen luhongbagi phijol sejin bahokre leimhal masi mada ungduna mahak laikre masagi saktambu yengba ngamdre mahak Sonapung mayayda langlena makuta paiba angawba kundo pareng anidu pamumagi mangagsamda hukre thaba pamungda tumduna hiptun leiba mahak ngamdrabani Langlen numit asida luhongle leimahalna masanupibu thaujal piri Nakok phawba siktana Sagaydo leiramba ahalaman miyoi kudingmakbu nungsi sana loinaw ko isasig karisu nungaitaba khangan Isagi naktane ima toyna lakan Ima Hairaga mama muchena konsili aying binamo Nasidagi Isagya nawa punsi ma haibado oiraga tabani Aphabada oyu ko langlen Asumna mathang hai mapaldani langlena mabung ahumbu makok nonduna kurumle kapasiamna kapi makhoi khamayade milugi pirak Masalbu nugsibagi pirak maithong tamna lepa leitana sinthai sanahalna haini Ibunggi bema isodi leibak phabini Dungayat pana leibu oyuko Tachao Sanayay na mong hairei Isalgi damak nabungsing matam namakta leigani Isalgi kay suhalaloy Ay nakok pawasik na kuyatos na layo ko Tayay Langlen Nangita tondi Nang laydrap tiyang wahawranit ako Ay Nang Ako'y ba di kakautok ka ko Kunggi Kumay piyong matulog pa ta Napamlamdam na sida Nabungsing Nanamasing layihay doon na Haraw-haraw law ko Taton Ako'y isalbugay ramki Aying bina Langlen Diyan na bataw si Hayraga Taroga makoy anina Langlen masamduna Tunggal tam na putoy Mabong ahum suina ki Lay mahal na Manggol adu lepto na Masana pinasakiba dubo Milup irangaloy na na Mabuk ninusina Yendo na mahak leho ni